ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯌꯥꯏ ꯑꯣꯏꯔꯞ ꯇꯧꯕ ꯃꯇꯝ ꯑꯃꯒꯤ ꯋꯥꯔꯤꯅꯤ꯫ ꯈꯨꯜ ꯑꯃꯗ ꯇꯣꯝꯕꯤ ꯀꯧꯕꯤ ꯅꯨꯄꯤ ꯑꯃ ꯂꯩꯔꯝꯃꯤ꯫ ꯃꯃꯥ ꯃꯄꯥꯅ ꯏꯕꯣꯍꯜ ꯑꯃꯗꯤ ꯇꯣꯝꯕꯤ ꯃꯈꯣꯏ ꯑꯅꯤꯗ ꯄꯣꯛꯄꯤꯔꯝꯃꯤ꯫ ꯏꯕꯣꯍꯜ ꯌꯥꯝꯅ ꯉꯟꯅ ꯅꯨꯄꯤ ꯊꯤꯈꯤ꯫ ꯃꯆꯥꯅꯨꯄꯤ ꯑꯅꯤ ꯄꯣꯛꯂꯕ ꯃꯇꯨꯡ, ꯏꯕꯣꯍꯜꯒꯤ ꯅꯨꯄꯤ ꯂꯩꯃꯗꯨ ꯇꯥꯏꯕꯪꯄꯥꯜ ꯊꯥꯗꯣꯛꯇꯨꯅ ꯆꯠꯈ꯭ꯔꯦ꯫ ꯃꯔꯝ ꯑꯁꯤꯅ ꯇꯣꯝꯕꯤ ꯃꯕꯨꯡꯒꯤ ꯃꯆꯥ ꯑꯅꯤꯗꯨꯕꯨ ꯅꯥꯎꯀꯣꯟꯅꯕ ꯍꯣꯠꯅꯔꯤꯉꯩ ꯃꯌꯨꯝ ꯄꯥꯜꯂꯝꯗꯦ꯫ ꯏꯕꯣꯍꯜꯒꯤ ꯃꯆꯥ ꯑꯅꯤꯁꯤ ꯊꯣꯏꯕꯤ ꯑꯃꯗꯤ ꯊꯕꯥꯅꯤ꯫ ꯊꯣꯏꯕꯤꯅ ꯑꯍꯜꯅꯤ꯫ ꯑꯇꯣꯝꯕꯤ ꯊꯕꯥꯕꯨꯅ ꯄꯤꯛꯂꯤꯉꯩꯗꯒꯤ ꯁꯦꯟꯅꯖꯔꯛꯄ ꯑꯣꯏꯕꯅ ꯇꯣꯝꯕꯤꯒꯤ ꯊꯃꯣꯏꯗ ꯊꯕꯥꯕꯨꯅ ꯍꯦꯟꯅ ꯂꯨꯝꯅ ꯂꯧꯏ꯫ ꯍꯧꯖꯤꯛꯇꯤ ꯊꯣꯏꯕꯤ ꯑꯃꯗꯤ ꯊꯕꯥ ꯃꯈꯣꯏ ꯑꯅꯤ ꯂꯩꯁꯥꯕꯤ ꯐꯥꯔꯦ꯫ ꯑꯌꯨꯛ ꯑꯗꯨꯗ ꯇꯣꯝꯕꯤ ꯑꯃꯗꯤ ꯊꯕꯥ ꯃꯈꯣꯏ ꯑꯅꯤ ꯃꯐꯤ ꯅꯥꯟꯅ ꯁꯦꯠꯇꯨꯅ ꯂꯣꯏꯁꯤꯜꯂꯒ ꯊꯣꯛꯂꯛꯏ꯫ ꯑꯗꯨꯒ ꯊꯣꯏꯕꯤꯕꯨ ꯀꯧꯔꯛꯏ꯫ "ꯍꯩ ꯊꯣꯏꯕꯤ, ꯇꯥꯕ꯭ꯔꯣ? ꯊꯣꯏꯕꯤ!" "ꯀꯩ ꯍꯥꯏꯒꯦ ꯏꯅꯦ?" "ꯅꯅꯥꯎꯅꯨꯄꯤꯒ ꯊꯕꯛ ꯑꯝꯇ ꯆꯠꯂꯨꯒꯦ꯫ ꯅꯪ ꯆꯥꯛꯇꯣ ꯊꯣꯡꯍꯧꯔꯣ꯫ ꯍꯣꯔꯦꯟ ꯈꯔ ꯊꯦꯡꯉꯛꯀꯅꯤ꯫ ꯐꯤ ꯐꯧꯔꯝꯃꯤꯒꯁꯦ ꯈꯔ ꯂꯧꯁꯤꯜꯂꯝꯃꯨ꯫" "ꯀꯥꯏ ꯆꯠꯇꯣꯏꯅꯣ ꯏꯅꯦ?" "ꯊꯕꯛꯅꯤ꯫ ꯊꯦꯡꯉꯦ꯫ ꯑꯩꯈꯣꯏ ꯊꯣꯛꯑꯒꯦꯀꯣ꯫" ꯇꯣꯝꯕꯤ ꯑꯃꯗꯤ ꯊꯕꯥ ꯃꯈꯣꯏ ꯑꯅꯤ ꯊꯣꯛꯈ꯭ꯔꯕꯗ ꯊꯣꯏꯕꯤ ꯃꯥꯗꯤ ꯏꯃꯨꯡꯒꯤ ꯊꯕꯛ ꯀꯨꯞꯅꯣꯝꯁꯤꯡꯗꯨ ꯂꯣꯏꯁꯤꯟꯗꯨꯅ ꯂꯩꯍꯧꯔꯤ꯫ ꯁꯣꯝꯗ ꯇꯣꯝꯕꯤꯅ ꯊꯕꯥꯕꯨ ꯁꯅꯥ ꯀꯣꯟꯁꯪ ꯑꯃꯗ ꯄꯨꯁꯤꯜꯂꯛꯏ꯫ "ꯀꯔꯝꯕ ꯃꯑꯣꯡꯒꯤ ꯁꯅꯥ ꯄꯥꯝꯃꯤꯅꯣ ꯅꯪꯕꯣ?" "ꯑꯃ ꯍꯦꯛꯇ ꯌꯥꯏꯗ ꯏꯅꯦ꯫" "ꯈꯜꯂꯨ, ꯈꯜꯂꯨ꯫ ꯁꯥꯔꯤꯉꯩꯗ ꯅꯕꯨꯛꯅꯤꯡꯅ ꯄꯥꯝꯖꯕ ꯃꯑꯣꯡꯗꯣ ꯁꯥꯍꯧꯁꯤ꯫" "ꯁꯤꯒꯤ ꯐꯧ ꯆꯔꯣꯡ ꯃꯥꯟꯕꯤꯁꯦ ꯐꯖꯗ꯭ꯔꯣ ꯏꯅꯦ?" "ꯅꯪꯅ ꯄꯥꯝꯕꯗꯨꯃꯛꯅꯤ ꯁꯥꯗꯣꯏꯁꯦ꯫ ꯅꯪꯅꯕꯨ ꯄꯥꯝꯃꯗꯤ ꯍꯦꯛꯇ ꯍꯥꯏꯌꯨ꯫" "ꯁꯤ ꯑꯗꯨꯝ ꯇꯧꯔꯁꯤ꯫" ꯑꯁꯨꯝꯅ ꯀꯣꯟꯁꯪ ꯑꯗꯨꯗ ꯊꯕꯥꯒꯤ ꯁꯅꯥ ꯁꯥꯔꯝꯂꯒ ꯀꯩꯊꯦꯜꯂꯣꯝꯗ ꯂꯥꯛꯏ꯫ ꯑꯗꯨꯒ ꯊꯕꯥꯒꯤ ꯃꯐꯤ ꯂꯩꯕ ꯌꯥꯕ ꯂꯩꯔꯤ, ꯑꯗꯨꯒ ꯊꯣꯏꯕꯤꯒꯤꯅ ꯂꯩꯗ ꯌꯥꯗꯕꯒꯤ ꯁꯨꯞꯅꯒꯤ ꯐꯅꯦꯛ ꯑꯃꯈꯛ ꯂꯧꯔꯤ꯫ ꯃꯈꯨꯠꯇ ꯈꯥꯎ ꯌꯥꯟꯗꯨꯅ ꯆꯪꯂꯛꯄꯗꯨ ꯎꯕꯗ ꯊꯣꯏꯕꯤꯅ ꯀꯩꯁꯨ ꯈꯟꯗ ꯍꯥꯏꯔꯛꯏ, "ꯀꯩꯀꯩ ꯂꯩꯔꯛꯏꯅꯣ ꯏꯅꯦ?" "ꯀꯩꯁꯨ ꯂꯩꯗꯦꯗ, ꯅꯅꯥꯎꯅꯨꯄꯤꯒꯤ ꯆꯠꯊꯣꯛꯄꯒꯤ ꯐꯤ ꯑꯝꯇ ꯂꯩꯇ꯭ꯔꯦꯗꯅ ꯈꯔ ꯂꯩꯔꯨꯕꯅꯤ꯫ ꯅꯪꯒꯤꯁꯨ ꯑꯃ ꯌꯥꯎꯔꯛꯄꯅꯤ꯫" ꯊꯣꯏꯕꯤ ꯍꯔꯥꯎꯅ ꯃꯈꯣꯏꯒꯤ ꯃꯅꯥꯛꯇ ꯆꯪꯁꯤꯜꯂꯛꯇꯨꯅ ꯍꯥꯏꯔꯛꯏ, "ꯑꯦ, ꯑꯩꯒꯤ ꯀꯩ ꯂꯩꯔꯛꯏꯅꯣ ꯏꯅꯦ?" "ꯇꯨ, ꯐꯅꯦꯛꯅꯤ꯫" ꯑꯌꯥ, ꯌꯥꯝ ꯐꯖꯩꯌꯦ꯫ ꯅꯪꯒꯤꯁꯨ ꯌꯦꯡꯒꯦꯅꯦ ꯊꯕ꯫" ꯂꯩꯔꯛꯄ ꯄꯣꯠꯁꯤꯡꯗꯨ ꯄꯨꯊꯣꯛꯇꯨꯅ ꯌꯦꯡꯉꯤ꯫ ꯊꯣꯏꯕꯤ ꯃꯥꯅꯁꯨ ꯄꯥꯝꯖꯕ ꯐꯤꯖꯣꯜ ꯀꯌꯥ ꯌꯥꯎꯔꯤ, ꯑꯗꯨꯕꯨ ꯄꯥꯝꯃꯦ ꯍꯥꯏꯕ ꯋꯥꯍꯩꯁꯤꯗꯤ ꯍꯥꯏꯗꯦ꯫ "ꯅꯨꯃꯤꯗꯥꯡꯒꯤ ꯏꯟꯁꯥꯡ ꯃꯜꯂꯕ꯭ꯔꯣ?" "ꯃꯟꯗ꯭ꯔꯤꯌꯦ꯫" "ꯀꯩꯗꯧꯔꯤꯕ ꯍꯧꯖꯤꯛꯐꯥꯎ? ꯅꯠꯇꯦ, ꯉꯁꯥꯏꯗꯩ ꯇꯨꯝꯗꯅ ꯂꯩꯕ꯭ꯔꯥꯃꯤ ꯅꯪꯕꯣ? ꯍꯧꯖꯤꯛ ꯃꯜꯂꯗꯤ ꯎꯈꯤꯗ꯭ꯔꯕ?" "ꯃꯜꯂꯒꯦ꯫ ꯈꯔ ꯊꯦꯡꯗꯣꯛꯈꯤꯕꯁꯤꯗ ꯅꯨꯃꯤꯗꯥꯡ ꯋꯥꯏꯔꯝꯒꯤ ꯊꯕꯛꯁꯤꯡꯁꯦ ꯍꯥꯟꯅ ꯂꯣꯏꯁꯤꯟꯗ꯭ꯔꯗꯤ ꯅꯨꯡꯉꯥꯏꯔꯣꯏꯅ ꯇꯧꯕꯅꯤ꯫" "ꯍꯥꯟꯅ ꯀꯣꯟꯗꯤ ꯈꯪꯗꯦꯍꯦ ꯏꯕꯦꯝꯃ ꯅꯪꯁꯦ꯫ ꯅꯠꯇꯦ, ꯑꯩꯈꯣꯏꯅ ꯆꯠꯊꯣꯛꯈ꯭ꯔꯦ ꯍꯥꯏꯔꯕꯗꯤ ꯈꯔꯁꯨ ꯅꯈꯣꯡꯗꯣ ꯌꯥꯡꯉꯨꯗꯅ꯫ ꯉꯁꯥꯏꯈꯩ ꯇꯨꯝꯃꯒ ꯂꯩꯔꯝꯅꯦꯕ꯫" "ꯑꯩꯗꯤ ꯍꯧꯖꯤꯛ ꯃꯜꯂꯒ ꯊꯣꯡꯕ ꯏꯟꯁꯥꯡꯒꯗꯤ ꯆꯥꯔꯣꯏꯀꯣ ꯏꯆꯦ, ꯇꯤꯟ ꯌꯥꯎꯔꯁꯨ ꯎꯔꯔꯣꯏ꯫" "ꯐꯔꯦ, ꯍꯋꯥꯏꯔ ꯀꯔꯤꯅꯣꯝꯃ ꯊꯣꯡꯖꯤꯜꯂꯨ, ꯅꯠꯇ꯭ꯔꯗꯤ ꯑꯉꯥꯡꯁꯦ ꯆꯥꯛ ꯑꯝꯇ ꯆꯥꯎ ꯌꯥꯔꯔꯣꯏ꯫" ꯑꯁꯨꯝꯅ ꯃꯇꯝ ꯈꯔꯒꯤ ꯃꯇꯨꯡ ꯏꯕꯣꯍꯜ ꯑꯍꯜ ꯃꯇꯝ ꯑꯣꯏꯁꯤꯜꯂꯛꯄꯅ ꯊꯕꯛ ꯁꯨꯗꯨꯅ ꯁꯦꯜ ꯇꯥꯟꯕ ꯉꯝꯂꯝꯗꯦ꯫ ꯃꯇꯝ ꯑꯁꯤꯗ ꯃꯈꯣꯏꯒꯤ ꯏꯃꯨꯡꯁꯤ ꯈꯔ ꯋꯥꯕ ꯍꯥꯏꯕꯗꯨ ꯑꯣꯏ꯫ ꯊꯣꯏꯕꯤ ꯃꯄꯥꯅ ꯅꯥꯕꯗꯒꯤ ꯁꯦꯕꯥ ꯁꯦꯕꯤ ꯇꯧꯅꯕ ꯍꯣꯠꯅꯕꯗ ꯍꯦꯟꯅ ꯑꯋꯥꯕ ꯍꯥꯏꯕꯗꯨ ꯑꯣꯏꯔꯦ꯫ ꯇꯣꯝꯕꯤ ꯃꯥꯅꯁꯨ ꯇꯧꯗꯦ ꯍꯥꯏꯕꯗꯤ ꯅꯠꯇꯦ, ꯃꯥꯅ ꯇꯧꯔꯤꯕꯁꯤꯗꯤ ꯃꯁꯥꯒꯤ ꯐꯤ ꯁꯨꯕ, ꯊꯕꯥꯒꯤ ꯐꯤ ꯁꯨꯕ, ꯁꯦꯒꯥꯏ ꯇꯨꯒꯥꯏ ꯐꯣꯠꯄꯤꯕ ꯑꯃꯗꯤ ꯏꯪꯈꯣꯜꯒꯤ ꯃꯅꯥ ꯃꯁꯤꯡ ꯊꯥꯕ ꯑꯁꯤꯒꯨꯝꯕꯁꯤꯗꯤ ꯇꯧꯔꯤ꯫ ꯇꯣꯝꯕꯤꯅ, "ꯍꯩ ꯊꯣꯏꯕꯤ, ꯅꯪ ꯀꯥꯏꯗ ꯂꯩꯒꯦ?" ꯊꯣꯏꯕꯤ ꯏꯃꯨꯡꯗ ꯂꯝ ꯇꯩꯔꯝꯕꯗꯨ ꯂꯦꯞꯇꯨꯅ ꯈꯨꯝꯂꯛꯏ꯫ "ꯇꯥꯏꯌꯦ ꯏꯅꯦ, ꯀꯩ ꯍꯥꯏꯒꯦ? ꯅꯪ ꯉꯁꯥꯏ ꯀꯥꯏ ꯆꯠꯂꯨꯒꯦ? ꯑꯩꯅ ꯐꯤ ꯑꯃꯣꯠꯄ ꯈꯤꯇ ꯁꯨꯔꯝꯃꯣꯅ ꯊꯅꯝꯕꯁꯤꯕꯨ ꯍꯧꯖꯤꯛꯐꯥꯎ ꯁꯨꯔꯝꯗꯦꯅꯦ꯫ ꯅꯠꯇꯦ, ꯅꯣꯏ ꯑꯃ ꯌꯨꯝꯁꯤꯗ ꯂꯩꯍꯧꯔꯤ ꯍꯥꯏꯕꯒꯤ ꯀꯥꯟꯅꯕꯁꯤꯕꯨ ꯀꯔꯤꯅꯣ?" "ꯏꯅꯦ, ꯑꯩ ꯊꯕꯛ ꯈꯔ ꯂꯩꯕꯒꯤ ꯑꯩꯈꯣꯏ ꯊꯕꯥꯗ ꯁꯨꯔꯝꯃꯣꯅ ꯍꯥꯏꯔꯝꯕꯅꯤ꯫" "ꯑꯣ, ꯅꯣꯡ ꯐꯥꯗꯣꯛ ꯁꯤꯈꯛ ꯇꯧꯔꯝꯃꯣꯅ ꯍꯥꯏꯕꯁꯤꯗ ꯑꯉꯥꯡꯗꯨꯗ ꯑꯃꯨꯛ ꯄꯥꯎ ꯊꯪꯅꯗꯅ ꯂꯩꯔꯤꯕꯅꯤꯅꯦ, ꯍꯥ? ꯇꯧꯔꯤꯕ? ꯅꯣꯏꯁꯤꯗꯤꯕ ꯀꯔꯤꯝꯇ ꯍꯦꯛ ꯀꯥꯟꯅꯕ ꯅꯠꯇꯦ ꯌꯨꯝꯁꯤꯗ꯫ ꯏꯇꯦꯡ ꯑꯃꯠꯇ ꯐꯥꯎ ꯄꯥꯡꯅꯤꯡꯗ꯭ꯔꯕꯗꯤ ꯀꯃꯥꯏꯅ ꯇꯧꯗꯣꯔꯤꯒꯦ? ꯑꯩ ꯀꯔꯤꯝꯇ ꯍꯦꯛ ꯍꯥꯏꯖꯔꯣꯏ ꯅꯣꯏꯗꯒ꯫" "ꯑꯩ ꯍꯌꯦꯡ ꯁꯨꯔꯒꯦ ꯏꯅꯦ, ꯉꯁꯤꯒꯤꯗꯤ ꯀꯪꯉꯔꯣꯏ꯫" "ꯌꯥꯔꯦ, ꯌꯥꯔꯦ, ꯑꯩ ꯑꯗꯨꯝ ꯁꯨꯖꯔꯒꯦ꯫ ꯅꯣꯏꯗ ꯊꯕꯛ ꯁꯤꯟꯅꯕ ꯑꯃꯠꯇ ꯑꯣꯏꯒꯗꯕ ꯅꯠꯇꯦ꯫ ꯑꯩꯈꯣꯏꯅ ꯑꯇꯇꯥꯏ ꯍꯥꯏꯗꯨ ꯇꯥꯔꯦꯗꯅ ꯏꯁꯥꯒꯤ ꯐꯤꯅꯤꯅ꯫" ꯊꯣꯏꯕꯤ ꯀꯩꯁꯨ ꯈꯨꯝꯗ꯭ꯔꯦ꯫ ꯃꯥꯅ ꯁꯣꯏꯔꯦ ꯍꯥꯏꯅ ꯈꯟꯖꯔꯦ, ꯃꯔꯝꯗꯤ ꯉꯁꯥꯏ ꯐꯤ ꯁꯨꯅꯕ ꯍꯥꯏꯅ ꯇꯧꯔꯤꯀꯥꯟꯗ ꯂꯩꯀꯥꯏꯒꯤ ꯑꯉꯥꯡ ꯑꯃ ꯂꯥꯛꯇꯨꯅ ꯄꯥꯃꯦꯜꯅ ꯑꯃꯨꯛꯇ ꯊꯣꯛꯂꯛꯑꯣ ꯍꯥꯏꯕꯗꯨꯗ ꯃꯥꯁꯨ ꯊꯣꯛꯂꯨꯔꯦ꯫ ꯊꯣꯛꯂꯝꯗꯥꯏꯗ ꯃꯅꯥꯎꯅꯨꯄꯤ ꯊꯕꯥꯗ ꯐꯤꯗꯨ ꯁꯨꯔꯝꯃꯣ ꯍꯥꯏꯗꯨꯅ ꯁꯤꯟꯅꯔꯝꯕꯅꯤ꯫ ꯊꯕꯥ ꯃꯥꯅꯗꯤ ꯃꯁꯥꯒꯤ ꯃꯐꯤ ꯐꯥꯎꯕ ꯁꯨꯕ ꯇꯟꯕꯗ ꯅꯠꯇꯅ ꯃꯥꯁꯨ ꯃꯁꯥꯒꯤ ꯈꯪꯅꯖꯕ ꯑꯔꯥꯞꯄ ꯁꯍꯔꯗꯒꯤ ꯂꯣꯌꯨꯝꯕꯗꯨ ꯂꯥꯛꯏ ꯍꯥꯏꯗꯨꯅ ꯊꯣꯛꯈꯤꯕꯅꯤ꯫ "ꯑꯉꯥꯡꯗꯨꯅ ꯀꯥꯏ ꯆꯠꯈ꯭ꯔꯤꯅꯣ? ꯊꯣꯏꯕꯤ ꯃꯥꯗꯤ ꯆꯠꯊꯣꯛꯂꯨꯔꯕꯅꯤꯅ ꯀꯩꯁꯨ ꯈꯪꯍꯧꯗ꯭ꯔꯕꯅꯤ, ꯑꯗꯨꯅ ꯀꯤꯅ ꯈꯨꯝꯂꯛꯏ꯫ "ꯑꯩꯅ ꯏꯃꯨꯡꯗ ꯊꯕꯛ ꯇꯧꯔꯤꯉꯩꯗ ꯈꯪꯍꯧꯗ꯭ꯔꯦꯅꯦ꯫" "ꯈꯪꯉꯣꯏ ꯅꯪꯗꯤ, ꯑꯩ ꯂꯩꯇ꯭ꯔꯤꯉꯩꯗ ꯂꯩꯀꯥꯏ ꯀꯣꯏꯗꯅ ꯂꯩꯔꯝꯒꯅꯤꯌꯦ꯫" ꯇꯣꯝꯕꯤ ꯈꯔ ꯉꯥꯡꯂꯝꯂꯒ ꯃꯥꯅ ꯇꯧꯒꯗꯕꯗꯨ ꯇꯧꯗꯨꯅ ꯂꯩꯔꯦ꯫ ꯉꯥꯏꯍꯥꯛ ꯂꯩꯔꯒ ꯊꯕꯥ ꯍꯔꯥꯎ ꯍꯔꯥꯎ ꯍꯜꯂꯛꯂꯒ ꯃꯅꯦꯒꯤ ꯃꯅꯥꯛꯇ ꯆꯪꯂꯛꯇꯨꯅ ꯄꯥꯎ ꯇꯝꯂꯔꯦ꯫ "ꯏꯅꯦ, ꯇꯥ ꯂꯣꯌꯣꯝꯕꯗꯣ ꯂꯥꯛꯑꯝꯃꯤ꯫" "ꯑꯦ, ꯑꯁꯦꯡꯕ꯭ꯔꯣ ꯍꯥꯏꯁꯤꯕꯣ? ꯆꯠꯈ꯭ꯔꯕ꯭ꯔꯣ?" "ꯎꯝ, ꯆꯠꯈ꯭ꯔꯦ꯫ ꯇꯨ, ꯃꯥꯅ ꯈꯨꯗꯣꯞ ꯑꯃ ꯁꯥꯕꯤꯔꯛꯏ꯫ ꯐꯖꯗ꯭ꯔꯥ?" "ꯏꯁ, ꯑꯣꯟꯊꯣꯛꯅ ꯐꯖꯈ꯭ꯔꯦꯗ꯫ ꯑꯗꯨꯒꯅꯦ, ꯃꯥꯅ ꯃꯊꯪ ꯂꯥꯛꯄꯗꯗꯤ ꯆꯦꯜꯂꯗꯕꯅꯤ ꯍꯥꯏꯌꯦ꯫ ꯑꯩ ꯆꯦꯟꯈ꯭ꯔꯒꯦꯀꯣ ꯏꯅꯦ꯫" "ꯍꯥ? ꯆꯦꯜꯂꯁꯦ ꯍꯥꯏꯌꯦꯕ? ꯅꯆꯦꯁꯨ ꯂꯩꯔꯤ꯫ ꯍꯣꯏꯗ, ꯑꯁꯨꯛ ꯐꯕ, ꯑꯁꯨꯛ ꯁꯦꯜ ꯄꯥꯏꯕ ꯅꯨꯄꯥꯕꯨ ꯂꯥꯏꯅ ꯅꯥꯟꯊꯣꯛꯈꯤꯗꯣꯏ ꯁꯔꯨꯛ ꯆꯦꯟꯒꯦ ꯆꯦꯟꯈ꯭ꯔꯣ꯫" ꯇꯣꯝꯕꯤ ꯑꯃꯗꯤ ꯊꯕꯥ ꯃꯈꯣꯏ ꯑꯅꯤꯗꯤ ꯀꯣꯏꯅꯗꯦ, ꯄꯨꯝꯅꯃꯛ ꯄꯥꯎ ꯐꯥꯎꯅꯩ꯫ ꯋꯥꯔꯤ ꯈꯨꯗꯤꯡꯃꯛ ꯇꯥꯟꯅꯩ꯫ ꯊꯕꯥ ꯃꯥꯅ ꯁꯦꯜ ꯄꯥꯏꯕ ꯁꯍꯔꯒꯤ ꯅꯨꯄꯥꯒ ꯈꯪꯅꯩ ꯈꯪꯕꯗ ꯍꯔꯥꯎꯖꯔꯤꯕꯅꯤ꯫ ꯑꯁꯨꯝꯅ ꯅꯨꯃꯤꯠ ꯈꯔꯅꯤꯒꯤ ꯃꯇꯨꯡ ꯊꯣꯏꯕꯤ ꯄꯥꯃꯦꯜꯒ ꯎꯅꯔꯤ꯫ "ꯀꯩꯒꯤꯅꯣꯕ ꯅꯪꯅ ꯑꯁꯨꯛ ꯌꯥꯝ ꯐꯠꯇ꯭ꯔꯤꯁꯦ?" "ꯑꯩꯅ ꯀꯩꯗꯧꯔꯒꯦ?" "ꯂꯩꯀꯥꯏꯁꯤꯗ ꯌꯨꯝ ꯃꯉꯥ ꯇꯔꯨꯛꯈꯛ ꯀꯥꯟꯅꯔꯒ ꯂꯩ ꯍꯥꯏꯖꯕꯩ ꯋꯥꯅꯤ꯫ ꯎꯅꯕꯗꯤ ꯁꯨꯛꯐꯪ ꯐꯪꯗꯦ꯫ ꯅꯠꯇꯦ, ꯅꯪ ꯑꯩꯁꯦ ꯌꯥꯝ ꯎꯅꯤꯡꯗꯕ꯭ꯔꯕ?" "ꯎꯅꯔꯤꯁꯤꯗꯤ꯫ ꯑꯩꯕꯨ ꯁꯨꯛꯊꯣꯛ ꯊꯣꯛꯂꯛꯇꯕ꯭ꯔꯥ?" "ꯊꯣꯛꯂꯛꯇꯦ ꯍꯥꯏꯕ ꯅꯠꯇꯤꯌꯦ꯫ ꯅꯣꯡꯃꯇ ꯅꯦꯅꯥ ꯇꯥꯅ ꯋꯥꯔꯤ ꯁꯥꯕ ꯐꯪꯈ꯭ꯔꯕꯣ?" "ꯑꯩꯅ ꯍꯦꯟꯅ ꯁꯥꯟꯅꯅꯤꯡꯉꯦ ꯋꯥꯔꯤꯗꯣ꯫ ꯑꯩꯅ ꯁꯤꯗ ꯋꯥꯔꯤ ꯁꯥꯟꯅꯔꯒ ꯂꯩꯊꯣꯛꯑꯗꯤ ꯌꯨꯝꯗ ꯏꯅꯦꯅ ꯆꯤꯡꯅꯈꯤꯔꯣꯏꯗ꯭ꯔꯣ? ꯉꯥꯏꯍꯥꯛ ꯊꯣꯛꯂꯛꯄꯁꯤꯐꯥꯎ ꯊꯕꯛ ꯑꯝꯇ ꯅꯪꯅꯗꯦꯅ ꯏꯅꯦꯅ ꯉꯥꯡꯕꯗ ꯀꯣꯛꯀ ꯉꯥꯎꯏ꯫ ꯅꯪ ꯈꯛꯇꯔꯣ ꯅꯨꯄꯤꯁꯦ ꯌꯨꯝꯗꯨꯗ? ꯅꯠꯇꯦ, ꯅꯪ ꯅꯇꯣꯝꯗꯔꯕ ꯏꯃꯨꯡꯗꯨꯗ ꯊꯕꯛ ꯁꯨꯔꯤꯁꯦ? ꯂꯩꯔꯤꯕ ꯃꯈꯣꯏ ꯑꯅꯤꯗꯨꯗꯤ ꯀꯩꯁꯨꯝꯇ ꯁꯨꯗꯕ꯭ꯔꯕ? ꯅꯪꯅꯗꯤ ꯁꯣꯝꯗ ꯎꯅꯐꯝꯒ ꯈꯪꯗꯈꯩ ꯀꯣꯏꯆꯦꯟ ꯆꯦꯜꯂꯤ꯫ ꯑꯗꯨꯒ ꯅꯅꯥꯎ ꯅꯨꯄꯤ ꯁꯛ ꯐꯖꯕꯤꯗꯨꯅ ꯑꯌꯨꯛꯇꯒꯤ ꯅꯨꯄꯥ ꯎꯅꯕ ꯊꯣꯛꯂꯛꯄꯗꯨꯅ ꯅꯨꯃꯤꯗꯥꯡ ꯋꯥꯏꯔꯝ ꯐꯥꯎꯅꯤ ꯃꯥꯅ ꯎꯅꯗꯣꯏꯁꯦ꯫ ꯅꯠꯇꯦ, ꯃꯥꯗꯤ ꯉꯥꯡꯗꯕ꯭ꯔꯕ?" "ꯑꯩꯈꯣꯏ ꯊꯕꯥꯒ ꯈꯪꯅꯕ ꯅꯨꯄꯥꯗꯨꯗꯤ ꯏꯅꯦꯅ ꯈꯪꯕꯅꯤ꯫ ꯑꯗꯨꯅ ꯏꯅꯦꯗ ꯍꯥꯏꯔꯝꯂꯒ ꯊꯣꯛꯄ ꯑꯣꯏꯔꯝꯒꯅꯤ꯫ ꯑꯩꯒꯤꯗꯤ ꯏꯅꯦꯅꯁꯨ ꯈꯪꯗꯦ꯫ ꯑꯗꯨꯅ ꯃꯥꯅ ꯀꯥꯏ ꯆꯠꯂꯨꯏꯅ ꯍꯪꯉꯛꯄꯗ ꯈꯨꯝꯐꯝ ꯈꯪꯗꯦꯕ꯫ ꯑꯩꯁꯨ ꯏꯅꯦ ꯂꯩꯇ꯭ꯔꯗꯤ ꯀꯨꯏꯅ ꯑꯗꯨꯝ ꯂꯩꯔꯦ ꯑꯗꯨꯗꯤ꯫" "ꯌꯥꯝ ꯂꯩꯔꯦ, ꯌꯥꯝ ꯀꯨꯏꯅ ꯂꯩꯔꯦꯕ꯫ ꯅꯪꯀꯣ, ꯅꯪ, ꯑꯩꯅ ꯍꯧꯖꯤꯛ ꯁꯥꯎꯅꯤꯡꯉꯗꯤ ꯌꯨꯝꯗ ꯊꯣꯛ ꯂꯥꯎꯅ ꯄꯨꯔ ꯆꯠꯆꯈꯤꯁꯅꯤ꯫" "ꯑꯁ, ꯋꯥꯊꯤ ꯌꯥꯝ ꯉꯥꯡꯒꯅꯨ, ꯑꯩ ꯆꯪꯉꯒꯦ, ꯊꯦꯡꯉꯦ꯫" "ꯑꯁ, ꯉꯥꯛꯇꯪ ꯉꯥꯏꯈꯣꯕ꯫ ꯉꯁꯥꯏꯗꯤ ꯍꯥꯏꯔꯤ ꯋꯥꯁꯦ ꯎꯇꯣꯡ ꯑꯍꯣꯕꯗ ꯏꯁꯤꯡ ꯍꯩꯕꯒ ꯆꯞ ꯍꯦꯛ ꯃꯥꯟꯅꯩꯌꯦ꯫" "ꯏꯅꯦꯅ ꯊꯤꯔꯝꯃꯅꯤꯃꯤ꯫ ꯏꯅꯦꯗꯣ ꯌꯨꯝꯗ ꯂꯩꯍꯧꯋꯦ꯫" ꯄꯥꯃꯦꯜ ꯁꯣꯔ ꯁꯥꯡꯅ ꯍꯣꯟꯊꯔꯒ ꯊꯣꯏꯕꯤꯗ ꯌꯦꯡꯂꯒ ꯅꯨꯡꯉꯥꯏꯇꯅ ꯇꯞꯊꯔꯒ ꯍꯥꯏꯔꯛꯏ꯫ "ꯊꯣꯏꯕꯤ, ꯑꯩꯁꯨ ꯈꯪꯉꯤ ꯅꯪꯅ ꯌꯨꯝꯗꯨꯗ ꯀꯝꯗꯧꯅ ꯂꯩꯒꯦ ꯍꯥꯏꯕ꯫ ꯅꯪꯒ ꯑꯩꯒ ꯌꯨꯝ ꯀꯩꯁꯨ ꯂꯥꯞꯅꯕꯁꯨ ꯅꯠꯇꯦ꯫ ꯏꯃꯨꯡꯗꯨꯗ ꯅꯪꯕꯨꯅ ꯑꯇꯣꯞꯄ ꯑꯃꯒꯨꯝ ꯏꯟꯊꯣꯛꯄꯤꯕ, ꯑꯗꯨꯒ ꯊꯕꯥꯕꯨꯅ ꯃꯆꯥꯗ ꯃꯆꯥꯒꯨꯝ ꯈꯟꯕ꯫ ꯈꯦꯠꯅꯕ ꯀꯌꯥꯝ ꯊꯝꯂꯤ ꯍꯥꯏꯕ ꯑꯩꯁꯨ ꯂꯣꯏꯅ ꯈꯪꯏ꯫ ꯑꯗꯣ ꯍꯌꯦꯡꯋꯥꯏ ꯑꯩꯒꯤ ꯏꯅꯥꯛꯇ ꯂꯩꯔꯀꯥꯟꯗꯗꯤ ꯅꯪꯕꯨ ꯅꯨꯡꯉꯥꯏꯅ ꯊꯝꯕꯤꯗꯣꯏꯅꯤ꯫" ꯊꯣꯏꯕꯤ ꯀꯩꯁꯨ ꯈꯟꯗꯕ ꯁꯥꯔꯒ ꯅꯣꯛꯐꯦꯠ ꯇꯧꯔꯒ ꯍꯥꯏꯔꯛꯏ, "ꯏꯁ, ꯑꯩꯕꯨ ꯀꯅꯥꯅ ꯇꯣꯉꯥꯟꯅ ꯏꯟꯊꯣꯛꯄꯤ ꯍꯥꯏꯅꯣ? ꯏꯅꯦꯅ ꯃꯆꯥ ꯑꯩꯈꯣꯏꯕꯨ ꯀꯩꯗ ꯁꯣꯏꯈꯤꯒꯗꯒꯦ ꯍꯥꯏꯗꯨꯅ ꯁꯦꯟꯅꯖꯕꯅꯤ꯫ ꯏꯅꯦꯅ ꯃꯌꯨꯝ ꯄꯥꯟꯗ꯭ꯔꯤꯕꯁꯦ ꯑꯩꯈꯣꯏꯕꯨ ꯅꯥꯎꯀꯣꯟ ꯄꯤꯅꯕ ꯍꯣꯠꯅꯕꯗ ꯃꯥꯒꯤ ꯄꯨꯟꯁꯤ ꯑꯁꯤ ꯀꯠꯊꯣꯛꯂꯤꯕꯅꯤ꯫ ꯊꯕꯥꯕꯨꯗꯤ ꯑꯉꯥꯡꯅꯦꯅ ꯈꯔ ꯀꯦꯅ ꯊꯝꯕꯅꯤ꯫ ꯑꯩꯒ ꯃꯥꯒꯗꯤ ꯀꯃꯥꯏꯅ ꯃꯥꯟꯅꯕ ꯌꯥꯗꯣꯏꯅꯣ?" "ꯌꯥꯔꯦ, ꯑꯩꯁꯨ ꯂꯣꯏꯅ ꯈꯪꯉꯤ, ꯀꯅꯥꯅ ꯀꯔꯤ ꯈꯜꯂꯤ, ꯀꯔꯤ ꯇꯧꯔꯤ ꯍꯥꯏꯕꯁꯦ꯫ ꯅꯪꯇꯕꯨ ꯑꯄꯪꯕꯤꯅꯤꯅ ꯅꯄꯨꯝ ꯊꯤꯠꯀꯩ ꯍꯣꯠꯅꯖꯕꯤ ꯋꯥꯅꯤ꯫ ꯑꯁ, ꯌꯥꯔꯦꯁꯦ, ꯁꯤ ꯋꯥꯔꯤꯁꯤ ꯇꯣꯛꯑꯣ, ꯁꯨꯝ ꯀꯣꯊꯔꯒ ꯂꯩ꯫" ꯄꯥꯃꯦꯜꯗꯨ ꯋꯥꯔꯤꯗꯨ ꯇꯣꯛꯄꯗꯤ ꯂꯥꯏꯔꯗꯅ ꯃꯥꯅ ꯎꯈꯤꯕ, ꯊꯦꯡꯅꯈꯤꯕ ꯀꯌꯥ ꯑꯃ ꯄꯨꯊꯣꯛꯇꯨꯅ ꯉꯥꯡꯂꯤ꯫ "ꯑꯗꯨꯗ ꯅꯠꯇꯦ, ꯅꯍꯥꯟꯁꯨ ꯅꯅꯥꯎꯅꯨꯄꯤ ꯁꯛ ꯐꯖꯕꯤꯗꯨꯒꯤ ꯐꯤꯔꯣꯜ ꯃꯌꯥꯝ ꯑꯃ ꯂꯩꯔꯛꯂꯒ ꯅꯪꯒꯤꯅ ꯐꯅꯦꯛ ꯃꯇꯠ ꯑꯃꯈꯛ ꯂꯩꯔꯛꯄ꯫ ꯑꯗꯣ ꯂꯩꯅꯤꯡꯗꯅ ꯂꯩꯔꯛꯄ ꯃꯥꯟꯕ꯭ꯔꯣ? ꯂꯩꯔꯛꯇ ꯌꯥꯗꯕꯒꯤ ꯂꯩꯔꯛꯏꯕ, ꯈꯪꯉꯕ? ꯑꯗꯨꯒ ꯅꯪꯅ ꯈꯪꯕ꯭ꯔꯥ ꯈꯪꯗꯕ꯭ꯔꯥꯗꯤ ꯈꯪꯗꯦ, ꯅꯅꯥꯎꯅꯨꯄꯤꯒꯤ ꯁꯅꯥꯒ ꯌꯥꯝ ꯁꯥꯔꯨꯕꯅꯤ꯫ ꯑꯩꯅ ꯍꯥꯏꯔꯣꯏꯅ ꯍꯥꯏꯗꯕꯩ ꯋꯥꯅꯤ꯫ ꯁꯅꯥ ꯂꯨꯄꯥ ꯅꯨꯄꯤ ꯑꯉꯥꯡꯒꯤ ꯊꯕꯛꯇ ꯌꯥꯝꯅ ꯌꯥꯎꯁꯤꯜꯂꯨꯕꯒꯤ ꯋꯥꯗꯤ ꯅꯠꯇꯦ, ꯎꯔꯨꯕꯗꯨꯒꯤ ꯁꯥꯎꯅꯤꯡꯗꯅ ꯍꯥꯏꯔꯤꯅꯤ꯫" "ꯏꯁ, ꯃꯆꯤꯟ ꯌꯥꯝ ꯊꯤꯌꯦ ꯅꯨꯄꯥꯅꯦꯅ꯫ ꯌꯨꯝ ꯑꯃꯠꯇꯗ ꯂꯩꯃꯤꯟꯅꯔꯤꯕ ꯑꯩ ꯐꯥꯎ ꯈꯪꯗꯦ, ꯑꯗꯨꯒ ꯌꯨꯝ ꯃꯉꯥ ꯇꯔꯨꯛ ꯀꯥꯟꯅꯔꯒ ꯂꯩꯕ ꯃꯥꯅꯒ ꯍꯥꯏꯔꯒ ꯑꯩꯅ ꯊꯥꯖꯒꯗꯕꯒꯤ ꯃꯑꯣꯡꯗ꯫" "ꯏꯁ, ꯀꯩꯒꯤ ꯈꯪꯉꯣꯏꯗꯣꯏꯅꯣ? ꯅꯪꯅꯗꯤ ꯎꯅꯁꯦ ꯎꯅꯁꯦ ꯍꯥꯏꯕꯗꯨꯗ ꯌꯥꯗ꯭ꯔꯕꯅꯤꯅ ꯅꯁꯛꯇꯣ ꯃꯤꯀꯨꯞ ꯈꯨꯗꯤꯡ ꯎꯅꯤꯡꯂꯤꯕ ꯑꯩꯗꯤ ꯊꯃꯣꯏꯁꯦ ꯄꯨꯕ ꯉꯝꯄꯣꯟꯇꯦꯅꯦ꯫ ꯑꯗꯨꯅꯗꯤ ꯊꯕꯛ ꯆꯠꯂꯝꯗꯥꯏ ꯈꯨꯗꯤꯡ, ꯍꯜꯂꯛꯄ ꯈꯨꯗꯤꯡ ꯅꯣꯏꯒꯤ ꯊꯣꯡꯒꯥꯜꯗ ꯂꯨꯝꯃꯒ ꯅꯪ ꯑꯗꯨꯝ ꯌꯦꯡꯉꯤ ꯈꯪꯕ꯭ꯔꯣ? ꯑꯗꯨꯗ ꯇꯥꯟꯖꯥ ꯆꯥꯅ ꯊꯦꯡꯅꯔꯨꯕꯩ ꯋꯥꯅꯤ꯫ ꯅꯠꯇꯦ, ꯑꯗꯣ ꯑꯩꯅ ꯍꯥꯏꯗꯤ ꯃꯇꯣꯝꯇ ꯅꯠꯇꯦꯕ ꯃꯆꯥꯅꯨꯄꯤꯁꯦ꯫ ꯅꯪꯁꯨ ꯃꯥꯒꯤ ꯃꯕꯨꯡꯒꯤ ꯃꯆꯥ ꯅꯠꯇꯕ꯭ꯔꯣ? ꯅꯪꯕꯨꯅ ꯏꯀꯣꯛ ꯀꯣꯛꯅ ꯊꯝꯂꯒ ꯃꯅꯥꯎꯅꯨꯄꯤꯕꯨꯅ ꯃꯉꯛ ꯃꯅꯥ ꯂꯣꯏꯅ ꯁꯅꯥꯅ ꯌꯣꯝꯂꯤ꯫ ꯑꯗꯨ ꯌꯥꯅꯤꯡꯗꯦ ꯍꯥꯏꯕꯒꯤ ꯋꯥꯅꯤꯗ꯫" "ꯑꯩꯈꯣꯏ ꯊꯕꯥꯒ ꯈꯪꯅꯕ ꯅꯨꯄꯥꯗꯣ ꯁꯦꯜ ꯌꯥꯝ ꯄꯥꯏ ꯍꯥꯏꯕꯅꯤ꯫ ꯃꯥꯅ ꯁꯥꯕꯤꯔꯤꯅꯦꯁꯨ ꯍꯥꯏꯕꯅꯤ꯫" "ꯍꯣꯏꯅꯦ, ꯃꯥꯅꯁꯨ ꯁꯥꯔꯝꯕ ꯌꯥꯏ꯫ ꯑꯗꯣ ꯑꯩꯅ ꯈꯪꯕꯗꯗꯤ ꯁꯅꯥꯗꯤ ꯁꯥꯗꯤ ꯁꯥꯔꯦ꯫ ꯅꯣꯏꯅꯦꯅ ꯑꯩ ꯈꯪꯍꯧꯋꯦꯕ꯫" "ꯁꯥꯖꯁꯅꯨ ꯀꯩꯅꯣ, ꯑꯩꯗꯤ ꯀꯩꯁꯨ ꯄꯥꯝꯗꯦ꯫ ꯑꯗꯣ ꯅꯪꯒꯤꯁꯦ ꯑꯩꯒꯤꯁꯨ ꯁꯥꯍꯟꯅꯤꯡꯉꯤꯔꯣ ꯍꯥꯏꯁꯦ? ꯍꯌꯦꯡꯋꯥꯏ ꯅꯣꯏꯗ ꯄꯨꯔꯛꯅꯕ?" "ꯇꯥꯅꯤꯡꯗꯦ, ꯑꯗꯨꯃꯥꯏꯅ ꯈꯟꯈꯤꯕ ꯂꯩꯇꯦꯀꯣ ꯑꯩ꯫ ꯁꯨꯝ ꯅꯨꯡꯉꯥꯏꯇꯕꯩ ꯍꯥꯏꯕꯅꯤ꯫" "ꯑꯗꯨꯗꯤ ꯌꯥꯔꯦ, ꯃꯣꯏꯅ ꯑꯩꯒꯤ ꯁꯅꯥ ꯁꯥꯕ ꯁꯥꯗꯕ ꯑꯩ ꯀꯩꯁꯨꯝ ꯈꯟꯖꯟꯗꯦ꯫ ꯑꯗꯣ ꯅꯪꯗꯤ ꯅꯣꯏ ꯊꯕꯥꯒꯤ ꯅꯨꯄꯥꯅ ꯊꯕꯥꯒꯤ ꯁꯅꯥ ꯁꯥꯕꯤꯔꯒ ꯑꯩꯅ ꯅꯪꯒꯤꯗꯤ ꯀꯩꯁꯨ ꯁꯥꯕꯤꯗꯦꯅ ꯋꯥꯔꯧꯕ꯭ꯔꯣ?" "ꯑꯁ, ꯇꯥ ꯄꯥꯃꯦꯜ, ꯌꯥꯝ ꯇꯥꯅꯤꯡꯗꯦꯀꯣ꯫ ꯑꯔꯩꯕ ꯃꯣꯏꯅ ꯇꯧꯔꯦꯅ ꯑꯩꯈꯣꯏꯁꯨ ꯇꯧꯗ ꯌꯥꯗꯦ ꯍꯥꯏꯕ ꯂꯩꯕ꯭ꯔꯣ? ꯑꯩꯗꯤ ꯁꯅꯥ ꯂꯨꯄꯥꯗ ꯀꯩꯁꯨ ꯈꯜꯂꯛꯇꯦ꯫ ꯑꯩꯅ ꯄꯥꯝꯕꯗꯤ ꯇꯥ ꯄꯥꯃꯦꯜꯅ ꯑꯩꯕꯨ ꯊꯃꯣꯏ ꯁꯦꯡꯅ ꯅꯨꯡꯁꯤꯕꯤꯗꯨꯅ ꯃꯇꯝ ꯄꯨꯝꯕꯗ ꯑꯩꯒꯤꯗꯃꯛ ꯂꯦꯞꯄꯤꯕꯗꯨꯅꯤ ꯑꯩꯅ ꯄꯥꯝꯃꯤꯁꯤꯗꯤ꯫ ꯁꯅꯥ ꯂꯨꯄꯥ ꯍꯥꯏꯕꯗꯨꯗꯤ ꯍꯌꯦꯡꯋꯥꯏ ꯏꯕꯥꯅꯤꯅ ꯄꯨꯟꯅ ꯍꯣꯠꯅꯃꯤꯟꯅꯗꯨꯅ ꯍꯦꯟꯗꯣꯛ ꯄꯥꯊꯣꯛꯂꯀꯥꯟꯗ ꯃꯈꯜ ꯃꯈꯜ ꯃꯌꯥꯝ ꯑꯃ ꯁꯥꯕ ꯌꯥꯏ꯫ ꯑꯗꯣ ꯏꯕꯥꯅꯤꯁꯤ ꯀꯨꯏꯁꯨ ꯀꯨꯏꯔꯦ, ꯆꯦꯜꯂꯁꯤꯗꯅ꯫" "ꯑꯁ, ꯇꯥ ꯄꯥꯃꯦꯜ, ꯌꯥꯔꯦ꯫ ꯑꯩ ꯆꯪꯉꯒꯦ, ꯊꯦꯡꯈ꯭ꯔꯦ꯫" "ꯆꯦꯜꯂꯁꯦꯕ, ꯐꯥꯒꯤ ꯅꯠꯇꯦ ꯑꯩꯅ ꯍꯥꯏꯁꯦ꯫ ꯅꯪꯅ ꯑꯩꯒꯤ ꯅꯥꯛꯇ ꯂꯩꯔꯀꯥꯟꯗꯗꯤ ꯅꯪꯁꯦ ꯅꯨꯡꯉꯥꯏꯅ ꯊꯝꯕꯤꯗꯣꯏꯅꯤ꯫ ꯅꯀꯣꯛꯇꯒꯤ ꯅꯈꯣꯡ ꯐꯥꯎ ꯁꯅꯥꯅ ꯌꯣꯝꯕ ꯉꯝꯗ꯭ꯔꯁꯨ ꯃꯤꯠꯇꯒꯤ ꯄꯤ ꯃꯔꯤꯛ ꯑꯃ ꯐꯥꯎꯗꯤ ꯇꯥꯍꯜꯂꯣꯏ꯫" ꯊꯣꯏꯕꯤ ꯄꯥꯃꯦꯜꯗ ꯅꯣꯛꯇꯨꯅ ꯌꯦꯡꯂꯤ꯫ ꯄꯥꯃꯦꯜ ꯊꯣꯏꯕꯤꯅ ꯑꯗꯨꯝꯅ ꯌꯦꯡꯂꯛꯄꯗꯨꯗ ꯃꯤꯠ ꯆꯥꯟꯅꯕ ꯉꯝꯗ꯭ꯔꯗꯨꯅ ꯃꯃꯥꯏꯗꯨ ꯑꯣꯟꯊꯣꯛꯂꯒ ꯍꯥꯏꯔꯛꯏ, "ꯑꯗꯨꯃꯥꯏꯅꯒ ꯌꯦꯡꯂꯛꯀꯅꯨꯗ, ꯊꯃꯣꯏꯁꯦ ꯀꯩꯅꯣꯝ ꯇꯧꯏ꯫" "ꯅꯪꯒꯤ ꯈꯗꯥꯡꯗꯣ ꯂꯦꯞꯄ ꯌꯥꯔꯦ, ꯑꯩ ꯆꯪꯉꯒꯦ ꯍꯥꯏꯕ꯫" "ꯍꯣꯏ, ꯌꯥꯔꯦ, ꯆꯪꯉꯣ꯫ ꯑꯗꯣ ꯑꯩꯗꯤ ꯌꯨꯝ ꯁꯦꯝꯖꯤꯟꯕ ꯂꯣꯏꯗꯣꯔꯕꯅꯤꯀꯣ꯫" "ꯏꯁ, ꯋꯥꯠꯂꯤ ꯏꯕꯨꯡꯉꯣ꯫" "ꯑꯩꯗꯤ ꯈꯪꯗꯦꯍꯦ꯫" ꯑꯁꯨꯝꯅ ꯃꯈꯣꯏ ꯑꯅꯤ ꯎꯅꯔꯨꯗꯨꯅ ꯆꯪꯂꯛꯄꯗ ꯇꯣꯝꯕꯤꯗꯤ ꯏꯁꯧ ꯂꯥꯡꯂꯝꯃꯤ꯫ ꯊꯣꯏꯕꯤꯅ ꯊꯣꯡꯒꯥꯜꯗꯒꯤ ꯆꯪꯂꯛꯄꯗꯨ ꯎꯕꯗ ꯇꯣꯝꯕꯤꯅ ꯑꯁꯨꯝꯅ ꯍꯥꯏꯔꯛꯏ, "ꯁꯥ ꯁꯥꯔꯨꯔꯒ ꯍꯧꯖꯤꯛꯇ ꯍꯜꯂꯛꯂꯤꯕꯁꯤ ꯀꯔꯤꯒꯤꯅꯣ? ꯍꯜꯂꯛꯇꯕꯤ ꯑꯗꯨꯝ ꯆꯠꯈ꯭ꯔꯣ ꯌꯥꯗ꯭ꯔꯣ? ꯅꯄꯨꯟꯁꯤꯗꯨꯗ ꯅꯁꯥꯅ ꯈꯪꯅ ꯊꯕꯛ ꯏꯪꯈꯥꯡ ꯂꯣꯏꯁꯤꯟꯕ, ꯃꯤꯅ ꯋꯥ ꯉꯥꯡꯅꯍꯟꯗꯕꯗꯣ ꯍꯩꯔꯔꯣꯏꯅꯦ ꯅꯪ, ꯍꯥ? ꯅꯋꯥ ꯅꯥꯏꯔꯒꯁꯨ ꯆꯟꯅꯔꯣꯏ ꯅꯪꯒꯤ ꯅꯑꯣꯡ ꯅꯇꯧꯗꯨꯗꯤ꯫ ꯑꯩꯈꯣꯏꯗꯤ ꯅꯉꯣꯟꯗ ꯋꯥꯒꯁꯦ ꯉꯥꯡꯖꯅꯤꯡꯗ꯭ꯔꯕꯅꯤ꯫ ꯃꯤꯅ ꯇꯥꯈ꯭ꯔ ꯎꯈ꯭ꯔꯒ ꯐꯠꯇꯕꯤꯁꯤ ꯇꯥꯗꯣꯔꯤꯕ꯫ ꯂꯩꯀꯥꯏꯗ ꯁꯥ ꯁꯥꯗꯅ ꯆꯠꯂꯨꯔꯒ ꯃꯤꯋꯥꯗꯣ ꯉꯥꯡꯅꯔꯨꯔꯤꯕ ꯑꯣꯏꯔꯝꯒꯅꯤꯌꯦ꯫" "ꯏꯅꯦ, ꯑꯩ ꯇꯝꯅꯥ ꯍꯣꯏꯗ ꯆꯠꯂꯨꯕꯅꯤ꯫" "ꯌꯥꯔꯦ, ꯈꯪꯉꯦ, ꯇꯥꯅꯤꯡꯗꯦ꯫ ꯃꯤꯒꯤ ꯃꯌꯨꯝꯗ ꯆꯠꯂꯒ ꯃꯤꯋꯥ ꯉꯥꯡꯅꯗꯅ ꯂꯩꯔꯒ ꯏꯃꯨꯡꯒꯤ ꯊꯕꯛꯁꯤꯡꯁꯦ ꯂꯩꯊꯣꯛꯂꯤꯕ ꯅꯠꯇ꯭ꯔꯣ? ꯍꯥ? ꯏꯃꯨꯡꯒꯤ ꯊꯕꯛꯄꯨꯅ ꯑꯍꯜ ꯑꯩꯉꯣꯟꯗ ꯂꯣꯏꯅ ꯏꯟꯁꯤꯟꯕ꯫ ꯅꯣꯏꯀꯣ, ꯅꯣꯏ ꯃꯤꯅꯨꯡꯁꯤ ꯌꯥꯎꯃꯟꯗꯦ ꯍꯥꯏꯔꯤꯁꯤꯅꯤ꯫" "ꯑꯩꯈꯣꯏ ꯊꯕꯥꯗꯤ ꯂꯩꯇꯕ꯭ꯔꯣ ꯏꯅꯦ?" "ꯑꯣ, ꯅꯪꯒꯤꯁꯦ ꯅꯅꯥꯎ ꯅꯨꯄꯤꯅ ꯇꯧꯔꯁꯨ ꯌꯥꯏ ꯁꯤꯅꯤꯅꯦ ꯅꯪꯅ ꯍꯥꯏꯅꯤꯡꯉꯤꯁꯦ?" "ꯑꯗꯨꯏ ꯅꯠꯇꯦ ꯏꯅꯦ, ꯁꯨꯝ ꯍꯪꯕꯅꯤ꯫" "ꯌꯥꯔꯦ, ꯑꯩ ꯂꯣꯏꯅ ꯇꯧꯒꯦ꯫ ꯅꯣꯏꯗꯅꯦ ꯑꯩ ꯋꯥꯒ ꯑꯝꯇ ꯉꯥꯡꯂꯔꯣꯏꯗꯕꯅꯤ꯫ ꯍꯥꯏꯔꯨꯔꯒꯅ ꯄꯥꯎꯊꯪꯅꯗꯣꯏꯒ ꯈꯣꯠꯇꯣꯏꯒ꯫" ꯊꯣꯏꯕꯤ ꯀꯩꯁꯨ ꯍꯥꯏꯔꯝꯗꯅ ꯏꯃꯨꯡꯗ ꯆꯪꯈ꯭ꯔꯒ ꯃꯥꯒꯤ ꯇꯧꯐꯝ ꯊꯣꯛꯄ ꯇꯧꯔꯤ꯫ ꯑꯁꯨꯝꯅ ꯃꯇꯝ ꯈꯔꯒꯤ ꯃꯇꯨꯡ ꯊꯣꯏꯕꯤ ꯄꯥꯃꯦꯜꯅ ꯇꯛꯄ ꯍꯦꯟꯃꯟꯕꯅ ꯆꯦꯟꯈ꯭ꯔꯦ꯫ ꯁꯣꯝꯗꯅ ꯇꯣꯝꯕꯤ ꯑꯃꯗꯤ ꯊꯕꯥ ꯌꯥꯝ ꯀꯟꯅ ꯁꯥꯎꯔꯤ꯫ ꯀꯩꯅꯣꯕ ꯑꯩꯈꯣꯏ ꯆꯦꯅ ꯇꯧꯔꯤꯁꯦ? ꯑꯩꯅꯗꯤ ꯍꯟꯗꯛ ꯇꯥ ꯂꯣꯌꯨꯝꯕ ꯂꯥꯛꯄꯗ ꯆꯦꯟꯈ꯭ꯔꯒꯦꯅ ꯉꯥꯏꯔꯒ ꯂꯩꯔꯦ, ꯑꯗꯨꯒ ꯃꯥꯅ ꯅꯪꯍꯧꯔꯣꯏꯗꯕꯗꯧꯅ ꯆꯦꯟꯈ꯭ꯔꯤꯁꯦ꯫ ꯑꯩ ꯌꯥꯝ ꯁꯥꯎꯅꯤꯡꯉꯤꯗ꯫ ꯑꯗꯨꯅꯤꯅꯦ, ꯑꯩꯅꯗꯤ ꯅꯪꯅ ꯍꯥꯟꯅ ꯍꯣꯡꯂꯕꯗꯤ ꯑꯔꯩꯕ ꯄꯨꯝꯕ ꯅꯪꯉꯣꯟꯗ ꯄꯤꯒꯦ ꯈꯟꯕꯅꯤ꯫ ꯏꯅꯦꯅ ꯇꯨꯡꯁꯤꯜꯂꯤꯕ ꯃꯌꯥꯝꯁꯤ ꯅꯪꯒꯤꯅꯤꯅꯦ꯫ ꯑꯗꯨꯗꯤ ꯏꯅꯦ, ꯑꯩꯁꯨ ꯆꯦꯟꯈ꯭ꯔꯣꯔꯥ? ꯑꯗꯨꯒ ꯏꯆꯦꯗꯒꯤ ꯑꯩꯅ ꯍꯥꯟꯅ ꯍꯣꯡꯅꯕ꯫ ꯌꯥꯕꯨ ꯌꯥꯒꯗ꯭ꯔꯣ? ꯏꯕꯨꯡꯉꯣ ꯂꯣꯌꯨꯝꯕꯗꯨꯕꯨ ꯀꯔꯝ ꯀꯥꯟꯗ ꯂꯥꯛꯀꯅꯤ ꯍꯥꯏꯔꯝꯒꯦ? ꯑꯗꯨꯕꯨꯗꯤ ꯄꯥꯎ ꯆꯦꯟꯈꯤꯕ ꯌꯥꯅꯤ꯫ ꯑꯗꯨ ꯑꯣꯏꯔꯒꯅ ꯄꯥꯎꯗꯨ ꯆꯦꯟꯈ꯭ꯔꯣꯅꯦ, ꯅꯠꯇ꯭ꯔꯗꯤ ꯃꯥꯅ ꯑꯃꯨꯛ ꯄꯨꯕ ꯌꯥꯕ ꯄꯨꯈ꯭ꯔꯅꯦꯕ꯫ ꯅꯪꯅ ꯍꯥꯟꯅ ꯍꯣꯡꯂꯕꯗꯤ ꯅꯉꯣꯟꯗ ꯄꯤꯕ ꯌꯥꯕ ꯄꯤꯈ꯭ꯔꯒ ꯑꯔꯦꯝꯕꯗꯨꯅ ꯃꯥꯅ ꯄꯨꯒꯦꯔꯥ ꯄꯨꯔꯣꯏꯔꯥ ꯇꯧꯖꯔꯁꯅꯤ ꯃꯥꯅ ꯊꯣꯛꯄ꯫ ꯑꯗꯨ ꯏꯅꯦ, ꯑꯩꯈꯣꯏ ꯏꯆꯦꯅ ꯆꯦꯜꯂꯤꯗꯣ ꯀꯅꯥꯗꯅꯣ? ꯂꯩꯀꯥꯏ ꯅꯨꯄꯥꯅꯦ ꯍꯥꯏꯒꯨꯝ ꯇꯧꯏ꯫ ꯑꯁ, ꯈꯪꯗꯦꯗ ꯑꯩ꯫ ꯃꯈꯥꯔꯣꯝꯒꯤ ꯅꯅꯦ ꯀꯨꯁꯨꯝ ꯍꯥꯏꯕ꯭ꯔꯥ, ꯑꯗꯨꯒꯤ ꯃꯆꯥꯅꯦ ꯍꯥꯏꯕꯅꯤ꯫ ꯂꯥꯏꯔꯗꯥꯏꯅꯦ ꯑꯗꯨꯗꯤ? ꯍꯣꯏ, ꯂꯥꯏꯔꯕꯅꯤ꯫ ꯃꯥꯅ ꯃꯥꯅ ꯊꯣꯛꯄ ꯍꯥꯏꯗꯨꯅꯤ꯫ ꯏꯅꯦꯒꯤꯗꯤ ꯏꯆꯥꯅ ꯅꯨꯡꯉꯥꯏꯅ ꯂꯩꯈꯤꯕꯗꯨꯅꯤ ꯄꯥꯝꯕ꯫ ꯑꯁꯨꯝꯅ ꯑꯅꯤꯗꯨ ꯅꯣꯛꯃꯤꯟꯅꯗꯨꯅ ꯃꯇꯝꯗꯤ ꯍꯧꯈ꯭ꯔꯦ꯫ ꯊꯕꯥ ꯃꯥꯅ ꯂꯣꯌꯨꯝꯕꯗ ꯄꯥꯎ ꯆꯦꯟꯗꯨꯅ ꯂꯣꯌꯨꯝꯕꯕꯨ ꯀꯧꯔꯒ ꯆꯦꯟꯈ꯭ꯔꯦ꯫ ꯑꯗꯨꯕꯨ ꯂꯩꯀꯥꯏ ꯈꯨꯜ ꯑꯗꯨꯅꯗꯤ ꯊꯕꯥ ꯃꯥꯕꯨ ꯉꯥꯡꯅꯔꯤ꯫ ꯃꯆꯦꯁꯨ ꯆꯦꯟꯗꯨꯅ ꯂꯩꯔꯤ꯫ ꯃꯥꯅ ꯑꯃꯨꯛ ꯆꯦꯟꯁꯤꯜꯂꯤꯕꯗꯨ ꯋꯥꯈꯜ ꯌꯥꯎꯃꯟꯗꯦ ꯍꯥꯏꯗꯨꯅ꯫ ꯑꯗꯨꯕꯨ ꯃꯈꯣꯏꯗꯤ ꯃꯅꯥꯗ ꯐꯥꯎꯕ ꯍꯥꯞꯄꯤꯗꯦ꯫ ꯂꯩꯀꯥꯏꯒꯤ ꯑꯍꯜ ꯂꯃꯟ ꯑꯃꯗꯤ ꯏꯕꯣꯍꯜ ꯃꯈꯣꯏꯁꯤꯡꯅ ꯂꯦꯞꯅꯔꯛꯄ ꯋꯥ ꯑꯃꯗꯤ ꯀꯨꯊꯤ ꯄꯥꯟꯖꯤ ꯌꯦꯡꯂꯨꯕꯗ ꯊꯣꯏꯕꯤ ꯃꯥꯕꯨ ꯍꯥꯟꯅ ꯍꯣꯡꯕꯗ ꯇꯥꯔꯦ꯫ ꯀꯔꯤꯒꯤꯁꯨ ꯍꯣꯡꯂꯣꯏ꯫ ꯑꯍꯜ ꯃꯥ ꯍꯥꯟꯅ ꯍꯣꯡꯕ ꯍꯥꯏꯕꯁꯤꯗꯤ ꯅꯤꯌꯣꯝꯅꯤ꯫ ꯑꯗꯨꯒꯤꯁꯨ ꯃꯊꯛꯇ ꯆꯦꯜꯂꯒ ꯂꯩꯕ ꯑꯣꯏꯕꯅ ꯊꯣꯏꯕꯤꯒꯤ ꯂꯨꯍꯣꯡꯕꯒꯤ ꯃꯇꯝ ꯂꯦꯞꯈ꯭ꯔꯦ꯫ ꯏꯕꯣꯍꯜꯅ, "ꯂꯩꯇꯣꯝꯕꯤ, ꯅꯪꯕꯨ ꯑꯆꯧꯕꯤꯒꯤ ꯎꯄꯨ ꯀꯥꯡꯊꯣꯜ ꯁꯤꯡꯂꯨꯁꯨ ꯍꯥꯏꯗꯨꯕꯨ ꯆꯠꯂꯨꯔꯕ꯭ꯔꯣ?" "ꯍꯌꯦꯡꯂ ꯍꯪꯆꯤꯠꯂ ꯀꯩꯅꯣꯝ ꯆꯠꯂꯨꯔꯒꯦ꯫ ꯉꯁꯤꯗꯤ ꯐꯅꯦꯛ ꯃꯔꯨꯞ ꯑꯃ ꯐꯥꯎꯋꯦꯗꯅ ꯂꯧꯕ ꯆꯠꯂꯨꯕꯅꯤ꯫ ꯊꯦꯡꯗꯣꯛꯈ꯭ꯔꯦ, ꯑꯗꯨꯒꯤ ꯆꯠꯇ꯭ꯔꯕ꯫" "ꯐꯅꯦꯛꯄꯨ ꯀꯌꯥꯝ ꯌꯥꯝꯂꯒꯦꯅꯦ?" "ꯈꯪꯗꯦꯗ ꯇꯥꯆꯧ, ꯉꯁꯥꯏ ꯂꯧꯔꯨꯕꯗꯨꯗꯤ ꯊꯕꯥꯒꯤꯅꯤ, ꯃꯥꯅ ꯌꯥꯎꯖꯕꯅꯤ꯫" "ꯏ, ꯃꯥꯗꯤ ꯀꯔꯤ ꯁꯦꯜ ꯊꯣꯛꯇꯅ ꯃꯔꯨꯞ ꯌꯥꯎꯔꯤꯕ?" "ꯑꯩꯅ ꯌꯥꯎꯕꯤꯕꯅꯤ, ꯑꯇꯣꯟ ꯑꯇꯥꯡꯅꯤꯅ ꯃꯕꯨꯛꯅꯤꯡ ꯅꯨꯡꯁꯤꯈꯤꯅꯤꯅ ꯇꯧꯕꯅꯤ꯫ ꯑꯗꯨꯒꯤꯁꯨ ꯃꯊꯛꯇ ꯏꯆꯥ ꯊꯕꯥꯅ ꯂꯩꯔꯨꯒꯗꯧꯔꯤꯕꯗꯣ ꯇꯥꯖꯣꯞ ꯇꯥꯖꯣꯞꯅ ꯇꯧꯕꯗꯤ ꯏꯀꯥꯏꯖꯩꯌꯦ꯫ ꯃꯤꯒꯤ ꯏꯃꯨꯡꯗꯨꯒ ꯆꯥꯟꯅꯗꯕꯁꯨ ꯇꯧꯕ ꯌꯥꯄꯣꯟꯇꯦ꯫ ꯊꯣꯏꯕꯤꯒꯤꯗꯤ ꯀꯌꯥꯝꯕꯨ ꯄꯨꯗꯣꯔꯤꯒꯦ? ꯏꯃꯨꯡꯗꯨꯗ ꯄꯣꯠꯆꯩ ꯌꯥꯝꯅ ꯊꯝꯐꯝꯁꯨ ꯂꯩꯇꯦ꯫ ꯃꯥꯅ ꯈꯔ ꯇꯨꯡꯁꯤꯟꯖꯕꯅꯤ, ꯑꯗꯨꯅ ꯑꯗꯨꯝ ꯌꯥꯅꯕ ꯇꯧꯔ ꯂꯣꯏꯔꯦ꯫ ꯑꯅꯤꯃꯛ ꯏꯆꯥ ꯉꯥꯛꯇꯅꯤ꯫ ꯅꯨꯄꯥ ꯃꯌꯨꯝ ꯅꯨꯡꯉꯥꯏꯕ ꯅꯨꯡꯉꯥꯏꯇꯕ ꯑꯩꯈꯣꯏꯅ ꯎꯔꯨꯕ ꯌꯥꯔꯣꯏ꯫ ꯑꯩꯈꯣꯏꯒꯤ ꯇꯧꯐꯝ ꯊꯣꯛꯄꯗꯣ ꯆꯞ ꯃꯥꯟꯅꯅ ꯇꯧꯕꯤꯒꯗꯕꯅꯤ꯫ ꯈꯤꯇꯗ ꯑꯉꯥꯡꯗꯣ ꯃꯕꯨꯛꯅꯤꯡ ꯅꯨꯡꯁꯤꯈꯤꯅꯤꯀꯣ꯫" "ꯌꯥꯔꯦ, ꯇꯥꯆꯧꯒꯤ ꯂꯩꯐꯝ ꯊꯣꯛꯄꯗꯣ ꯑꯗꯨꯃꯛ ꯂꯩꯕꯤꯌꯨ꯫ ꯁꯤꯒꯤ ꯃꯇꯥꯡꯁꯤꯗꯗꯤ ꯑꯩꯈꯣꯏꯅ ꯐꯅꯕ ꯑꯗꯨꯝ ꯁꯤꯜꯂꯒꯦ꯫" ꯑꯁꯨꯝꯅ ꯇꯣꯝꯕꯤꯅ ꯁꯤꯟꯗꯨꯅ ꯂꯥꯏꯔꯔꯦ ꯍꯥꯏꯗꯨꯅ ꯍꯟꯊꯅ ꯌꯦꯡꯂꯤꯕ ꯏꯃꯨꯡ ꯑꯗꯨꯗꯒꯤꯗꯤ ꯂꯨꯍꯣꯡꯅꯕꯒꯤꯅꯤ ꯍꯥꯏꯗꯨꯅ ꯁꯦꯟꯌꯥꯝ ꯑꯃ ꯂꯧꯗꯨꯅ ꯑꯋꯨꯟꯄꯣꯠ ꯂꯥꯡꯂꯒ ꯂꯨꯍꯣꯡꯕ ꯂꯣꯏꯈ꯭ꯔꯗꯨꯅ ꯃꯉꯥꯅꯤ ꯆꯥꯛꯀꯧꯕꯗꯨꯗꯁꯨ ꯁꯦꯜ ꯃꯌꯥꯝ ꯑꯃ ꯂꯧ꯫ ꯊꯣꯏꯕꯤꯅ ꯌꯥꯅꯤꯡꯗ꯭ꯔꯕꯁꯨ ꯇꯣꯝꯕꯤꯅ ꯅꯝꯗꯅ ꯂꯧꯔꯤꯕꯅꯤ꯫ ꯄꯥꯃꯦꯜꯍꯣꯏꯒꯤ ꯏꯃꯨꯡꯁꯨ ꯅꯨꯄꯤ ꯃꯌꯨꯝꯅ ꯍꯥꯏꯔꯛꯄ ꯑꯣꯏꯕꯅ ꯇꯧꯗ ꯌꯥꯗꯗꯨꯅ ꯑꯗꯨꯃꯛ ꯄꯤꯔꯛꯏ꯫ ꯌꯥꯝꯃꯤ ꯌꯥꯝꯗꯦ ꯀꯩꯁꯨ ꯍꯥꯏꯗꯦ, ꯍꯦꯛ ꯍꯥꯏꯔꯨꯕꯗ ꯃꯣꯏꯅ ꯉꯥꯡꯅꯈꯤꯗꯧꯕ ꯃꯤꯋꯥꯗꯨ ꯈꯪꯕꯅ꯫ ꯑꯁꯨꯝꯅ ꯂꯨꯍꯣꯡꯕꯗꯨ ꯂꯣꯏꯈ꯭ꯔꯦ꯫ ꯊꯣꯏꯕꯤꯒꯤ ꯂꯣꯏꯈ꯭ꯔꯕꯅꯤꯅ ꯊꯕꯥꯒꯤ ꯑꯃꯨꯛ ꯃꯇꯝ ꯂꯦꯞꯅꯈ꯭ꯔꯦ꯫ ꯑꯗꯨꯕꯨ ꯂꯨꯍꯣꯡꯕꯒꯤ ꯄꯨꯡꯐꯝꯗꯨ ꯑꯅꯛꯄꯗ ꯂꯩꯇꯕꯅ ꯆꯍꯤ ꯑꯃꯃꯨꯛ ꯌꯩꯊꯣꯛꯂꯒ ꯑꯣꯏꯅ ꯍꯣꯡꯕꯗ ꯇꯥꯈ꯭ꯔꯦ꯫ ꯇꯣꯝꯕꯤ ꯃꯊꯨꯝ ꯃꯔꯥꯡ ꯍꯧꯗꯨꯅ ꯊꯕꯛꯀ ꯇꯧꯐꯝ ꯈꯪꯗꯈꯩ ꯈꯥ ꯋꯥꯡ ꯆꯦꯟꯗꯅ ꯊꯕꯥꯒꯤ ꯃꯄꯨꯛꯅꯤꯡ ꯄꯦꯟꯅꯕ ꯑꯋꯨꯟꯄꯣꯠ ꯂꯦꯞꯁꯟꯅꯕ ꯇꯧꯔꯤ꯫ "ꯏꯅꯦ, ꯏꯆꯦꯒꯤꯗ ꯅꯨꯄꯥ ꯃꯌꯨꯝꯗꯒꯤ ꯂꯧꯈꯤꯕ ꯁꯦꯜꯗꯣ ꯑꯩꯒꯤꯗꯗꯤ ꯍꯦꯟꯅ ꯂꯧꯁꯤꯀꯣ, ꯑꯩꯈꯣꯏꯒꯤꯅ ꯍꯦꯟꯅ ꯁꯦꯜ ꯄꯥꯏꯕꯅꯤꯅ꯫" "ꯍꯩ, ꯑꯄꯪꯕꯤ, ꯑꯗꯨ ꯌꯥꯕ ꯅꯠꯇꯦꯅꯦ꯫ ꯅꯪꯒꯤꯗꯗꯤ ꯁꯦꯜ ꯑꯝꯇ ꯂꯧꯖꯔꯣꯏ ꯍꯥꯏꯒꯗꯕ꯫ ꯑꯗꯨꯒ ꯅꯪꯅ ꯏꯕꯨꯡꯉꯣ ꯂꯣꯌꯨꯝꯕꯗꯒꯤ ꯇꯨꯃꯤꯟꯅ ꯑꯋꯨꯟꯄꯣꯠ ꯂꯩꯅꯅꯕ ꯁꯦꯜ ꯂꯧꯕꯗꯤ ꯌꯥꯏ꯫ ꯑꯗꯨ ꯅꯠꯇꯅ ꯑꯍꯜ ꯂꯃꯟ ꯈꯪꯅ ꯁꯦꯜ ꯂꯧꯕꯒ ꯌꯥꯕ ꯅꯠꯇꯦꯀꯣ꯫" "ꯑꯦ, ꯑꯗꯨꯗꯤ ꯀꯩꯒꯤꯅꯣ ꯏꯅꯦ? ꯃꯤꯅ ꯅꯣꯛꯅꯔꯣꯏꯗ꯭ꯔꯣ? ꯂꯥꯏꯔꯕ ꯏꯆꯦꯒꯤ ꯅꯨꯄꯥꯗꯨꯗꯒꯤꯅ ꯁꯦꯜ ꯄꯤꯔꯛꯂꯒ ꯑꯩꯒꯤ ꯁꯦꯜ ꯄꯥꯏꯕ ꯅꯨꯄꯥꯗꯨꯗꯒꯤꯗꯤ ꯁꯦꯜ ꯄꯤꯔꯛꯇꯦꯅ꯫" "ꯄꯪꯒꯅꯨꯅꯦ ꯅꯪꯕꯣ꯫ ꯏꯅꯦꯅ ꯂꯩꯀꯥꯏꯁꯤꯗ ꯁꯟꯗꯣꯛꯇꯧꯔꯤꯕꯅꯤ, ꯂꯣꯌꯨꯝꯕꯅ ꯂꯣꯟꯅ ꯁꯦꯜ ꯄꯤꯔꯛꯑꯦ ꯍꯥꯏꯗꯅ꯫ ꯑꯗꯨꯒ ꯅꯨꯄꯥ ꯃꯌꯨꯝꯗꯗꯤ ꯋꯥꯐꯝꯗꯣ ꯈꯪꯍꯟꯕ ꯌꯥꯕ ꯅꯠꯇꯦꯀꯣ꯫ ꯍꯌꯦꯡꯋꯥꯏ ꯅꯪꯅ ꯃꯤꯒꯤ ꯏꯃꯨꯡꯗꯨꯗ ꯂꯩꯔꯨꯕꯗ ꯅꯨꯡꯉꯥꯏꯐꯝ ꯈꯪꯉꯣꯏꯗꯣꯏꯅꯤ, ꯀꯣꯠ ꯀꯣꯠꯇꯅ ꯉꯥꯡꯗꯣꯔꯤꯕ꯫" "ꯍꯣ, ꯏꯅꯦꯅ ꯍꯥꯏꯕꯗꯨꯅꯤ ꯅꯆꯥꯅ ꯇꯧꯗꯣꯏꯁꯦ꯫ ꯑꯩꯒꯤ ꯑꯄꯣꯛꯄꯤ ꯏꯃꯥ ꯂꯩꯇ꯭ꯔꯕꯁꯨ ꯏꯃꯥꯗꯒꯤ ꯏꯅꯦꯅ ꯍꯦꯟꯅ ꯂꯨꯝꯅ ꯈꯟꯖꯔꯤꯕꯅꯤ꯫ ꯑꯩꯒꯤ ꯑꯁꯥꯁꯨ ꯅꯉꯣꯟꯗꯅꯤ꯫ ꯅꯆꯦꯗꯒꯗꯤ ꯅꯅꯦꯒꯤ ꯑꯁꯥ ꯑꯃꯠꯇ ꯂꯩꯇꯦ꯫ ꯀꯩꯅꯣ ꯃꯥꯅ ꯇꯧꯗꯣꯏꯁꯤꯕꯨ? ꯂꯥꯏꯔꯕ ꯅꯣꯡꯃꯒꯤ ꯁꯨꯔꯒ ꯆꯥꯕ ꯅꯨꯄꯥ ꯑꯁꯤꯕꯨ ꯃꯋꯥꯅꯦꯅ ꯈꯜꯂꯤꯁꯦ?" "ꯄꯪꯖꯗꯅ ꯇꯧꯔꯤꯅꯤ ꯀꯩꯅꯣ ꯏꯅꯦ꯫ ꯁꯦꯜ ꯄꯥꯏꯕ ꯅꯨꯄꯥꯅ ꯅꯨꯡꯁꯤ ꯍꯥꯏꯔꯗꯤ ꯌꯥꯖꯒꯗꯕꯗꯣ ꯑꯝꯇꯗꯤ ꯍꯥꯏꯕꯤꯔꯛꯑꯝꯃꯣꯏ꯫ ꯑꯗꯨꯅꯅꯤ꯫ ꯑꯇꯩ ꯂꯥꯏꯔꯤ, ꯍꯌꯦꯡꯋꯥꯏ ꯅꯌꯨꯝ ꯅꯀꯩ ꯂꯣꯏꯅ ꯄꯥꯟꯅꯔꯀꯥꯟꯗ ꯂꯩꯇ ꯂꯥꯏꯔ ꯃꯇꯦꯡ ꯄꯥꯡꯉꯨ ꯀꯥꯏꯅ ꯂꯥꯛꯑꯗꯤ ꯄꯤꯔꯨꯅꯨꯀꯣ꯫ ꯃꯤ ꯍꯥꯏꯕꯁꯦ ꯌꯥꯏ ꯍꯥꯏꯕ ꯑꯃ ꯈꯪꯂꯕꯗꯤ ꯍꯦꯟꯖꯤꯜꯂꯛꯀꯦ ꯉꯥꯛꯇꯅꯤ꯫ ꯀꯔꯤꯒꯨꯝꯕ ꯂꯥꯛꯄꯨ ꯂꯥꯛꯑꯗꯤ ꯅꯆꯦꯅꯦ ꯗꯨꯅꯤ ꯗꯥꯅꯤꯅ ꯈꯜꯂꯨꯅꯨ꯫ ꯊꯤꯅ ꯍꯦꯛꯇ ꯉꯥꯡꯂꯒ ꯇꯥꯟꯊꯣꯛꯈꯤꯒꯗꯧꯕꯅꯤ꯫ ꯌꯥꯗꯦ ꯍꯥꯏꯕ ꯑꯃ ꯈꯪꯍꯟꯒꯗꯕꯅꯤꯀꯣ꯫" "ꯍꯣ, ꯈꯪꯉꯦ ꯑꯩꯁꯨ꯫ ꯏꯀꯥꯏꯖꯩ ꯑꯗꯨꯃꯥꯏꯅꯒ ꯇꯧꯔꯗꯤ ꯑꯩꯁꯨ꯫ ꯃꯤꯅ ꯀꯔꯤꯝꯇ ꯎꯁꯤꯠꯂꯣꯏꯌꯦ ꯑꯗꯨꯃꯥꯏꯅ ꯇꯧꯔꯗꯤ꯫ ꯐꯔꯦꯁꯦ, ꯉꯥꯏꯍꯥꯛ ꯄꯣꯊꯥꯔꯣ, ꯑꯗꯨꯒ ꯍꯣꯔꯦꯟ ꯅꯨꯃꯤꯗꯥꯡ ꯋꯥꯏꯔꯝꯗꯅꯦ ꯁꯅꯥ ꯀꯣꯟꯁꯪꯗ ꯆꯠꯂꯨꯁꯤ꯫ ꯀꯨꯏꯁꯨ ꯀꯨꯏꯃꯟꯈ꯭ꯔꯦ ꯃꯗꯨꯒꯤ ꯂꯤꯛꯇꯣ꯫ ꯆꯥꯎꯕꯩꯅꯤ ꯀꯨꯏꯔꯤꯗꯣ꯫ ꯍꯟꯗꯛꯇ ꯑꯃꯨꯛ ꯃꯣꯍꯣꯔ ꯑꯃ ꯍꯥꯞꯆꯤꯜꯂꯤꯗꯨꯗꯤ꯫ ꯍꯣꯏꯅꯦ, ꯑꯗꯨ ꯑꯣꯏꯔꯁꯨ ꯀꯨꯏꯃꯜꯂꯦꯕ꯫ ꯑꯩꯅꯗꯤ ꯄꯣꯠ ꯆꯩ ꯂꯥꯡꯁꯤꯟꯒꯗꯕ ꯄꯨꯝꯕꯗꯣ ꯂꯥꯡꯁꯤꯟꯗꯨꯅ ꯊꯝꯅꯤꯡꯂꯤꯕꯅꯤ꯫ ꯃꯇꯝꯁꯦ ꯍꯦꯛꯇ ꯈꯪꯍꯧꯔꯣꯏꯗꯧꯔꯤꯕꯅꯤ꯫ ꯑꯗꯨꯏꯅꯦ, ꯃꯨꯒꯥ ꯃꯔꯨꯞꯇꯣ ꯀꯌꯥ ꯁꯨꯕꯗ ꯇꯥꯔꯤꯅꯣ? ꯅꯪꯒꯗ꯭ꯔꯣ? ꯅꯪꯗ꯭ꯔꯗꯤ ꯀꯩꯅꯣ, ꯏꯅꯦꯅ ꯇꯥꯟꯖꯥ ꯆꯥꯅꯕ ꯍꯥꯏꯗꯅ ꯋꯥꯛꯆꯤꯡ ꯄꯥꯟꯈꯠꯂꯛꯄꯒꯤꯗꯨꯗ ꯂꯧꯒꯦꯗꯅ ꯍꯥꯏꯈꯤꯕꯅꯤ꯫ ꯑꯁꯨꯝꯅ ꯃꯇꯝꯗꯤ ꯁꯨꯝ ꯍꯧꯈꯤ꯫ ꯊꯕꯥꯒꯤ ꯂꯨꯍꯣꯡꯕꯁꯨ ꯅꯛꯁꯤꯜꯂꯛꯏ꯫ ꯇꯣꯝꯕꯤ ꯍꯦꯟꯅ ꯍꯦꯟꯅ ꯃꯊꯧ ꯆꯤꯟꯕ ꯍꯥꯏꯕꯗꯨ ꯑꯣꯏꯔꯤ꯫ ꯊꯕꯥ ꯃꯥꯗꯤ ꯂꯨꯍꯣꯡꯒꯗꯧꯔꯕꯅꯤ ꯍꯥꯏꯗꯅ ꯃꯀꯦ ꯁꯦꯝꯗꯨꯅꯇ ꯂꯩꯈ꯭ꯔꯦ꯫ ꯊꯣꯏꯕꯤꯁꯨ ꯉꯥꯏꯍꯥꯛ ꯉꯥꯏꯍꯥꯛꯇꯤ ꯊꯕꯛ ꯃꯇꯦꯡ ꯄꯥꯡꯁꯤꯟꯕ ꯂꯥꯛꯏ꯫ ꯃꯆꯤꯟ ꯃꯅꯥꯎ ꯑꯅꯤꯗꯨꯒꯤ ꯃꯐꯝꯗ ꯂꯩꯔꯤꯕ ꯈꯦꯟꯅꯕꯗꯨ ꯈꯖꯤꯛꯇꯒꯤ ꯈꯦꯟꯅꯕ ꯅꯠꯇꯦ, ꯑꯁꯨꯛꯀꯤ ꯃꯇꯤꯛ ꯈꯦꯟꯅꯈ꯭ꯔꯦ꯫ ꯊꯣꯏꯕꯤꯗ ꯇꯧꯈ꯭ꯔꯤꯕ ꯃꯃꯜ ꯍꯣꯡꯕ ꯃꯄꯥꯡꯒꯜ ꯌꯥꯎꯗꯕ ꯎꯄꯨ ꯀꯥꯡꯊꯣꯜ, ꯃꯨꯀꯥꯒꯤ ꯐꯅꯦꯛ ꯐꯤꯁꯨ ꯑꯅꯤꯈꯛꯇꯅꯤ꯫ ꯃꯁꯥꯅ ꯇꯨꯡꯁꯤꯟꯖꯕ ꯈꯔꯈꯛ ꯑꯗꯨꯗꯒꯤꯁꯨ ꯃꯅꯥꯎꯅꯨꯄꯤ ꯊꯕꯥꯒꯤ ꯈꯥꯛꯂꯝꯂꯤꯕꯅꯤ꯫ ꯃꯥꯒꯤ ꯅꯨꯄꯥꯗꯒꯤꯁꯨ ꯁꯦꯜ ꯂꯧꯕꯤꯗꯨꯅ ꯑꯅꯝꯕꯅ ꯁꯤꯟꯈꯤꯕꯅꯤ, ꯑꯋꯥꯠꯄꯗꯅ ꯊꯟꯈꯤ꯫ ꯑꯗꯨꯕꯨ ꯊꯣꯏꯕꯤ ꯑꯄꯦꯟ ꯄꯦꯟꯗ ꯀꯔꯤꯁꯨ ꯍꯥꯏꯖꯈꯤꯗꯦ꯫ ꯑꯗꯨꯕꯨ ꯊꯕꯥ ꯃꯥꯒꯤꯗꯤ ꯋꯥꯠꯂꯤꯉꯩ ꯇꯨꯡꯁꯤꯜꯂꯛꯄꯗꯨꯅꯁꯨ ꯐꯅ ꯌꯥꯝꯕꯅꯤ꯫ ꯇꯦꯛ ꯇꯦꯛ ꯁꯥꯖꯟꯈꯤꯕ ꯁꯅꯥ ꯂꯨꯄꯥ ꯃꯌꯥꯝꯗꯨꯁꯨ ꯑꯆꯧꯕ ꯃꯆꯥ ꯄꯨꯝꯅꯃꯛ ꯍꯦꯟꯗꯣꯛ ꯄꯥꯊꯣꯛꯅ ꯁꯨꯈ꯭ꯔꯕꯅꯤ꯫ ꯃꯄꯥꯅ ꯀꯜꯂꯤꯉꯩ ꯃꯇꯝꯗꯒꯤ ꯊꯕꯛ ꯁꯨꯗꯨꯅ ꯁꯤꯟꯅꯈꯤꯕ ꯁꯦꯜ ꯑꯌꯥꯝꯕꯅ ꯊꯕꯥꯒꯤ ꯑꯋꯣꯡ ꯑꯋꯨꯟ ꯑꯣꯏꯅꯕꯅꯤ ꯍꯥꯏꯗꯨꯅ ꯃꯔꯨꯞ ꯌꯥꯎꯁꯤꯟꯕ, ꯁꯅꯥ ꯂꯦꯞꯁꯤꯟꯕ ꯀꯌꯥ ꯑꯃ ꯇꯧꯈ꯭ꯔꯕꯅꯤ꯫ ꯃꯔꯛ ꯑꯁꯤꯗ ꯃꯄꯥ ꯏꯕꯣꯍꯜ ꯑꯗꯨꯗꯤ ꯂꯩꯇꯕꯒꯨꯝꯕꯅꯤ꯫ ꯊꯣꯏꯕꯤ ꯃꯅꯥꯎꯅꯨꯄꯤ ꯊꯕꯥꯒꯤ ꯂꯨꯍꯣꯡꯕꯗꯨ ꯀꯨꯏꯁꯤꯜꯂꯛꯇ꯭ꯔꯕꯗ ꯃꯥꯁꯨ ꯃꯔꯛ ꯃꯔꯛꯇ ꯂꯥꯛꯇꯨꯅ ꯑꯋꯥꯠ ꯑꯄꯥ ꯑꯃꯗꯤ ꯊꯕꯛ ꯏꯪꯈꯥꯡꯁꯤꯡ ꯂꯣꯏꯁꯤꯟ ꯈꯝꯖꯤꯟꯕ ꯌꯥꯎꯔꯤ꯫ ꯊꯕꯥ, ꯐꯤꯁꯤꯡꯁꯦ ꯃꯐꯝ ꯑꯃꯗ ꯄꯨꯟꯅ ꯌꯣꯝꯁꯤꯜꯂꯒ ꯊꯝꯈꯤꯕꯅ ꯐꯔꯅꯤ꯫ ꯂꯣꯏꯁꯤꯟꯕ ꯑꯃ ꯅꯥꯏꯗ꯭ꯔꯤ ꯐꯤ ꯃꯌꯥꯝꯁꯤꯅ꯫ ꯍꯣꯏ, ꯏꯆꯦꯅ ꯊꯣꯛꯄ ꯇꯧꯔꯣ꯫ ꯅꯪꯁꯨ ꯑꯝꯇ ꯌꯥꯎꯁꯤꯜꯂꯛꯑꯣ ꯐꯤꯈꯩꯁꯦ꯫ ꯉꯁꯤ ꯄꯨꯟꯅ ꯂꯣꯏꯁꯤꯟꯅꯕ ꯇꯧꯁꯤ, ꯀꯨꯏꯁꯤꯜꯂꯛꯇ꯭ꯔꯕꯅꯤ꯫ ꯏꯆꯦ, ꯑꯩ ꯋꯥꯔꯦ꯫ ꯏꯆꯦꯅ ꯑꯉꯝꯕ ꯃꯈꯩ ꯇꯧ꯫ ꯑꯗꯣ ꯅꯪ ꯑꯌꯨꯛꯇꯒ ꯈꯔ ꯉꯟꯅ ꯍꯧꯔꯕ꯭ꯔꯣ? ꯍꯥꯟꯅꯒꯤ ꯆꯥꯡꯗ ꯑꯗꯨꯝ ꯍꯧꯒꯠꯂꯤꯗ꯫ ꯀꯩꯗꯧꯔꯨꯗꯣꯏꯅꯣ? ꯅꯨꯄꯥ ꯃꯌꯨꯝꯗ ꯆꯠꯂꯀꯥꯟꯗ ꯑꯗꯨꯝ ꯉꯟꯗꯣꯏ ꯂꯩꯔꯗꯨꯕꯨ꯫ ꯑꯗꯨ ꯍꯥꯏꯕ ꯌꯥꯕ ꯅꯠꯇꯦꯅꯦ꯫ ꯍꯩꯅꯈꯤꯕ ꯍꯥꯏꯕꯁꯦ ꯍꯦꯛꯇꯃꯛ ꯁꯦꯝꯗꯣꯛꯄ ꯉꯝꯗꯕꯅꯤ꯫ ꯍꯧꯖꯤꯛꯇꯒꯤ ꯇꯦꯛ ꯇꯦꯛ ꯇꯝꯁꯤꯟꯒꯗꯕꯅꯤ, ꯅꯠꯇ꯭ꯔꯕꯗꯤ ꯍꯌꯦꯡꯋꯥꯏ ꯃꯤꯒꯤ ꯃꯌꯨꯝꯗ ꯃꯤꯋꯥ ꯇꯥꯗꯣꯏꯕ꯫ ꯑꯁ, ꯑꯩꯁꯨ ꯈꯪꯉꯤꯕ꯫ ꯇꯨꯃꯤꯟꯅ ꯇꯧꯐꯝ ꯊꯣꯛꯄꯗꯣ ꯇꯧꯋꯦ, ꯏꯆꯦ꯫ ꯏꯆꯦꯅ ꯂꯥꯛꯑꯒ ꯁꯨꯃꯥꯏꯅ ꯍꯦꯛ ꯍꯦꯛ ꯄꯥꯎꯇꯥꯛ ꯄꯤꯕꯁꯦ ꯇꯧꯔꯅꯨ, ꯑꯩ ꯌꯥꯝ ꯍꯩꯅꯗꯦ꯫ ꯏꯆꯦꯒꯤ ꯐꯅꯕꯗ ꯇꯧꯋꯣ, ꯑꯩꯒꯤ ꯀꯩꯁꯨ ꯈꯟꯕꯤꯔꯨꯅꯨ꯫" "ꯍꯣꯏ, ꯍꯣꯏ, ꯅꯪꯅꯕꯨ ꯑꯗꯨꯃꯥꯏꯅ ꯈꯜꯂꯗꯤ ꯀꯩꯁꯨ ꯍꯥꯏꯔꯔꯣꯏꯒꯦ꯫ ꯑꯗꯨꯕꯨ ꯊꯕꯥ, ꯅꯨꯄꯤ ꯑꯩꯈꯣꯏꯁꯤ ꯌꯥꯝ ꯂꯨꯕꯅꯤꯅꯦ꯫ ꯈꯖꯤꯛꯇꯗ ꯃꯤꯅ ꯂꯩꯈꯤꯗ꯭ꯔꯕ ꯏꯃꯥꯗꯨꯁꯨ ꯆꯤꯡꯊꯣꯛꯇꯨꯅ ꯉꯥꯡꯂꯛꯀꯗꯧꯔꯤꯕꯅꯤ꯫ ꯄꯨꯛꯆꯦꯜ ꯆꯥꯎꯊꯣꯛꯄ ꯉꯝꯕ ꯏꯃꯨꯡ ꯑꯣꯏꯔꯕꯗꯤ ꯐꯩ꯫ ꯑꯗꯨ ꯅꯠꯇ꯭ꯔꯗꯨꯅ ꯈꯣꯡꯊꯥꯡ ꯈꯨꯗꯤꯡꯒꯤ ꯌꯦꯡꯁꯤꯟꯕ, ꯊꯕꯛ ꯈꯨꯗꯤꯡ ꯁꯤꯇ꯭ꯔ ꯄꯤꯒꯗꯕꯒꯤ ꯉꯥꯏꯗꯨꯅ ꯂꯩꯕ ꯏꯃꯨꯡ ꯀꯌꯥ ꯑꯃꯁꯨ ꯂꯩꯔꯤꯕꯅꯤ꯫ ꯃꯅꯦꯝ ꯃꯀꯨ, ꯅꯤꯉꯣꯜ, ꯃꯧ ꯃꯁꯦꯜꯗ ꯅꯠꯇꯅ ꯏꯁꯥꯒꯤ ꯍꯦꯛ ꯏꯄꯨꯔꯣꯏꯕ ꯑꯣꯏꯔꯤꯕ ꯃꯈꯣꯏ ꯐꯥꯎ ꯅꯨꯄꯤ ꯑꯣꯏꯕꯤ ꯑꯩꯈꯣꯏꯕꯨ ꯀꯩꯁꯨ ꯁꯤꯡꯊꯥꯅꯗꯕ, ꯑꯗꯨꯒ ꯇꯥꯊꯤꯗ ꯑꯣꯏꯅ ꯇꯧꯕꯤꯕ ꯀꯌꯥ ꯑꯃ ꯂꯩꯔꯤꯕꯅꯤ꯫ ꯑꯗꯨꯕꯨ ꯄꯨꯝꯅꯃꯛ ꯏꯁꯥꯅ ꯁꯦꯝꯗꯣꯛꯆꯕ ꯍꯥꯏꯕꯁꯤꯅ ꯈ꯭ꯋꯥꯏꯗꯒꯤ ꯑꯐꯕꯅꯤ꯫ ꯅꯪꯒꯤ ꯑꯁꯣꯏꯕꯗ ꯃꯤꯅ ꯈꯨꯠ ꯊꯤꯟꯗꯨꯅ ꯉꯥꯡꯂꯛꯄꯗꯗꯤ ꯅꯪ ꯐꯅ ꯂꯥꯜꯂꯕꯁꯨ ꯈꯔ ꯃꯈꯩꯗꯤ ꯑꯗꯨꯛ ꯁꯥꯎꯅꯤꯡꯕ ꯄꯣꯛꯀꯅꯤ꯫ ꯑꯩꯁꯨ ꯂꯣꯏꯅ ꯈꯪꯉꯤ, ꯏꯆꯦꯅ ꯌꯨꯝ ꯄꯥꯜꯂꯤꯕ ꯃꯐꯝꯗꯨꯗ ꯇꯧꯕꯗꯤ ꯑꯣꯏꯔꯝꯕ ꯌꯥꯏ꯫ ꯑꯗꯨꯕꯨ ꯑꯩꯅ ꯌꯨꯝ ꯄꯥꯟꯒꯗꯧꯔꯤꯕ ꯏꯃꯨꯡꯗꯨꯗꯤ ꯑꯗꯨꯒꯨꯝꯕ ꯅꯠꯇꯦ꯫ ꯃꯤꯅꯥꯏ ꯐꯥꯎ ꯅꯦꯛꯂꯒ ꯊꯝꯕ ꯀꯅꯥꯅ ꯈꯪꯕꯅꯣ? ꯃꯇꯝ ꯃꯇꯝꯗꯨꯒꯤ ꯊꯣꯛꯑꯕ ꯃꯔꯥꯏ ꯂꯥꯛꯆꯁꯅꯤ꯫ ꯃꯁꯤꯒꯤꯗꯃꯛꯇ ꯏꯆꯦꯅ ꯀꯩꯁꯨ ꯃꯊꯥ ꯁꯥꯕꯤꯔꯨꯅꯨ꯫" ꯊꯣꯏꯕꯤ ꯁꯣꯔ ꯁꯥꯡꯅ ꯍꯣꯟꯗꯣꯛꯏ꯫ ꯍꯥꯏꯔꯨꯕꯗ ꯉꯥꯡꯂꯨꯕꯗ ꯃꯅꯥꯗ ꯑꯃꯠꯇ ꯍꯥꯞꯇꯕꯗꯨꯗ ꯇꯟꯗꯨꯅ ꯇꯣꯛꯂꯦ꯫ ꯑꯁꯨꯝꯅ ꯂꯨꯍꯣꯡꯕꯒꯤ ꯃꯇꯝꯁꯨ ꯅꯨꯃꯤꯠ 5ꯅꯤꯃꯨꯛꯇ ꯉꯥꯏꯁꯤꯜꯂꯛꯂꯦ꯫ ꯊꯕꯥ ꯃꯅꯦ ꯇꯣꯝꯕꯤꯗ ꯑꯁꯨꯝꯅ ꯍꯥꯏꯔꯤ, "ꯏꯅꯦ, ꯑꯩ ꯄꯨꯈ꯭ꯔꯒꯦ ꯍꯥꯏꯕ꯫ ꯏꯅꯦꯗ ꯊꯝꯕꯒ ꯑꯩꯉꯣꯟꯗ ꯊꯝꯕꯒ ꯃꯥꯟꯅꯗ꯭ꯔꯣ? ꯍꯥꯏꯕ, ꯏꯅꯦꯅ ꯅꯪꯒꯤ ꯍꯥꯞꯄ ꯌꯥꯕ ꯍꯥꯞꯂꯦ, ꯄꯤꯕ ꯌꯥꯕ ꯄꯤꯔꯦ꯫ ꯁꯤꯗꯤ ꯑꯩꯒꯤ ꯑꯣꯏꯅ ꯑꯗꯨꯝ ꯊꯝꯂꯒꯦ ꯃꯤ꯫ ꯍꯌꯦꯡꯋꯥꯏ ꯏꯅꯦꯅ ꯁꯤꯔꯝꯗꯥꯏꯗ ꯅꯉꯣꯟꯗ ꯂꯣꯏꯅ ꯄꯤꯔꯝꯗꯣꯏꯅꯤ꯫ ꯑꯗꯨꯝ ꯄꯤꯔꯝꯗꯧ ꯂꯩꯔꯕꯁꯤꯗ ꯀꯩꯅꯣꯕ ꯅꯪ ꯍꯥꯏꯁꯦ? ꯅꯪꯒꯤ ꯑꯗꯨꯛ ꯌꯥꯝꯂꯕꯗꯨꯗꯤ꯫ ꯌꯥꯝꯅ ꯄꯨꯔꯤꯈꯩ ꯏꯃꯥꯏꯁꯤ ꯄꯥꯛꯇꯣꯏ ꯅꯠꯇ꯭ꯔꯣ? ꯏꯅꯦꯅ ꯊꯝꯒꯦ ꯍꯥꯏꯔꯁꯨ ꯀꯣꯟꯅ ꯑꯃꯨꯛ ꯄꯤꯔꯛꯀꯦꯕ꯫ ꯃꯤꯒꯤ ꯃꯃꯥꯡꯗ ꯁꯅꯥ ꯂꯨꯄꯥꯅ ꯌꯣꯝꯂꯒ ꯂꯥꯛꯑꯦ ꯍꯥꯏꯕꯗꯨꯅ ꯐꯠꯇ꯭ꯔꯣ?" ꯇꯣꯝꯕꯤ ꯊꯕꯥꯕꯨ ꯂꯨꯅ ꯇꯧꯔꯕꯁꯨ ꯊꯕꯥꯒꯤ ꯃꯒꯨꯟ ꯈꯔ ꯃꯈꯩꯗꯤ ꯈꯪꯏ꯫ ꯃꯥꯅ ꯐꯅ ꯅꯨꯡꯁꯤꯅ ꯇꯧꯔꯕꯁꯨ ꯃꯁꯥꯃꯛꯀ ꯍꯦꯛ ꯆꯥꯡꯗꯝꯅꯔꯛꯄꯗꯗꯤ ꯃꯁꯥꯅ ꯑꯗꯨꯝ ꯍꯦꯟꯕ ꯇꯥꯕꯅꯤ꯫ ꯃꯕꯨꯛ ꯊꯣꯛꯀꯤ ꯍꯦꯛ ꯃꯆꯥꯁꯨ ꯅꯠꯇꯦ꯫ ꯑꯗꯨꯅ ꯃꯥꯒꯤꯁꯨ ꯃꯔꯜ ꯃꯊꯨꯝ ꯈꯔꯗꯤ ꯈꯥꯛꯂꯤꯕꯅꯤ꯫ ꯀꯔꯥꯝ ꯆꯥꯎꯕ ꯇꯧꯒꯦꯗ ꯇꯧꯍꯟꯕ ꯑꯣꯏꯔꯨꯕꯅ ꯃꯅꯦꯗ ꯂꯩꯕ ꯁꯅꯥ ꯂꯨꯄꯥꯁꯤꯡꯗꯨ ꯃꯤ ꯇꯥꯔꯛꯂꯤꯕꯅꯤ꯫ "ꯌꯥꯔꯦ, ꯌꯥꯔꯦ, ꯆꯤꯟꯗꯅ ꯊꯕꯥ ꯊꯕꯥ ꯍꯥꯏ꯫ ꯊꯃꯣꯏꯗ ꯑꯩꯈꯣꯏ ꯏꯆꯦꯕꯨꯅ ꯍꯦꯟꯅ ꯅꯤꯡꯂꯤꯗꯣ ꯑꯩꯁꯨ ꯈꯪꯏ꯫ ꯑꯩ ꯆꯠꯈ꯭ꯔꯀꯥꯟꯗ ꯏꯆꯦꯗ ꯄꯤꯗꯣꯏ ꯑꯣꯏꯔꯝꯅꯤ꯫ ꯅꯠꯇꯦ, ꯅꯠꯇꯦ, ꯏꯅꯦꯅ ꯍꯥꯏꯔꯤꯁꯤꯅꯤ, ꯏꯅꯦꯅ ꯍꯦꯛ ꯁꯣꯟꯖꯤꯜꯂꯛꯂꯕ ꯀꯥꯟꯗ ꯏꯅꯦꯅ ꯁꯅꯥ ꯂꯨꯄꯥ ꯄꯨꯝꯕ ꯏꯃꯧꯗ ꯁꯤꯟꯅꯔꯝꯗꯧꯔꯤꯕꯅꯤ꯫ ꯑꯗꯣ ꯑꯇꯩ ꯑꯆꯧꯕꯈꯩꯁꯦ ꯄꯤꯗ꯭ꯔꯁꯨ ꯑꯌꯨꯛ ꯅꯨꯡꯗꯥꯡ ꯁꯤꯅꯕ ꯁꯅꯥ ꯃꯆꯥꯗꯣ ꯄꯤꯔꯛꯑꯣ꯫ ꯑꯁ, ꯅꯪꯒꯤ ꯑꯅꯝ ꯈꯨꯀꯟꯁꯤꯗꯤꯕ꯫ ꯍꯣꯏꯁꯦ, ꯄꯨꯗ ꯄꯨꯈ꯭ꯔꯣꯁꯦ꯫" ꯇꯣꯝꯕꯤ, ꯂꯩꯁꯥꯕꯤ ꯑꯔꯤꯕꯤ ꯑꯣꯏꯅ ꯂꯩꯕꯒꯤ ꯍꯧꯅꯕꯤ ꯂꯦꯞꯁꯤꯟꯕ ꯇꯨꯡꯁꯤꯟꯕ ꯌꯥꯝꯅ ꯀꯜꯂꯤ꯫ ꯃꯥꯒꯤ ꯃꯕꯨꯡ ꯏꯕꯣꯍꯜꯅ ꯇꯥꯜꯂꯛꯄ ꯁꯦꯜ ꯃꯈꯩ ꯑꯗꯨꯅ ꯃꯆꯥ ꯊꯕꯥꯒꯤ ꯂꯦꯞꯁꯤꯟꯕꯤꯈ꯭ꯔꯕꯁꯨ, ꯃꯥꯅ ꯇꯥꯟꯖꯕ ꯁꯦꯜ ꯃꯈꯩꯗꯤ ꯁꯦꯟꯗꯣꯏ ꯁꯥꯟꯗꯣꯛꯇꯨꯅ ꯃꯥꯒꯤ ꯂꯦꯞꯁꯤꯟꯕꯅꯤ꯫ ꯃꯔꯛꯁꯤꯗ ꯊꯣꯏꯕꯤ ꯃꯥ ꯈꯛꯇꯒꯤ ꯀꯅꯥꯝꯇꯅ ꯀꯔꯤꯒꯨꯝꯕ ꯑꯝꯇ ꯂꯦꯞꯁꯤꯟꯕꯤꯗ꯭ꯔꯤꯕꯅꯤ꯫ ꯃꯄꯥꯕꯨꯗꯤ ꯅꯨꯄꯥꯅꯤ, ꯃꯈꯣꯏꯅ ꯀꯔꯤ ꯈꯪꯒꯅꯤ? ꯌꯨꯝꯗ ꯇꯣꯏꯅ ꯂꯩꯕꯁꯨ ꯅꯠꯇꯦ꯫ ꯍꯧꯖꯤꯛꯅ ꯑꯃꯨꯛ ꯁꯣꯟꯗꯨꯅ ꯂꯩꯔꯕꯅꯤ꯫ ꯑꯁꯨꯝꯅ ꯊꯕꯥ ꯂꯨꯍꯣꯡꯂꯦ꯫ ꯂꯨꯍꯣꯡꯕꯗꯨꯁꯨ ꯂꯩꯕꯥꯛ ꯄꯨꯡꯖꯥꯎ ꯊꯤꯟꯅ ꯍꯣꯡꯖꯅꯤꯡꯕꯅꯤ ꯊꯕꯥꯅ꯫ ꯑꯗꯨꯕꯨ ꯏꯆꯝ ꯆꯝꯕ ꯂꯨꯍꯣꯡꯕ ꯑꯃꯒꯨꯝ ꯑꯗꯨꯃꯛ ꯍꯣꯡꯂꯦ꯫ ꯂꯩꯀꯥꯏꯗꯒ ꯋꯥꯔꯤꯅꯕꯗꯨꯅꯤ ꯊꯕꯥꯅ ꯄꯥꯝꯂꯤꯕ꯫ ꯇꯁꯦꯡꯕꯗꯤ ꯊꯕꯥꯒꯤ ꯅꯨꯄꯥ ꯂꯣꯌꯨꯝꯕ ꯍꯣꯏꯒꯤ ꯏꯃꯨꯡꯁꯤ ꯁꯦꯜ ꯄꯥꯏꯔꯕꯁꯨ ꯑꯗꯨꯛꯀꯤ ꯃꯇꯤꯛ ꯍꯥꯏꯅꯤꯡꯉꯥꯏ ꯂꯩꯇꯅ ꯄꯥꯏꯕ ꯍꯥꯏꯕꯗꯨꯗꯤ ꯑꯣꯏꯗꯕꯅꯤ꯫ ꯊꯕꯥꯅ ꯊꯥꯒꯠꯄꯅ ꯍꯦꯟꯕꯅ ꯁꯦꯜ ꯁꯥꯊꯤꯅ ꯄꯥꯏꯕ ꯑꯃ ꯑꯣꯏꯅ ꯎꯕꯅꯤ꯫ ꯍꯣꯏ, ꯄꯥꯏꯗꯦ ꯍꯥꯏꯕꯗꯤ ꯅꯠꯇꯦ, ꯑꯗꯨꯃꯛꯅ ꯁꯍꯔꯗꯨꯗ ꯃꯃꯤꯡꯒ ꯆꯠꯈꯩ ꯆꯥꯡꯗꯝꯅꯅꯤꯡꯉꯥꯏ ꯂꯩꯇꯕꯗꯨꯗꯤ ꯅꯠꯇꯦ꯫ ꯈꯔꯁꯨ ꯂꯤꯛꯆꯩ ꯅꯨꯄꯥ ꯃꯌꯨꯝꯁꯤ꯫ ꯂꯨꯍꯣꯡꯕ ꯂꯣꯏꯈ꯭ꯔꯕꯗ ꯇꯣꯝꯕꯤ ꯃꯥꯒꯤ ꯏꯃꯨꯡꯗꯨ ꯏꯆꯤꯛ ꯆꯤꯛꯏ꯫ ꯃꯐꯝ ꯈꯨꯗꯤꯡ ꯏꯍꯥꯡ ꯍꯥꯡꯕꯗꯧꯅ ꯇꯧꯔꯦ꯫ "ꯇꯥꯆꯧ, ꯆꯥꯛꯁꯤ ꯈꯔ ꯆꯥꯊꯣꯛꯅꯕ ꯇꯧꯁꯤꯔꯣ?" "ꯆꯥꯅꯤꯡꯕꯒ ꯐꯥꯎꯗ꯭ꯔꯦꯗ ꯇꯣꯝꯕꯤ꯫ ꯍꯛꯆꯥꯡꯁꯤ ꯁꯨꯝ ꯁꯣꯟꯖꯤꯜꯂꯛꯄꯒꯨꯝ ꯇꯧꯏ꯫ ꯏꯆꯥ ꯊꯣꯏꯕꯤꯒ ꯏꯆꯥ ꯊꯕꯥꯒꯗꯣ ꯑꯃꯨꯛꯇ ꯂꯥꯛꯑꯣ ꯍꯥꯏꯅ ꯄꯥꯎ ꯄꯤꯈꯤꯒꯦꯔꯣ?" "ꯍꯣꯏ, ꯍꯥꯏꯈꯤꯒꯦ꯫ ꯑꯗꯣ ꯆꯥꯛꯁꯤ ꯈꯔ ꯆꯥꯗ꯭ꯔꯕꯗꯤ ꯀꯟꯈꯠꯂꯔꯣꯏꯌꯦ꯫ ꯈꯔ ꯆꯥꯅꯕ ꯇꯧꯁꯤ꯫" "ꯏꯆꯥꯁꯤꯡꯗꯨ ꯍꯥꯟꯅ ꯀꯧ, ꯑꯗꯨꯒ ꯆꯥꯒꯦ꯫" "ꯍꯣꯏꯕ, ꯀꯧꯒꯦꯕ꯫ ꯑꯗꯣ ꯃꯈꯣꯏ ꯂꯥꯛꯄꯗ ꯀꯟꯈꯠꯂꯒ ꯂꯩꯅꯅꯕ ꯈꯔ ꯍꯥꯟꯅ ꯆꯥꯊꯣꯛꯁꯦꯕ꯫" "ꯑꯩ ꯆꯥꯅꯤꯡꯗꯦ꯫" ꯇꯣꯝꯕꯤ ꯌꯥꯔꯔꯣꯏ ꯈꯪꯗꯨꯅ ꯑꯅꯛꯄꯗ ꯃꯌꯨꯝ ꯄꯥꯟꯕꯤ ꯊꯣꯏꯕꯤꯕꯨ ꯍꯥꯟꯅ ꯀꯧꯔꯨꯔꯦ꯫ ꯊꯣꯏꯕꯤꯁꯨ ꯃꯄꯥ ꯅꯥꯕ ꯍꯦꯟꯖꯤꯜꯂꯦ ꯇꯥꯕꯗ ꯂꯥꯛꯏ꯫ ꯊꯕꯥꯁꯨ ꯄꯥꯎꯗꯤ ꯍꯥꯏꯈ꯭ꯔꯦ꯫ "ꯕꯥꯕꯥ, ꯆꯥꯛꯁꯤ ꯈꯔ ꯆꯥꯁꯤꯁꯦ꯫ ꯏꯆꯥ ꯇꯣꯝꯕꯤꯗꯤ ꯃꯥꯁꯨ ꯂꯥꯛꯂꯅꯤ꯫" "ꯄꯥꯕꯁꯦ ꯅꯈꯣꯏꯕꯨ ꯌꯥꯝꯅ ꯎꯅꯤꯡꯂꯛꯏꯅꯦ꯫ ꯅꯈꯣꯏ ꯄꯥꯕꯕꯨ ꯅꯨꯡꯁꯤꯗ꯭ꯔꯕ꯭ꯔꯣ? ꯄꯥꯕꯒꯤ ꯅꯥꯛꯇ ꯇꯣꯏꯅ ꯂꯥꯛꯎꯅꯦ ꯅꯣꯏꯕꯣ꯫" "ꯍꯣꯏꯕ ꯄꯥꯕ, ꯉꯁꯤꯗꯩꯗꯤ ꯄꯥꯕꯒꯤ ꯅꯥꯛꯇ ꯇꯣꯏꯅ ꯂꯥꯛꯑꯗꯕꯅꯤ꯫ ꯑꯗꯣ ꯁꯦ, ꯅꯆꯥ ꯆꯥꯛꯁꯤ ꯏꯟꯖꯔꯛꯀꯦ, ꯈꯔ ꯆꯥꯁꯤ꯫" ꯏꯕꯣꯍꯜ ꯃꯆꯥ ꯊꯣꯏꯕꯤꯅ ꯊꯦꯝꯗꯨꯅ ꯆꯥꯛꯇꯣ ꯈꯔꯗꯤ ꯆꯥꯔꯦ꯫ ꯑꯗꯨꯕꯨ ꯁꯣꯟꯕꯗꯤ ꯑꯁꯨꯝ ꯍꯦꯟꯖꯤꯜꯂꯛꯏ꯫ ꯑꯁꯨꯝꯅ ꯏꯕꯣꯍꯜꯅ ꯑꯅꯥꯕ ꯍꯦꯟꯖꯤꯜꯂꯛꯄꯒꯤ ꯃꯇꯨꯡ ꯏꯟꯅ ꯊꯣꯏꯕꯤ ꯇꯣꯏꯅ ꯃꯄꯥꯝꯗ ꯂꯥꯛꯂꯝꯃꯤ꯫ ꯃꯄꯨꯔꯣꯏꯕ ꯄꯥꯃꯦꯜꯁꯨ ꯊꯕꯛ ꯆꯠꯂꯝꯗꯥꯏ ꯍꯜꯂꯛꯄ ꯈꯨꯗꯤꯡ ꯃꯀꯨꯕꯣꯛ ꯑꯗꯨꯕꯨ ꯂꯥꯛꯇꯨꯅ ꯌꯦꯡꯁꯤꯜꯂꯤ꯫ ꯊꯕꯥꯁꯨ ꯇꯣꯏꯅ ꯇꯣꯏꯅ ꯃꯤꯉꯣꯟꯗ ꯂꯥꯛꯑꯣ ꯍꯥꯏꯅꯗꯤ ꯄꯥꯎ ꯆꯦꯟꯈꯤꯕꯅꯤ, ꯑꯗꯨꯕꯨ ꯂꯥꯛꯄꯗꯤ ꯁꯨꯛꯂꯥꯛ ꯂꯥꯛꯇꯦ꯫ ꯉꯁꯤꯁꯨ ꯊꯣꯏꯕꯤ ꯃꯄꯥꯒꯤ ꯃꯅꯥꯛꯇ ꯐꯝꯗꯨꯅ ꯃꯈꯣꯡ ꯃꯈꯨꯠ ꯑꯗꯨꯕꯨ ꯅꯩꯕꯤꯔꯤ꯫ ꯃꯇꯥꯡ ꯑꯗꯨꯗ ꯊꯕꯥꯗꯨ ꯑꯔꯩꯕ ꯁꯅꯥ ꯂꯨꯄꯥ ꯃꯈꯩ ꯁꯤꯖꯤꯟꯗꯨꯅ ꯃꯄꯨꯔꯣꯏꯕꯒ ꯂꯥꯛꯃꯤꯟꯅꯔꯤ꯫ ꯇꯣꯝꯕꯤ ꯊꯕꯥ ꯂꯥꯛꯄ ꯎꯕꯗ ꯍꯔꯥꯎꯅ ꯃꯈꯣꯏꯕꯨ ꯑꯣꯛꯂꯤ꯫ "ꯍꯩꯃꯥ, ꯌꯥꯝ ꯊꯥꯖꯗꯤꯌꯦ, ꯆꯪꯉꯛꯑꯣ, ꯆꯪꯉꯛꯑꯣ꯫ ꯀꯌꯥꯝ ꯍꯦꯟꯖꯤꯜꯂꯦ ꯍꯥꯏꯅꯣ?" "ꯑꯁ, ꯈꯪꯗꯦꯗ ꯏꯕꯦꯝꯃ, ꯆꯥꯎ ꯊꯛꯑꯣꯁꯨ ꯌꯥꯗꯦ꯫ ꯅꯪꯇ ꯁꯣꯟꯗꯨꯅ ꯂꯩꯔꯕꯅꯤ꯫ ꯑꯃꯨꯛꯇ ꯆꯪꯂꯧ ꯂꯥꯎꯁꯦ, ꯅꯪ ꯎꯕꯗ ꯍꯔꯥꯎꯕꯅ ꯂꯣꯏꯔꯅꯤ꯫" ꯑꯁꯤ ꯍꯥꯏꯗꯨꯅ ꯊꯕꯥꯕꯨ ꯃꯄꯥꯒꯤ ꯃꯅꯥꯛꯇ ꯄꯨꯁꯤꯜꯂꯛꯏ꯫ ꯂꯣꯌꯨꯝꯕꯗꯤ ꯃꯄꯥꯜꯗ ꯑꯗꯨꯃꯛ ꯐꯝꯗꯨꯅ ꯂꯩꯍꯧꯏ꯫ ꯇꯣꯝꯕꯤꯅ ꯃꯕꯨꯡ ꯏꯕꯣꯍꯜꯗ ꯍꯔꯥꯎꯅ ꯄꯥꯎ ꯇꯝꯂꯤ꯫ "ꯇꯥꯆꯧ, ꯏꯕꯦꯝꯃ ꯊꯕꯥ ꯂꯥꯛꯑꯦ, ꯇꯨ, ꯁꯤꯗ ꯂꯩꯔꯤꯁꯤ ꯌꯦꯡꯉꯨ꯫" ꯏꯕꯣꯍꯜ ꯃꯃꯤꯠꯇꯨꯅ ꯉꯝꯗ ꯉꯝꯗ ꯃꯆꯥ ꯇꯣꯝꯕꯤꯕꯨ ꯌꯦꯡꯖꯔꯛꯏ꯫ ꯃꯈꯨꯠꯅ ꯇꯞꯅ ꯀꯧꯁꯤꯟꯕꯒꯨꯝ ꯇꯧꯏ꯫ ꯊꯕꯥꯗꯤ ꯑꯗꯨꯃꯛ ꯂꯦꯞꯇꯨꯅ ꯌꯦꯡꯂꯒ ꯂꯩ꯫ "ꯅꯣꯏ ꯄꯥꯕꯨꯡꯅ ꯃꯅꯥꯛꯇ ꯐꯝꯂꯨ ꯂꯥꯎ ꯍꯥꯏꯔꯤꯅꯦ ꯊꯕꯥ꯫ ꯆꯪꯉꯨ, ꯀꯔꯤ ꯍꯥꯏꯅꯤꯡꯉꯤꯅꯣ ꯍꯪꯉꯨ꯫" ꯊꯕꯥ ꯈꯔ ꯍꯪꯒꯣꯏꯕ ꯃꯑꯣꯡꯗ ꯍꯥꯏꯔꯛꯏ꯫ "ꯑꯁ, ꯑꯩ ꯍꯩꯅꯗꯤꯌꯦ, ꯁ꯭ꯋꯥꯏꯗ ꯁꯨꯝ ꯂꯩꯔꯒꯦ꯫ ꯃꯅꯝ ꯌꯥꯝ ꯅꯝꯊꯤꯌꯦ꯫" ꯏꯕꯣꯍꯜ ꯃꯆꯥꯒꯤ ꯋꯥꯗꯨ ꯇꯥꯕꯗ ꯃꯊ꯭ꯋꯥꯏꯗꯨ ꯅꯨꯡꯉꯥꯏꯇ꯭ꯔꯗꯨꯅ ꯃꯃꯤꯠꯇꯨ ꯇꯞꯅ ꯎꯏꯁꯤꯜꯂꯒ ꯃꯄꯨꯛꯅꯤꯡ ꯅꯨꯡꯁꯤꯕꯗꯨ ꯊꯦꯝꯖꯤꯟꯖꯔꯤ꯫ ꯊꯣꯏꯕꯤꯅ, "ꯊꯕꯥ, ꯑꯩꯈꯣꯏꯅ ꯄꯤꯛꯂꯤꯉꯩꯗ ꯏꯃꯥ ꯄꯥꯕꯅ ꯑꯩꯈꯣꯏꯒꯤ ꯏꯊꯤ ꯏꯌꯨꯡ ꯀꯌꯥ ꯑꯃ ꯁꯦꯡꯗꯨꯅ ꯉꯁꯤ ꯑꯩꯈꯣꯏꯅ ꯃꯄꯨꯡ ꯃꯔꯩ ꯐꯥꯕ ꯃꯤ ꯑꯃ ꯑꯣꯏꯔꯛꯂꯤꯕꯅꯤ꯫ ꯉꯁꯤ ꯄꯥꯕꯅ ꯁꯣꯟꯗꯨꯅ ꯂꯩꯔꯕ ꯀꯥꯟꯁꯤꯗ ꯅꯪꯅ ꯍꯥꯏꯗꯨꯕꯨ ꯀꯩꯅꯣ? ꯄꯥꯕꯁꯦ ꯅꯨꯡꯉꯥꯏꯔꯝꯒꯗ꯭ꯔꯥ? ꯑꯩꯅ ꯂꯥꯞꯅ ꯌꯨꯝ ꯄꯥꯜꯂꯕꯅꯤꯅ ꯐꯔꯦ꯫ ꯂꯩꯀꯥꯏꯁꯤꯗ ꯄꯥꯟꯕ ꯏꯆꯦꯅ ꯇꯣꯏꯅ ꯂꯥꯛꯂꯒ ꯄꯥꯕꯒꯤ ꯃꯊꯤ ꯃꯌꯨꯡ ꯇꯩꯕ ꯃꯐꯤ ꯃꯔꯣꯜꯁꯦ ꯁꯨꯗꯣꯛ ꯆꯥꯝꯊꯣꯛꯄꯤꯕ ꯀꯩ ꯀꯥꯏꯒꯦ? ꯅꯛꯅ ꯂꯩꯕꯒꯤ ꯀꯔꯤ ꯀꯥꯟꯅꯔꯤꯒꯦ? ꯑꯩꯅ ꯅꯛꯅ ꯄꯥꯜꯂꯝꯃꯗꯤ ꯑꯩꯁꯨ ꯇꯧꯔꯣꯏꯗ꯭ꯔꯣ? ꯑꯁꯨꯛ ꯃꯣꯠꯅ ꯊꯝꯃꯒ ꯀꯃꯥꯏꯅ ꯃꯅꯥꯛꯇ ꯆꯪꯅꯤꯡꯗꯣꯔꯤꯒꯦ? ꯁꯨꯔꯤꯕ ꯁꯦꯡꯂꯤꯕ ꯉꯥꯛꯇꯅꯤ꯫ ꯁꯨꯅ ꯁꯨꯅ, ꯁꯦꯡꯅ ꯁꯦꯡꯅ ꯃꯅꯝ ꯑꯗꯨꯃꯛ ꯆꯦꯜꯂꯛꯂꯤꯕꯅꯤ꯫ ꯅꯪꯅ ꯌꯨꯝꯁꯤꯗ ꯂꯩꯔꯒ ꯈꯪꯒꯗꯕꯅꯤ꯫ ꯏꯅꯦꯅꯁꯨ ꯄꯨꯝꯅꯃꯛ ꯍꯣꯠꯅꯔꯤꯕꯅꯤ꯫ ꯃꯔꯛꯁꯤꯗ ꯑꯩꯅ ꯂꯥꯛꯂꯒ ꯏꯅꯦꯒꯤ ꯃꯇꯦꯡ ꯈꯖꯤꯛ ꯇꯧꯕ ꯈꯛꯇꯅꯤ꯫ ꯑꯗꯨꯕꯨ ꯄꯨꯝꯅꯃꯛꯇꯤ ꯍꯣꯠꯅꯔꯤ꯫ ꯐꯅ ꯑꯣꯏꯗꯨꯅꯁꯨ ꯃꯍꯥꯛꯁꯦ ꯅꯪꯒꯤꯗꯤ ꯍꯦꯛ ꯄꯣꯛꯄꯤꯕ ꯃꯄꯥ ꯑꯃ ꯅꯠꯇꯕ꯭ꯔꯣ? ꯅꯝꯊꯤꯔꯁꯨ ꯃꯣꯠꯂꯁꯨ, ꯉꯥꯎꯔꯁꯨ ꯐꯩꯔꯁꯨ, ꯇꯁꯦꯡꯅ ꯅꯪꯅ ꯅꯨꯡꯁꯤꯕ ꯑꯣꯏꯔꯒꯗꯤ ꯀꯔꯤꯒꯤ ꯍꯪꯒꯣꯏꯒꯗꯒꯦ? ꯑꯁ, ꯌꯥꯔꯦꯕ ꯅꯪ ꯁꯤꯃ꯫ ꯃꯔꯩ ꯌꯦꯠꯇꯣꯏꯗ ꯇꯧꯔꯒ ꯂꯩ꯫ ꯃꯤ ꯏꯕꯨꯡꯉꯣꯍꯣꯏꯁꯨ ꯌꯥꯎꯔꯛꯏ꯫ ꯃꯣꯏꯅ ꯇꯥꯔꯒ ꯀꯔꯤ ꯈꯟꯗꯧꯔꯤꯒꯦ? ꯁꯨꯗꯦꯕꯨ ꯁꯨꯗꯦ ꯍꯥꯏꯕꯅꯤ꯫ ꯃꯤ ꯍꯩꯅꯖꯗꯗꯅ ꯇꯧꯖꯔꯤꯕꯅꯤ꯫ ꯃꯁꯥꯒꯤꯁꯨ ꯈꯔ ꯍꯪꯒꯣꯏꯒꯜꯂꯤ ꯈꯪꯉꯤꯗꯨꯅꯤ꯫ ꯃꯄꯥꯅꯤ, ꯀꯔꯤꯒꯤ ꯅꯨꯡꯁꯤꯔꯣꯏꯗꯧꯔꯤꯅꯣ? ꯌꯥꯔꯦ, ꯇꯣꯛꯑꯁꯤ꯫ ꯃꯇꯨꯡꯗ ꯋꯥ ꯉꯥꯡꯕꯗ ꯈꯔ ꯈꯟꯊꯔꯒ ꯉꯥꯡ꯫ ꯑꯗꯣ ꯄꯥꯕꯅ ꯃꯅꯥꯛꯇ ꯑꯃꯨꯛꯇ ꯆꯪꯉꯛꯑꯣ ꯍꯥꯏꯁꯦ, ꯉꯥꯏꯍꯥꯛꯇꯪꯗꯤ ꯆꯪꯕꯤꯌꯨꯗꯅ꯫ ꯀꯩ ꯍꯥꯏꯅꯤꯡꯕꯅꯣ ꯍꯥꯏꯕꯗꯣ ꯈꯪꯅꯅꯕ꯫ ꯑꯁ ꯌꯥꯔꯦꯕ, ꯀꯩꯅꯣꯅꯦ? ꯃꯤꯅ ꯍꯩꯅꯗꯦ ꯍꯥꯏꯔꯃꯛꯇꯗ꯫ ꯊꯣꯏꯕꯤ ꯋꯥ ꯃꯈꯥ ꯇꯥꯈꯤꯗ꯭ꯔꯤ꯫ ꯃꯄꯥꯗ ꯑꯣꯟꯁꯤꯜꯂꯛꯄꯗ ꯃꯄꯥꯒꯤ ꯃꯃꯤꯠꯇꯨ ꯎꯏꯁꯤꯟꯗꯨꯅ ꯃꯄꯤ ꯁꯤꯟꯊꯔꯝꯕꯗꯨ ꯎꯕꯗ ꯇꯞꯅ ꯇꯩꯊꯣꯛꯄꯤ꯫ ꯉꯥꯏꯍꯥꯛꯇ ꯐꯥꯎ ꯅꯤꯡꯊꯤꯅ ꯂꯩꯔꯝꯗꯕꯤꯗ ꯊꯕꯥꯗꯨ ꯊꯦꯡꯈ꯭ꯔꯦ ꯍꯥꯏꯗꯨꯅ ꯆꯠꯈ꯭ꯔꯦ꯫ ꯊꯣꯏꯕꯤꯗꯤ ꯊꯦꯡꯂ ꯐꯥꯎꯕ ꯃꯄꯥꯕꯨ ꯁꯪꯗꯨꯅ ꯂꯩꯔꯤ꯫ ꯃꯄꯨꯔꯣꯏꯕ ꯄꯥꯝꯕꯦꯜꯁꯨ ꯊꯕꯛ ꯍꯜꯂꯛꯂꯒ ꯆꯪꯂꯛꯇꯨꯅ ꯑꯋꯥꯠ ꯑꯄꯥ ꯀꯔꯤ ꯀꯔꯤ ꯌꯦꯡꯁꯤꯜꯂꯤ꯫ ꯊꯦꯡꯖꯤꯜꯂꯛꯂꯕꯗ ꯊꯣꯏꯕꯤ ꯃꯅꯦꯗ ꯑꯁꯨꯝꯅ ꯍꯥꯏꯔꯛꯏ, "ꯏꯅꯦ, ꯑꯩꯈꯣꯏꯁꯨ ꯆꯠꯂꯒꯦ꯫ ꯍꯌꯦꯡꯗꯣ ꯉꯟꯅ ꯑꯩ ꯆꯥꯛ ꯏꯟꯁꯥꯡꯗꯣ ꯌꯨꯝꯗꯒꯤ ꯊꯣꯡꯂꯒ ꯄꯨꯔꯛꯂꯒꯦ꯫ ꯏꯅꯦ ꯐꯖꯅ ꯄꯣꯊꯥꯔꯣ꯫" "ꯍꯣꯏ, ꯆꯠꯂꯣ꯫ ꯊꯣꯡ ꯂꯣꯜꯂꯒꯦ꯫ ꯇꯨꯝꯅꯤꯡꯕꯅ ꯂꯣꯏꯔꯦ꯫ ꯄꯥꯕꯗ ꯍꯥꯏꯔꯝꯂꯔꯣꯏꯒꯦ, ꯇꯨꯝꯈ꯭ꯔꯕ ꯃꯥꯜꯂꯦ꯫" ꯑꯁꯨꯝꯅ ꯃꯈꯣꯏ ꯑꯅꯤꯗꯨ ꯍꯜꯂꯛꯏ꯫ ꯄꯥꯝꯕꯦꯜ ꯊꯣꯏꯕꯤꯗ ꯑꯁꯨꯝꯅ ꯍꯥꯏꯔꯛꯏ, "ꯅꯣꯏ ꯅꯅꯥꯎꯅꯨꯄꯤ ꯀ꯭ꯋꯥꯛꯇꯨꯗꯤ ꯁꯨꯛꯂꯥꯛ ꯂꯥꯛꯑꯣꯏ ꯍꯥꯏꯕ꯭ꯔꯣ? ꯉꯁꯥꯏ ꯂꯥꯛꯑꯝꯃꯤ꯫" "ꯑꯦ, ꯃꯁꯛꯇꯨꯗ ꯅꯨꯡꯉꯥꯏꯇꯕꯩ ꯃꯃꯤꯒ ꯇꯥꯕ꯭ꯔꯣ?" ꯊꯣꯏꯕꯤ ꯉꯁꯥꯏꯒꯤ ꯊꯧꯑꯣꯡꯗꯨ ꯃꯃꯤꯠꯇ ꯁꯪ ꯁꯪ ꯎꯔꯛꯏ꯫ ꯑꯗꯨꯕꯨ ꯃꯄꯨꯔꯣꯏꯕꯗꯗꯤ ꯄꯥꯎꯗꯨ ꯇꯝꯗ꯭ꯔꯦ꯫ ꯑꯗꯨꯒꯤ ꯃꯍꯨꯠꯇ ꯁꯥꯁꯤꯟꯅꯕ ꯋꯥꯔꯤ ꯑꯣꯏꯅ ꯂꯤꯔꯛꯏ꯫ "ꯑꯦ, ꯇꯥꯗ꯭ꯔꯗꯤ ꯀꯩꯅꯣ? ꯑꯩꯈꯣꯏꯕꯨ ꯍꯦꯛ ꯄꯣꯛꯄꯤꯔꯤꯕ ꯄꯥꯕꯅ ꯅꯥꯔꯒ ꯂꯩꯔꯒ ꯀꯅꯥꯅ ꯅꯨꯡꯉꯥꯏꯗꯣꯏꯅꯣ? ꯑꯗꯨꯏꯁꯨ ꯃꯊꯛꯇ ꯃꯥꯗꯤ ꯂꯥꯞꯅ ꯂꯩꯕꯅꯤꯅ ꯇꯣꯏꯅ ꯂꯥꯛꯄ ꯉꯝꯗꯦꯅꯁꯨ ꯌꯥꯝꯅ ꯀꯞꯄꯝꯃꯤ꯫" "ꯁꯨꯛꯊꯥ ꯍꯦꯛ ꯊꯥꯖꯗꯦ꯫ ꯂꯣꯏꯔꯦ꯫ ꯑꯁꯦꯡꯕ ꯍꯥꯏꯔꯁꯨ ꯊꯥꯖꯗ꯭ꯔꯗꯤ ꯑꯩꯁꯨ ꯈꯪꯗ꯭ꯔꯦ꯫ ꯑꯗꯣ ꯅꯪ ꯅꯁꯥꯗꯣ ꯌꯥꯝ ꯋꯥꯍꯟꯒꯅꯨ ꯍꯥꯏꯕ ꯅꯠꯇ꯭ꯔꯣ ꯑꯩꯅ? ꯑꯩꯅ ꯌꯥꯅ ꯌꯥꯅꯕ ꯊꯕꯛ ꯑꯃꯨꯛ ꯆꯠ, ꯄꯥꯕꯒꯤ ꯁꯦꯕꯥ ꯑꯃꯨꯛ ꯇꯧ, ꯆꯦꯟ ꯆꯦꯜꯂꯤ꯫ ꯑꯗꯨꯒ ꯅꯪꯅ ꯍꯦꯛꯇ ꯊꯕꯛꯁꯦ ꯇꯧꯔꯒ ꯂꯩꯔꯝꯅꯤꯕ꯫ ꯍꯧꯖꯤꯛꯇꯤ ꯅꯪ ꯅꯁꯥꯗꯣ ꯋꯥꯍꯟꯕ ꯌꯥꯕ ꯃꯇꯝ ꯅꯠꯇꯦ꯫" "ꯀꯩ ꯑꯋꯥꯕ ꯇꯧꯔꯒꯦ ꯑꯩꯕꯣ? ꯏꯅꯦꯅꯁꯨ ꯑꯌꯥꯝꯕꯅ ꯇꯧꯔꯦ꯫ ꯏꯁꯤꯡ ꯈꯥꯏꯕ, ꯏꯁꯤꯡ ꯍꯣꯟꯖꯤꯟꯕ, ꯑꯗꯨ ꯍꯥꯏꯔꯦ ꯃꯣꯏ ꯇꯥꯗꯅ ꯑꯗꯨꯝ ꯇꯧꯕꯤꯔꯤ꯫ ꯑꯇꯩꯗꯤ ꯀꯩꯁꯨ ꯑꯋꯥꯕ ꯅꯠꯇꯦ ꯀꯩꯅꯣ꯫" "ꯏꯁ, ꯇꯧꯗꯦ ꯀꯥꯏꯅ ꯃꯁꯤ ꯅꯨꯄꯤꯁꯦ꯫ ꯄꯥꯕꯒꯤ ꯐꯤ ꯑꯃꯣꯠꯄ ꯑꯇꯩ ꯃꯌꯥꯝꯗꯣ ꯅꯪꯅ ꯁꯨꯏꯗꯨꯗꯤ꯫" "ꯑꯦ, ꯑꯗꯨꯕꯨ ꯀꯩꯗꯧꯒꯦ? ꯀꯩꯁꯨ ꯋꯥꯗꯦ ꯑꯗꯨꯗꯤ꯫ ꯏꯁꯤꯡ ꯍꯥꯏꯔꯦ ꯃꯣꯏ ꯇꯥꯗꯅ ꯑꯗꯨꯝ ꯁꯣꯛꯇꯣꯛꯑꯝꯃꯦ꯫ ꯁꯨꯔꯒ ꯐꯧꯕ ꯈꯛꯇꯕꯨ ꯏꯅꯦꯁꯨ ꯁꯦꯕꯥ ꯐꯖꯅ ꯇꯧꯏ ꯍꯥꯏꯕ ꯍꯥꯟꯅ꯫ ꯏꯅꯦꯁꯨ ꯁꯦꯕꯥ ꯐꯅ ꯇꯧꯏ ꯍꯥꯏꯕꯩ ꯋꯥꯅꯤ꯫ ꯐꯤꯁꯤꯡꯗꯣ ꯁꯨꯕꯃꯛꯇꯤ ꯍꯦꯛ ꯍꯪꯒꯣꯏꯕꯅꯤ, ꯑꯗꯨꯅꯅꯤ꯫" "ꯑꯗꯣ ꯑꯩꯅ ꯁꯨꯔꯁꯨ ꯌꯥꯏꯅ꯫" "ꯑꯁ, ꯌꯥꯔꯦꯕ꯫ ꯑꯌꯨꯛ ꯉꯟꯅ ꯍꯧꯒꯠꯂꯒ ꯌꯨꯝꯗ ꯑꯀꯨꯞ ꯑꯇꯥ ꯌꯦꯡꯁꯤꯟꯕ ꯌꯥꯕ ꯌꯦꯡꯁꯤꯜꯂꯝꯂꯒ, ꯁꯣꯝꯗ ꯑꯃꯨꯛ ꯇꯧꯕ ꯌꯥꯕ ꯇꯧꯔꯝꯃꯒ, ꯊꯕꯛ ꯑꯃꯨꯛ ꯆꯠꯂꯨꯔꯒ, ꯑꯃꯨꯛꯁꯨ ꯏꯃꯨꯡ ꯑꯅꯤꯒꯤ ꯑꯋꯥꯠ ꯑꯄꯥ ꯌꯦꯡꯂꯤꯕꯗꯨꯗ ꯀꯔꯝ ꯀꯥꯟꯗꯅꯣ ꯐꯤ ꯁꯨꯗꯣꯏꯁꯦ? ꯌꯥꯔꯦ, ꯃꯤꯁꯦ ꯈꯔꯁꯨ ꯄꯣꯊꯥꯒꯗꯕꯅꯤ꯫ ꯃꯣꯏꯇꯥ ꯑꯣꯏꯅ ꯑꯃꯨꯛ ꯅꯥꯔꯛꯇꯅ ꯇꯣꯛꯄ ꯇꯥꯔꯦ꯫ ꯑꯣ, ꯀꯩꯁꯨ ꯋꯥꯖꯗꯦ꯫ ꯍꯧꯖꯤꯛ ꯋꯥꯔꯤ ꯃꯌꯥꯝꯁꯦ ꯄꯥꯕ ꯅꯥꯕ ꯐꯔꯛꯄꯗ ꯏꯆꯥꯅ ꯇꯥꯏꯕꯪ ꯐꯥꯎꯔꯛꯄ ꯀꯥꯟꯗꯨꯗ ꯁ꯭ꯋꯥꯏ ꯃꯥꯡꯈ꯭ꯔꯗꯧꯅꯤ꯫ ꯊꯣꯏꯕꯤ ꯃꯊꯃꯣꯏꯗ ꯃꯣꯃꯣꯟ ꯅꯣꯛꯆꯩ꯫ ꯃꯥꯒꯤꯗꯃꯛ ꯃꯄꯨ ꯃꯥꯅ ꯁꯤꯟꯕꯤꯔꯝꯂꯤꯕ ꯃꯍꯥꯛꯁꯤ ꯀꯌꯥꯗ ꯄꯨꯛꯆꯦꯜ ꯆꯥꯎꯈ꯭ꯔꯕꯅꯣ ꯍꯥꯏꯅ ꯈꯟꯖꯔꯤ꯫ ꯀꯩꯅꯣ ꯅꯪꯒꯤ ꯃꯤꯠꯌꯦꯡꯗꯨꯅ? ꯊꯣꯏꯕꯤ ꯅꯣꯛꯐꯦꯠ ꯇꯧꯔꯒ ꯈꯨꯝꯂꯛꯏ꯫ "ꯀꯩꯁꯨ ꯅꯠꯇꯦꯗ, ꯅꯁꯛꯇꯨ ꯎꯕꯗ ꯅꯣꯛꯅꯤꯡꯉꯛꯄ꯫" ꯑꯁꯨꯝꯅ ꯃꯇꯝꯗꯤ ꯁꯨꯝ ꯍꯧꯈ꯭ꯔꯦ꯫ ꯊꯣꯏꯕꯤ ꯑꯃꯗꯤ ꯄꯥꯃꯦꯜ ꯃꯈꯣꯏ ꯑꯅꯤ ꯌꯨꯝ ꯑꯅꯤꯗꯨꯒꯤ ꯀꯣꯏꯆꯦꯟ ꯆꯦꯟꯗꯨꯅ ꯍꯣꯠꯅꯔꯤ꯫ ꯃꯥꯒꯤ ꯃꯅꯦꯝ ꯑꯣꯏꯔꯤꯕꯤꯗꯨꯁꯨ ꯃꯆꯥꯅꯨꯄꯥ ꯑꯗꯨꯗꯒꯤ ꯇꯥꯕ ꯅꯠꯇꯦ ꯄꯨꯛꯆꯦꯜꯗꯣ꯫ ꯑꯗꯨꯅ ꯃꯄꯥꯝꯗ ꯇꯣꯏꯅ ꯆꯠꯄ, ꯌꯨꯝꯗ ꯊꯦꯡꯅ ꯍꯟꯖꯤꯜꯂꯛꯄꯗ ꯀꯩꯁꯨ ꯍꯥꯏꯗꯦ꯫ ꯃꯔꯝ ꯄꯨꯝꯕ ꯈꯪꯕꯅꯤꯅ ꯏꯃꯨꯡꯒꯤ ꯊꯕꯛ ꯑꯌꯥꯝꯕꯅꯗꯤ ꯃꯥꯅ ꯂꯣꯏꯅ ꯍꯣꯠꯅꯔꯦ ꯍꯥꯏꯕ ꯌꯥꯏ꯫ ꯃꯃꯧꯅ ꯇꯧꯕ ꯀꯥꯟꯗꯅ ꯇꯧꯖꯔꯦ, ꯇꯧꯗꯕ ꯀꯥꯟꯗꯗꯤ ꯃꯥꯅ ꯄꯨꯝꯅꯃꯛ ꯃꯦꯟꯈꯠꯄꯤꯔꯤ꯫ ꯏꯕꯣꯍꯜ ꯉꯁꯤꯗꯤ ꯁꯣꯔ ꯍꯣꯟꯕꯗ ꯋꯥꯕꯒꯨꯝ ꯐꯨꯏꯅ ꯐꯨꯏꯅ ꯍꯣꯟꯗꯨꯅ ꯋꯥꯅ ꯈꯥꯡꯂꯤ꯫ ꯃꯆꯥ ꯊꯣꯏꯕꯤꯒ ꯊꯕꯥꯕꯨꯁꯨ ꯑꯃꯨꯛꯇ ꯀꯧ ꯀꯧ ꯍꯥꯏꯗꯨꯅ ꯍꯥꯏꯔꯤ꯫ ꯑꯗꯨꯅ ꯃꯤꯉꯣꯟꯗ ꯄꯥꯎ ꯆꯦꯜꯂꯕꯗꯤ ꯃꯇꯝꯗꯨ ꯀꯨꯏꯅ ꯆꯪꯂꯅꯤ ꯈꯟꯗꯨꯅ ꯃꯥꯒꯤ ꯅꯨꯄꯥ ꯄꯥꯃꯦꯜꯕꯨ ꯑꯣꯏꯅ ꯀꯧꯕ ꯊꯥꯔꯤ꯫ ꯑꯗꯨꯕꯨ ꯃꯥꯒꯤ ꯅꯨꯄꯥ ꯌꯥꯎꯗ꯭ꯔꯗꯤ ꯂꯥꯛꯄ ꯇꯜꯂꯦ ꯍꯥꯏꯗꯨꯅ ꯊꯕꯥ ꯃꯥꯒꯤ ꯅꯨꯄꯥ ꯍꯜꯂꯛꯂꯒ ꯑꯣꯏꯅ ꯂꯥꯛꯀꯦ ꯍꯥꯏꯗꯨꯅ ꯍꯥꯏꯔꯛꯂꯦ꯫ ꯁꯣꯝꯗ ꯌꯥꯝ ꯀꯟꯅ ꯁꯣꯟꯖꯤꯜꯂꯛꯄꯅ ꯑꯃꯥꯏꯕ ꯀꯧꯗꯨꯅꯁꯨ ꯂꯥꯏꯀꯟꯅꯔꯤ꯫ ꯌꯨꯝ ꯑꯗꯨꯗ ꯄꯥꯃꯦꯜ, ꯊꯣꯏꯕꯤ ꯑꯃꯗꯤ ꯃꯅꯦꯝ ꯏꯕꯦꯝꯃꯁꯨ ꯂꯥꯛꯇꯨꯅ ꯂꯩꯔꯤ꯫ ꯑꯌꯨꯛꯇꯒꯤ ꯂꯥꯏꯀꯟꯅꯔꯛꯄꯗꯨ ꯅꯨꯃꯤꯗꯥꯡ ꯋꯥꯏꯔꯝ ꯑꯣꯏꯁꯤꯜꯂꯛꯂꯕ ꯑꯁꯤꯗꯗꯤ ꯑꯃꯨꯛꯀ ꯍꯦꯟꯅ ꯍꯦꯟꯖꯤꯜꯂꯛꯇꯨꯅ ꯆꯣꯏꯔꯣꯜ ꯂꯣꯟꯕꯁꯨ ꯍꯧꯔꯛꯂꯦ꯫ ꯑꯃꯥꯏꯕꯅꯁꯨ ꯄꯨꯡ 2ꯃꯨꯛꯇꯅꯤ ꯊꯥꯔꯤꯕ ꯃꯄꯥꯒꯤ ꯃꯃꯥꯡꯗ ꯀꯞꯇꯅꯕ ꯊꯦꯝꯖꯤꯟꯖꯔꯝꯕ ꯊꯣꯏꯕꯤ ꯈꯥꯡꯕ ꯉꯝꯗ꯭ꯔꯗꯨꯅ ꯀꯞꯄꯛꯏ꯫ "ꯕꯥꯕꯥ, ꯁꯣꯔꯁꯦ ꯐꯖꯅ ꯍꯣꯜꯂꯣꯕꯁꯦ, ꯀꯩꯁꯨ ꯇꯧꯔꯣꯏꯌꯦ, ꯑꯩꯈꯣꯏ ꯃꯌꯥꯝ ꯂꯩꯁꯤꯗꯤ꯫ ꯕꯥꯕꯥ, ꯁꯣꯔꯁꯦ ꯇꯞꯅ ꯑꯝꯇ ꯍꯣꯜꯂꯣꯕ, ꯅꯆꯥ ꯌꯦꯡꯕ ꯉꯝꯗ꯭ꯔꯦ, ꯀꯩꯗꯧꯔꯒꯦ?" ꯊꯕꯥ ꯁꯣꯝꯗ ꯃꯥꯒꯤ ꯅꯨꯄꯥ ꯍꯜꯂꯛꯂꯒ ꯊꯦꯡꯂꯛꯄꯗꯨꯗ ꯀꯦꯅ ꯃꯧꯅ ꯂꯥꯛꯏ꯫ ꯃꯥꯅ ꯀꯣꯟꯊꯣꯡ ꯍꯦꯛ ꯂꯥꯟꯁꯤꯜꯂꯛꯄꯒ ꯁꯣꯝꯗꯗꯤ ꯏꯕꯣꯍꯜꯒꯤ ꯑꯔꯣꯏꯕ ꯁꯣꯔ ꯍꯣꯟꯈꯤꯗꯨꯅ ꯃꯈꯣꯏ ꯃꯌꯥꯝꯗꯨ ꯊꯥꯗꯣꯛꯇꯨꯅ ꯆꯠꯈ꯭ꯔꯦ꯫ ꯌꯨꯝ ꯑꯗꯨꯗ ꯈꯣꯡ ꯊꯥꯡꯖꯤꯟꯕ ꯐꯥꯎ ꯅꯪꯍꯧꯗ꯭ꯔꯦ ꯊꯕꯥ ꯃꯥꯗꯤ꯫ ꯃꯄꯥꯒꯤ ꯑꯔꯣꯏꯕ ꯃꯤꯀꯨꯞꯇꯨ ꯐꯥꯎꯕꯗ ꯋꯥꯍꯩ ꯑꯃꯠꯇ ꯍꯥꯏꯖꯕ ꯅꯪꯍꯧꯗ꯭ꯔꯦ꯫ ꯊꯣꯏꯕꯤ ꯀꯟꯅ ꯀꯟꯅ ꯀꯞꯈꯠꯂꯛꯏ꯫ "ꯄꯥꯕ! ꯀꯩꯅꯣ ꯄꯥꯕ ꯅꯪꯅ ꯇꯧꯔꯤꯁꯤꯕꯣ? ꯁꯦ, ꯃꯤꯠ ꯄꯥꯡꯉꯣ ꯄꯥꯕ! ꯅꯪ ꯑꯗꯨꯃꯥꯏꯅ ꯇꯧꯒꯅꯨ ꯄꯥꯕ!" ꯌꯥꯕ ꯊꯥꯗꯣꯛꯇꯨꯅ ꯆꯠꯈꯤꯅꯣ꯫ ꯁꯦ, ꯃꯤꯠ ꯄꯥꯡꯉꯣ꯫" ꯊꯕꯥ ꯏꯃꯨꯡꯗꯒꯤ ꯀꯞꯄꯗꯨ ꯇꯥꯕꯗ ꯃꯅꯨꯡꯗ ꯄ꯭ꯔꯞ ꯄ꯭ꯔꯞ ꯆꯪꯂꯛꯏ꯫ ꯃꯁꯦꯟ ꯑꯗꯨꯛ ꯍꯧꯅ ꯀꯞꯄꯒ ꯃꯥꯅ ꯀꯞꯇꯕꯗꯨ ꯐꯖꯔꯔꯣꯏ ꯈꯟꯗꯨꯅ ꯃꯥꯁꯨ ꯀꯞꯄꯛꯏ꯫ "ꯄꯥꯕ, ꯀꯩꯅꯣ ꯇꯧꯔꯤꯁꯤꯕꯣ? ꯆꯠꯈꯤꯅꯣ ꯄꯥꯕ!" ꯊꯣꯏꯕꯤꯅ, "ꯄꯥꯕꯕꯨ ꯊꯕꯥ ꯎꯅꯤꯡꯉꯦ ꯍꯥꯏꯔꯝꯕꯗꯥꯏꯅꯦ? ꯃꯥ ꯂꯥꯛꯑꯦꯗꯣ꯫ ꯑꯃꯨꯛꯇ ꯌꯦꯡꯂꯝꯈꯨꯑꯣ ꯄꯥꯕ꯫ ꯅꯪꯅ ꯋꯥꯅ ꯉꯥꯏꯖꯔꯝꯕ ꯊꯕꯥꯗꯣ ꯂꯥꯛꯑꯦ꯫" ꯊꯕꯥꯁꯨ ꯃꯄꯥꯅꯤ ꯀꯔꯤꯒꯤꯗꯤ ꯅꯨꯡꯁꯤꯔꯣꯏ, ꯑꯗꯨꯕꯨ ꯑꯗꯨꯛ ꯍꯛꯅ ꯅꯨꯡꯁꯤꯕ ꯍꯥꯏꯗꯨꯗꯤ ꯑꯣꯏꯗ꯭ꯔꯦ꯫ ꯑꯁꯨꯝꯅ ꯏꯕꯣꯍꯜꯒꯤ ꯃꯊꯧ ꯃꯉꯝ ꯄꯨꯝꯕ ꯂꯣꯏꯈ꯭ꯔꯦ꯫ ꯄꯨꯝꯅꯃꯛ ꯊꯣꯏꯕꯤꯒꯤ ꯃꯇꯩ ꯃꯅꯥꯎꯅ ꯄꯨꯊꯣꯛꯏ꯫ ꯊꯕꯥ ꯃꯥꯗꯤ ꯃꯤꯇꯣꯞ ꯑꯃꯗ ꯄꯣꯠꯌꯦꯡ ꯄꯤꯕꯒꯨꯝ ꯄꯤꯐꯝ ꯊꯣꯛꯄ ꯈꯖꯤꯛꯇꯃꯛ ꯄꯨꯊꯣꯛꯏ꯫ ꯍꯧꯖꯤꯛꯇꯤ ꯌꯨꯝ ꯑꯗꯨꯗ ꯇꯣꯝꯕꯤ ꯃꯥ ꯈꯛꯇꯃꯛ ꯂꯩꯔꯕꯅꯤ꯫ ꯑꯗꯨꯕꯨ ꯊꯣꯏꯕꯤ ꯃꯥꯁꯨ ꯇꯣꯏꯅꯗꯤ ꯂꯥꯛꯏ, ꯃꯌꯨꯝ ꯄꯥꯟꯈ꯭ꯔꯕ ꯅꯤꯉꯣꯜ ꯍꯥꯏꯕꯗꯨ ꯑꯣꯏꯕꯅ ꯂꯦꯛꯄ ꯆꯥꯕꯃꯛꯇꯤ ꯇꯧꯗꯦ꯫ ꯑꯗꯨꯕꯨ ꯃꯅꯦꯗꯨꯒꯤ ꯊꯕꯛ ꯏꯪꯈꯥꯡꯗ ꯃꯇꯦꯡ ꯄꯥꯡꯅꯕ ꯑꯗꯨꯃꯛꯇꯤ ꯂꯥꯛꯂꯤꯕꯅꯤ꯫ ꯇꯣꯝꯕꯤ ꯃꯥꯗꯤ ꯀꯩꯁꯨ ꯊꯧꯁꯥꯗꯦ꯫ ꯍꯥꯏꯖꯕꯒꯤ ꯋꯥꯅꯤ, ꯇꯣꯝꯕꯤ ꯃꯥꯁꯨ ꯑꯍꯜꯗꯤ ꯈꯔ ꯑꯣꯏꯁꯤꯜꯂꯛꯂꯕꯅꯤ꯫ ꯅꯍꯥ ꯑꯁꯨꯝ ꯑꯣꯏꯗꯨꯅ ꯂꯩꯌꯨ ꯍꯥꯏꯕꯗꯤ ꯌꯥꯗꯕꯅꯤꯅ ꯃꯇꯝꯒꯤ ꯃꯇꯨꯡ ꯏꯟꯅ ꯑꯍꯜꯗꯤ ꯑꯗꯨꯃꯛ ꯑꯣꯏꯔꯛꯏ꯫ "ꯏꯅꯦ, ꯆꯥꯛ ꯊꯣꯡꯗ꯭ꯔꯤꯕ ꯅꯠꯇ꯭ꯔꯣ?" "ꯀꯅꯥꯅꯕꯨ ꯊꯣꯡꯕꯤꯗꯧꯔꯤꯒꯦ? ꯊꯕꯛ ꯃꯌꯥꯝꯁꯤ ꯂꯣꯏꯁꯤꯜꯂꯝꯂꯒ ꯊꯣꯡꯗꯧꯔꯤꯕꯅꯤ꯫" "ꯊꯣꯡꯂꯨꯔꯅꯨ, ꯑꯩꯅ ꯊꯣꯡꯂꯒ ꯄꯨꯔꯛꯂꯕꯅꯤ꯫" "ꯑꯁ, ꯑꯗꯨꯃꯥꯏꯅꯒ ꯄꯨꯔꯛꯀꯅꯨꯗ, ꯅꯅꯦꯝꯗꯨꯅ ꯅꯨꯡꯁꯤꯗꯕꯗ ꯂꯣꯏꯔꯝꯃꯅꯤ꯫ ꯃꯤꯅꯒ ꯋꯥ ꯃꯊꯛ ꯊꯪꯂꯒ ꯉꯥꯡꯕꯗꯣ ꯑꯩ ꯍꯩꯅꯗꯦ꯫" "ꯑꯗꯨꯒꯤꯗꯤ ꯀꯩꯁꯨ ꯈꯜꯂꯨꯅꯨ, ꯏꯃꯥꯅ ꯄꯤꯔꯨꯁꯣ ꯍꯥꯏꯗꯅ ꯂꯥꯛꯏꯅꯤ꯫" "ꯃꯆꯤꯟꯗ ꯍꯥꯏꯖꯕꯩ ꯋꯥꯅꯤ, ꯃꯊꯃꯣꯏꯗꯗꯤ ꯁꯥꯎꯅꯤꯡꯂꯝꯗꯣꯏꯅꯤ꯫ ꯑꯁ, ꯑꯩꯈꯣꯏꯅꯦꯁꯤꯗꯤ꯫ ꯌꯥꯔꯦꯁꯦ, ꯆꯥꯛꯁꯦ ꯆꯥꯊꯣꯛꯎꯔꯣ, ꯐꯤꯗꯣ ꯑꯩ ꯁꯨꯕꯤꯔꯒꯦ꯫" "ꯌꯥꯔꯦ, ꯑꯩ ꯑꯗꯨꯝ ꯁꯨꯔꯒꯦ꯫ ꯍꯌꯦꯡꯋꯥꯏ ꯀꯣꯠ ꯀꯣꯠꯇꯅ ꯑꯃꯨꯛ ꯉꯥꯡꯗꯣꯏ ꯁꯔꯨꯛꯄꯨꯗꯤ꯫" "ꯍꯩꯃ, ꯀꯩꯒꯤ ꯉꯥꯡꯗꯣꯏꯅꯣꯃꯤ ꯏꯅꯦ ꯅꯪꯕꯣ? ꯏꯅꯦꯁꯨ ꯀꯩꯁꯨ ꯀꯟꯕ ꯑꯣꯏꯗ꯭ꯔꯦ꯫ ꯍꯧꯖꯤꯛꯇꯤ ꯄꯣꯊꯥꯔꯒ ꯂꯩꯔꯣ꯫ ꯅꯆꯥ ꯑꯩꯈꯣꯏꯅ ꯏꯅꯦꯒꯤ ꯁꯦꯕꯥ ꯑꯃꯨꯛ ꯇꯧꯔꯗꯧꯅꯤ꯫" "ꯊꯣꯏꯕꯤ, ꯅꯪꯒꯤꯁꯤ ꯀꯔꯤ ꯈꯜꯂꯒ ꯑꯩꯒꯤ ꯃꯇꯦꯡ ꯄꯥꯡꯕ ꯂꯥꯛꯏꯅꯣ? ꯌꯨꯝꯁꯦ ꯑꯩ ꯂꯩꯇ꯭ꯔꯕ ꯀꯥꯟꯗ ꯅꯈꯣꯏꯅ ꯑꯗꯨꯝ ꯄꯥꯜꯍꯧꯗꯧ ꯂꯩꯔꯦ꯫ ꯃꯁꯤꯗ ꯅꯈꯣꯏꯅ ꯉꯥꯏꯉꯝꯗꯈꯩ ꯅꯈꯣꯏꯅ ꯄꯥꯟꯅꯕ ꯍꯣꯠꯅꯔꯤꯁꯤ ꯀꯔꯤꯒꯤꯅꯣ? ꯑꯩꯒꯤꯁꯨ ꯌꯨꯝꯅꯤ, ꯑꯩ ꯂꯩꯔꯤ ꯐꯥꯎꯕꯗꯤ ꯑꯩꯅ ꯄꯥꯟꯖꯒꯦ꯫" "ꯀꯩꯅꯣ ꯏꯅꯦꯅ ꯍꯥꯏꯗꯨꯕꯣ? ꯑꯩ ꯑꯗꯨꯝꯅ ꯈꯟꯕ ꯀꯩꯁꯨ ꯂꯩꯇꯤꯌꯦ꯫ ꯄꯤꯛꯂꯤꯉꯩꯗꯒꯤ ꯏꯃꯥꯒꯤ ꯃꯍꯨꯠ ꯁꯤꯟꯗꯨꯅ ꯏꯅꯦꯅ ꯏꯆꯤꯜ ꯏꯅꯥꯎ ꯑꯅꯤꯕꯨ ꯀꯩꯗ ꯁꯣꯏꯈꯤꯒꯗꯒꯦ ꯍꯥꯏꯗꯨꯅ ꯁꯦꯟꯅꯕꯤꯔꯛꯈꯤꯕꯅꯤ꯫ ꯍꯧꯖꯤꯛ ꯏꯅꯦꯅ ꯁꯣꯟꯖꯤꯜꯂꯛꯂꯕ ꯃꯇꯝꯁꯤꯗ ꯏꯅꯦꯕꯨ ꯑꯃꯨꯛ ꯅꯃꯧ ꯑꯩꯈꯣꯏꯅ ꯉꯥꯛ ꯁꯦꯟꯕ ꯍꯥꯏꯕꯁꯦ ꯅꯆꯥ ꯑꯩꯈꯣꯏꯒꯤ ꯏꯊꯧ ꯅꯠꯇꯕ꯭ꯔꯣ? ꯑꯩꯒꯤꯁꯨ ꯑꯩꯒꯤ ꯏꯄꯨꯔꯣꯏꯕ ꯌꯨꯝ ꯂꯩ꯫ ꯑꯩ ꯑꯍꯦꯟꯕ ꯀꯩꯁꯨ ꯄꯥꯝꯗꯦ꯫ ꯌꯨꯝ ꯑꯁꯦ ꯑꯩꯕꯨ ꯄꯣꯛꯈꯤꯕ ꯌꯨꯝꯅꯤ꯫ ꯈꯣꯏꯔꯤ ꯅꯧꯐꯝ ꯇꯥꯐꯝꯅꯤ ꯈꯟꯅ ꯑꯗꯨꯛꯀꯤ ꯃꯇꯤꯛ ꯊꯃꯣꯏꯁꯤꯗ ꯅꯨꯡꯁꯤꯕ ꯐꯥꯎꯏ꯫ ꯑꯗꯨꯕꯨ ꯌꯨꯝꯅꯥꯛ ꯁꯥꯒꯩ ꯑꯣꯟꯗꯨꯅ ꯌꯨꯝ ꯑꯃꯒꯤ ꯌꯨꯝꯕꯨꯔꯦꯝꯕꯤ ꯑꯣꯏꯗꯨꯅ ꯂꯩꯔꯤꯕ ꯑꯩꯅ ꯑꯍꯦꯟꯕ ꯌꯨꯝꯐꯝ ꯑꯃꯒꯤꯗꯃꯛ ꯀꯔꯤꯒꯤ ꯀꯜꯂꯛꯇꯧꯔꯤꯕꯅꯣ? ꯑꯗꯨ ꯑꯗꯥ ꯑꯩ ꯈꯪꯗꯦ꯫ ꯌꯨꯝꯐꯝ ꯑꯁꯦ ꯅꯪꯒꯤ ꯅꯅꯥꯎ ꯊꯕꯥꯗ ꯃꯃꯤꯡ ꯄꯥꯟꯈ꯭ꯔꯗꯕꯅꯤ꯫ ꯍꯣꯏ, ꯅꯪꯅ ꯂꯥꯛꯂꯒ ꯅꯣꯡꯃ ꯐꯥꯗꯣꯛ ꯂꯩꯕꯒꯤꯗꯤ ꯀꯩꯁꯨ ꯅꯠꯇꯦ꯫ ꯃꯥꯅ ꯑꯇꯣꯟ ꯑꯇꯥꯡꯅꯤ, ꯃꯥꯅ ꯐꯪꯖꯁꯅꯨ꯫ ꯊꯣꯏꯕꯤ ꯅꯣꯛꯐꯦꯠ ꯇꯧꯔꯒ ꯃꯃꯤꯠꯇ ꯄꯤꯔꯥ ꯆꯦꯟꯅ ꯍꯥꯏꯔꯛꯏ, "ꯏꯅꯦ, ꯏꯃꯥ ꯏꯄꯥꯅ ꯏꯆꯤꯜ ꯏꯅꯥꯎꯈꯛ ꯄꯣꯛꯄꯤꯔꯝꯕꯅꯤ꯫ ꯏꯆꯤꯜ ꯏꯅꯥꯎꯒꯤ ꯃꯔꯛꯇ ꯕꯜ ꯑꯃꯅ ꯊꯠꯍꯟꯒꯦ ꯍꯥꯏꯅ ꯈꯟꯕꯤꯒꯅꯨ꯫ ꯂꯝ ꯏꯪꯈꯣꯜꯗꯤ ꯂꯧꯅꯤꯡꯕ ꯃꯈꯩ ꯂꯧꯖꯈꯤꯁꯅꯨ꯫ ꯑꯗꯨꯕꯨ ꯏꯆꯤꯜ ꯏꯅꯥꯎ ꯑꯣꯏꯕꯒꯤ ꯃꯔꯤ ꯇꯠꯄꯗꯤ ꯑꯩ ꯄꯥꯝꯗꯦ꯫ ꯏꯅꯦꯅ ꯍꯥꯏꯗ꯭ꯔꯕꯁꯨ ꯄꯨꯝꯅꯃꯛ ꯃꯥꯒꯤ ꯑꯣꯏꯈꯤꯁꯅꯨ꯫ ꯑꯩ ꯀꯩꯁꯨ ꯈꯟꯗꯦ꯫" ꯑꯁꯤ ꯍꯥꯏꯔꯝꯗꯨꯅ ꯊꯣꯏꯕꯤ ꯆꯠꯈ꯭ꯔꯦ꯫ ꯃꯄꯥꯝꯗꯨꯗ ꯃꯥꯅ ꯂꯥꯛꯄꯗꯨ ꯃꯅꯦꯗꯨꯅ ꯂꯥꯟꯅ ꯈꯜꯂꯕꯅꯤꯅ ꯂꯥꯛꯄꯁꯨ ꯇꯜꯂꯦ꯫ ꯑꯁꯨꯝꯅ ꯈꯔ ꯂꯩꯔꯒ ꯊꯣꯏꯕꯤ ꯃꯆꯥꯅꯨꯄꯥ ꯑꯃ ꯐꯪꯖꯔꯦ꯫ ꯃꯥꯒꯤ ꯁꯦꯕꯥ ꯑꯣꯏꯅ ꯃꯅꯦ ꯃꯥꯅ ꯅꯣꯡꯃꯇ ꯂꯥꯛꯇꯦ꯫ ꯑꯉꯥꯡ ꯑꯗꯨꯒꯤ ꯏꯄꯥꯜ ꯑꯗꯨꯗꯗꯤ ꯆꯠꯇꯕ ꯌꯥꯗꯗꯅ ꯆꯠꯂꯦ꯫ ꯊꯣꯏꯕꯤ ꯃꯥꯁꯨ ꯃꯔꯝ ꯂꯩꯇꯅ ꯃꯄꯥꯝ ꯑꯗꯨꯗ ꯑꯃꯨꯛ ꯍꯟꯅ ꯆꯪꯈꯤꯗ꯭ꯔꯦ꯫ ꯁꯣꯝꯗ ꯇꯣꯝꯕꯤ ꯃꯁꯥꯗꯨ ꯁꯣꯟꯖꯤꯜꯂꯛꯇꯨꯅ ꯐꯃꯨꯡꯗ ꯇꯥꯗꯨꯅ ꯂꯩꯔꯦ꯫ ꯁꯣꯜꯂꯤ ꯁꯣꯜꯂꯤ ꯂꯩꯀꯥꯏꯗ ꯆꯠꯇꯨꯅ ꯁꯍꯔꯗ ꯇꯣꯏꯅ ꯂꯂꯣꯟꯕ ꯆꯠꯄ ꯃꯤꯒꯤ ꯃꯌꯨꯝꯗ ꯆꯠꯇꯨꯅ ꯊꯕꯥꯗ ꯄꯥꯎ ꯆꯦꯜꯂꯤ꯫ ꯍꯟꯖꯤꯟ ꯍꯟꯖꯤꯟ ꯑꯅꯤꯔꯛ ꯑꯍꯨꯝꯂꯛ ꯀꯧꯔꯨꯕ ꯀꯥꯟꯗ ꯊꯕꯥꯗꯨ ꯂꯥꯛꯏ꯫ ꯁꯣꯝꯗ ꯊꯕꯥ ꯂꯥꯛꯏ ꯄꯥꯎ ꯇꯥꯕꯗ ꯊꯣꯏꯕꯤꯁꯨ ꯃꯆꯥ ꯑꯄꯤꯛꯄꯗꯨ ꯄꯨꯗꯨꯅ ꯂꯥꯛꯏ꯫ "ꯀꯅꯥꯒ ꯂꯥꯛꯀꯦ ꯅꯪꯕꯣ?" "ꯃꯣꯏ ꯇꯥꯒ ꯂꯥꯛꯄꯅꯤ꯫ ꯃꯥꯗꯤ ꯃꯅꯤꯡꯂꯣꯝꯗ ꯍꯪꯆꯤꯠ ꯂꯥꯡꯕ ꯊꯣꯛꯈꯤꯕꯅꯤ꯫" "ꯑꯣ, ꯏꯆꯦ, ꯌꯨꯝꯁꯤꯗ ꯂꯥꯛꯂꯒ ꯑꯍꯜ ꯂꯃꯟꯒꯁꯦ ꯑꯝꯇ ꯌꯦꯡꯁꯤꯟꯕꯤꯗ꯭ꯔꯕꯣ? ꯌꯨꯝꯁꯤ ꯌꯨꯝ ꯃꯥꯟꯗ꯭ꯔꯦꯃꯤ꯫ ꯑꯩꯈꯣꯏ ꯑꯥꯗ ꯇꯧꯔꯤꯗꯨꯒ ꯑꯁ ꯌꯥꯝ ꯊꯤꯅ ꯈꯦꯠꯅꯔꯦꯗ꯫ ꯑꯩꯈꯣꯏ ꯅꯨꯄꯥꯒꯤ ꯃꯃꯥꯡꯗ ꯌꯥꯝ ꯏꯀꯥꯏꯌꯦ꯫ ꯏꯅꯦꯝꯕꯣꯛꯀꯥꯗꯣ ꯂꯥꯛꯑꯗꯤ ꯅꯣꯛꯅꯕꯗ ꯂꯣꯏꯔꯅꯤ꯫ ꯑꯩ ꯄꯨꯔꯛꯇꯧꯒ ꯇꯜꯂꯦ ꯑꯋꯣꯏꯕ꯫" ꯊꯣꯏꯕꯤ ꯃꯅꯦꯅ ꯉꯥꯡꯈꯤꯕ ꯋꯥꯔꯤ ꯃꯌꯥꯝꯗꯨꯗꯤ ꯂꯣꯠꯁꯤꯜꯂꯒ ꯑꯁꯨꯝꯅ ꯈꯨꯝꯂꯛꯏ, "ꯑꯩꯁꯨ ꯑꯉꯥꯡ ꯑꯄꯤꯛꯄ ꯆꯦꯟꯕꯁꯤꯗ ꯂꯥꯛꯄꯗꯣ ꯍꯦꯛꯇ ꯉꯝꯗꯕ ꯑꯗꯨꯅꯅꯤꯅꯦ꯫ ꯏꯇꯩꯗꯨꯗ ꯁꯤꯟꯅꯔꯝꯃꯒ ꯂꯥꯛꯄꯁꯨ ꯌꯥꯏꯅ꯫ ꯅꯇꯩꯁꯨ ꯑꯌꯨꯛꯇꯒꯤ ꯆꯠꯂꯒ ꯅꯨꯃꯤꯗꯥꯡꯗ ꯍꯜꯂꯛꯂꯤꯕꯅꯤ꯫ ꯍꯣꯏꯅꯦ, ꯅꯣꯡꯃꯒꯤ ꯁꯨꯔꯒ ꯆꯥꯕꯅꯤꯅ ꯀꯩꯗꯤ ꯎꯄꯥꯏ ꯂꯩ? ꯏꯅꯦꯅ ꯁꯣꯟꯖꯤꯜꯂꯛꯂꯕꯅꯤꯅ ꯂꯥꯛꯂꯒ ꯌꯦꯡꯁꯤꯟꯕ ꯇꯥꯕꯅꯤ꯫ ꯌꯥꯅꯕ ꯁꯤꯟꯗꯣꯛꯂꯒ ꯅꯇꯩ ꯂꯥꯛꯍꯟꯕ꯭ꯔꯥ ꯑꯩ ꯂꯥꯛꯄ ꯑꯃ ꯇꯧꯕ ꯇꯥꯕꯅꯤ꯫" ꯍꯣꯏ, ꯑꯗꯨꯃꯥꯏꯅ ꯈꯔ ꯇꯧ꯫ ꯑꯩꯈꯣꯏꯗꯤ ꯑꯁꯣꯝꯗ ꯊꯕꯛ ꯁꯨꯕ ꯃꯌꯥꯝ ꯑꯃ ꯂꯩꯕꯅꯤꯅ ꯌꯦꯡꯁꯤꯟꯗꯕꯁꯨ ꯌꯥꯕ ꯅꯠꯇꯦꯗꯣ꯫ ꯑꯗꯨꯅ ꯂꯥꯛꯄꯁꯦ ꯍꯦꯛꯇ ꯐꯔꯛ ꯇꯥꯕ꯫ ꯑꯗꯨꯏꯁꯨ ꯃꯊꯛꯇ ꯅꯅꯥꯎꯅꯨꯄꯥꯁꯨ ꯅꯣꯡꯃꯒꯤ ꯂꯥꯛꯏꯕ ꯁꯦꯜ ꯃꯌꯥꯝꯗꯣ ꯃꯁꯤꯡ ꯊꯤꯗꯨꯅ ꯅꯥꯈꯩ ꯑꯃ ꯁꯦꯡꯅ ꯊꯝꯈꯤꯗ꯭ꯔꯗꯤ ꯍꯦꯛꯇ ꯀꯣꯛꯁꯦ ꯉꯥꯎꯅꯗꯣꯔꯤꯕꯅꯤ꯫ ꯑꯗꯨꯅ ꯊꯕꯛꯁꯦ ꯌꯥꯝꯈ꯭ꯔꯦ꯫ ꯌꯨꯝꯁꯤ ꯂꯥꯛꯏꯁꯤꯁꯨ ꯏꯅꯦꯅ ꯀꯧꯃꯟꯕꯒꯤ ꯂꯥꯛꯏꯅꯤ꯫ ꯍꯣꯏ, ꯍꯣꯏ, ꯆꯨꯝꯃꯤ, ꯆꯨꯝꯃꯤ꯫ ꯍꯪꯆꯤꯠ ꯂꯥꯡꯕ ꯊꯣꯛꯂꯨꯕ ꯂꯣꯌꯨꯝꯕꯁꯨ ꯆꯪꯂꯛꯏ꯫ ꯆꯠꯅꯕ ꯇꯧꯔꯁꯤ ꯅꯨꯄꯤ, ꯇꯨꯝꯅꯤꯡꯕꯅ ꯌꯥꯗ꯭ꯔꯦ꯫ ꯁꯤꯗ ꯉꯥꯏꯍꯥꯛ ꯇꯨꯝꯈꯤꯒꯦꯔꯣ? ꯅꯠꯇ꯭ꯔꯗꯤ ꯅꯁꯥꯗꯣ ꯋꯥꯕꯅ ꯂꯣꯏꯔꯅꯤ ꯌꯨꯝ ꯌꯧꯕꯗ꯫ ꯑꯁ, ꯇꯜꯂꯤꯗ, ꯍꯥꯀꯠꯆꯩꯌꯦ ꯌꯥꯝꯅ꯫ ꯑꯣ, ꯍꯣꯏ, ꯍꯣꯏ, ꯆꯠꯂꯁꯦ ꯑꯗꯨꯗꯤ꯫ ꯑꯁꯤ ꯍꯥꯏꯗꯨꯅ ꯃꯅꯦꯗ ꯑꯃꯨꯛ ꯑꯣꯟꯁꯤꯜꯂꯒ ꯍꯥꯏꯔꯛꯏ, "ꯑꯣ, ꯆꯠꯂꯒꯦ ꯏꯅꯦ, ꯅꯌꯥ ꯅꯨꯄꯥꯁꯦ ꯇꯨꯝꯅꯤꯡꯉꯦꯌꯦ꯫ ꯑꯗꯣ ꯅꯍꯥꯟꯃꯨꯛ ꯏꯅꯦꯅ ꯍꯥꯏꯕꯗꯣ ꯀꯥꯎꯅꯤꯀꯣ, ꯀꯥꯎꯗꯅ ꯏꯆꯦꯗ ꯑꯃꯨꯛ ꯄꯤꯔꯨꯅꯤ꯫ ꯆꯠꯂꯣ, ꯆꯠꯂꯣ꯫ ꯑꯗꯣ ꯀꯥꯎꯅꯨꯀꯣ꯫" "ꯍꯣꯏ꯫" ꯊꯕꯥꯒꯤ ꯃꯇꯩ ꯃꯅꯥꯎꯗꯨ ꯆꯠꯈ꯭ꯔꯦ꯫ ꯇꯣꯝꯕꯤ ꯈꯖꯤꯛ ꯋꯥꯔꯧꯖꯩ꯫ ꯋꯥꯔꯧꯔꯁꯨ ꯀꯔꯤ ꯎꯄꯥꯏ ꯂꯩ? ꯃꯥꯅ ꯈꯥꯝꯂꯨꯕ ꯉꯝꯕ ꯅꯠꯇ꯭ꯔꯦ꯫ ꯃꯍꯧꯁꯥꯒꯨꯝꯅ ꯃꯅꯥꯛꯇ ꯂꯩꯕ ꯑꯣꯏꯔꯝꯂꯕꯗꯤ ꯍꯥꯏꯅꯤꯡꯕ ꯈꯨꯗꯤꯡ ꯍꯥꯏꯔꯝꯒꯅꯤ꯫ ꯑꯗꯨꯕꯨ ꯊꯕꯥꯅ ꯅꯥꯄꯜ ꯀꯥꯔꯤꯕ ꯑꯃꯗꯤ ꯁꯍꯔꯒꯤ ꯃꯌꯨꯝ ꯑꯗꯨꯕꯨꯅ ꯊꯥꯛ ꯋꯥꯡꯅ ꯈꯜꯂꯒ ꯃꯄꯥꯝ ꯑꯁꯤꯗꯅ ꯃꯤꯀꯨꯞ ꯑꯃ ꯑꯅꯤ ꯐꯥꯎꯕ ꯂꯩꯅꯤꯡꯗꯕꯒꯤ ꯃꯇꯧ, ꯍꯩꯅꯗꯕꯒꯤ ꯃꯇꯧꯗꯨ ꯎꯕꯗ ꯀꯔꯤꯁꯨ ꯍꯥꯏꯕ ꯉꯝꯖꯗꯦ꯫ ꯊꯣꯏꯕꯤꯁꯨ ꯃꯄꯨꯛꯅꯤꯡꯗ ꯃꯅꯦꯕꯨ ꯐꯅ ꯋꯥꯔꯧꯔꯕꯁꯨ ꯄꯨꯝꯅꯃꯛ ꯀꯥꯎꯊꯣꯛꯇꯨꯅ ꯌꯨꯝ ꯑꯗꯨꯗ ꯑꯃꯨꯛ ꯂꯥꯛꯄ ꯍꯧꯔꯦ꯫ "ꯏꯅꯦ, ꯆꯝꯐꯨꯠꯁꯤ ꯑꯣꯏꯅ ꯈꯔ ꯍꯥꯟꯅ ꯆꯥꯁꯤꯁꯦ꯫ ꯆꯥꯛ ꯑꯣꯏꯅ ꯈꯖꯤꯛ ꯆꯥꯔꯒꯦ꯫" "ꯑꯣ, ꯍꯣꯏ, ꯍꯣꯏ, ꯆꯥꯛꯁꯤ ꯑꯣꯏꯅ ꯆꯥꯔꯁꯤ, ꯏꯪꯍꯜꯂꯒ ꯊꯝꯂꯕꯅꯤ꯫" ꯊꯣꯏꯕꯤ ꯃꯈꯨꯠꯇ ꯆꯥꯛꯇꯨ ꯄꯥꯏꯗꯨꯅ ꯃꯅꯦꯗꯨꯗ ꯏꯟꯕꯤꯔꯤ꯫ ꯃꯅꯤꯡꯗ ꯄꯣꯔꯤꯕ ꯃꯆꯥꯗꯨꯅ ꯀꯞꯄꯛꯄꯗꯨꯗꯤ ꯑꯃꯨꯛ ꯑꯃꯨꯛ ꯅꯣꯝꯗꯨꯅ ꯊꯦꯝꯕꯤꯔꯤ꯫ ꯃꯇꯧꯗꯨ ꯎꯕꯗ ꯇꯣꯝꯕꯤ ꯅꯨꯡꯉꯥꯏꯇꯕ ꯐꯥꯎꯔꯗꯨꯅ ꯍꯥꯏꯔꯛꯏ, "ꯑꯉꯥꯡꯗꯨ ꯀꯞꯄꯗ ꯂꯣꯏꯔꯦ, ꯍꯥꯟꯅ ꯑꯃꯨꯛꯇ ꯊꯦꯝꯕꯤꯔꯣꯅꯦ꯫" "ꯌꯥꯅꯤꯗ, ꯃꯕꯨꯛ ꯂꯥꯝꯕꯩꯅꯤ꯫ ꯏꯅꯦ ꯆꯥꯕ ꯂꯣꯏꯔꯒ ꯃꯕꯨꯛ ꯄꯤꯊꯛꯂꯒꯦ꯫" "ꯊꯣꯏꯕꯤ, ꯅꯪꯕꯨ ꯏꯅꯦꯅ ꯍꯥꯏꯈꯤꯕ ꯃꯌꯥꯝꯗꯨ ꯋꯥꯔꯧꯕ꯭ꯔꯣ?" "ꯋꯥꯔꯧꯗꯤꯌꯦ, ꯀꯩꯒꯤ ꯋꯥꯔꯧꯗꯣꯏꯅꯣ? ꯏꯅꯦꯁꯦ ꯄꯨꯛꯆꯦꯜ ꯌꯥꯝꯅ ꯄꯤꯛꯂꯨꯔꯦꯅꯦꯍꯦ꯫ ꯃꯅꯦ ꯑꯃ ꯑꯣꯏꯔꯒ ꯃꯆꯥꯁꯤꯡꯕꯨ ꯃꯥꯟꯅꯕ ꯃꯤꯠꯌꯦꯡꯗ ꯌꯦꯡꯕ ꯉꯝꯗꯕ꯫ ꯅꯍꯥ ꯑꯣꯏꯔꯤꯉꯩ ꯃꯇꯝꯗꯅ ꯅꯪꯕꯨ ꯑꯩꯅ ꯊꯑꯣꯏꯕꯤꯗꯕ, ꯑꯗꯨꯒ ꯅꯅꯥꯎꯅꯨꯄꯤꯕꯨꯅ ꯑꯩꯅ ꯂꯨꯝꯅ ꯈꯜꯂꯨꯕ꯫ ꯉꯁꯤꯗꯤ ꯄꯥꯡꯒꯜ ꯁꯣꯜꯂꯛꯂꯕ, ꯏꯁꯥ ꯏꯎ ꯄꯨꯝꯕ ꯍꯤꯛꯊꯔꯛꯂꯕ ꯃꯇꯝꯁꯤꯗ ꯀꯅꯥꯅ ꯀꯅꯥꯅꯣ ꯍꯥꯏꯕꯗꯣ ꯃꯌꯦꯛ ꯁꯦꯡꯅ ꯈꯪꯂꯛꯂꯦ꯫ ꯏꯅꯦꯁꯦ ꯌꯥꯝꯅ ꯅꯤꯡꯉꯝꯂꯛꯇ꯭ꯔꯦ꯫ ꯑꯩꯅ ꯂꯨꯅ ꯇꯧꯖꯔꯨꯕ ꯃꯥꯅ ꯁꯍꯔꯗ ꯃꯌꯨꯝ ꯄꯥꯜꯂꯤ, ꯂꯥꯞꯅ ꯂꯩꯔꯦ ꯍꯥꯏꯕꯒꯤ ꯈꯨꯗꯣꯡꯆꯥꯕ ꯂꯧꯔꯒ ꯑꯩꯗ ꯅꯠꯇꯅ ꯃꯄꯥ ꯅꯥꯕ ꯐꯥꯎ ꯅꯤꯡꯊꯤꯅ ꯌꯦꯡꯕꯤꯈꯤꯗ꯭ꯔꯦ꯫ ꯃꯥꯗꯤ ꯅꯨꯡꯉꯥꯏ ꯌꯥꯏꯐꯕ ꯏꯃꯨꯡꯗ ꯂꯩꯔꯦ ꯍꯥꯏꯗꯨꯅ ꯍꯧꯔꯛꯐꯝꯕꯨ ꯀꯥꯎꯊꯣꯛꯄ ꯉꯝꯕꯤꯅꯤ꯫ ꯏꯅꯦꯅ ꯈꯜꯂꯨꯕ ꯄꯨꯝꯕ ꯂꯥꯜꯂꯦ꯫ ꯂꯩꯀꯥꯏ ꯑꯁꯤꯃꯛꯇꯗ ꯃꯥꯅ ꯂꯩꯔꯝꯂꯕꯁꯨ ꯅꯪꯅ ꯇꯧꯔꯤꯕ ꯑꯁꯨꯝꯅꯗꯤ ꯃꯥꯒꯤ ꯃꯐꯝꯗꯒꯤ ꯐꯪꯂꯣꯏ, ꯑꯩ ꯈꯪꯏ꯫ ꯌꯥꯝ ꯍꯦꯟꯖꯤꯟꯅꯁꯨ ꯈꯜꯂꯨꯅꯨꯗ ꯏꯅꯦ꯫ ꯃꯥꯁꯨ ꯌꯨꯝ ꯑꯃ ꯄꯥꯜꯂꯤꯕꯅꯤꯅ ꯂꯥꯛꯄ ꯐꯔꯛ ꯇꯥꯕꯩ ꯇꯧꯔꯤꯅꯤ꯫ ꯃꯥꯅ ꯑꯩꯈꯣꯏꯕꯨ ꯈꯟꯕ ꯑꯣꯏꯔꯕꯗꯤ ꯃꯄꯥ ꯅꯥꯕꯗ ꯅꯠꯇ꯭ꯔꯒ ꯑꯩꯅ ꯅꯥꯕꯁꯤꯗ ꯅꯣꯡꯃꯇꯁꯨ ꯀꯥꯏꯊꯣꯛꯂꯒ ꯃꯈꯨꯠꯇꯨꯅ ꯁꯦꯕꯥ ꯇꯧꯕꯤꯕ ꯌꯥꯏꯅ꯫ ꯑꯗꯨꯗꯤ ꯅꯠꯇꯦ, ꯂꯥꯛꯂꯁꯨ ꯃꯈꯨꯠꯇꯨꯅ ꯐꯥꯎ ꯍꯛꯆꯥꯡ ꯑꯁꯤꯗ ꯁꯣꯛꯅꯤꯡꯗꯦꯅꯦ꯫ ꯀꯩꯁꯨ ꯈꯟꯖꯤꯜꯂꯨꯅꯨꯁꯦ, ꯃꯥꯁꯨ ꯅꯣꯡꯃꯗꯤ ꯋꯥꯈꯜ ꯇꯥꯖꯔꯛꯁꯅꯤ꯫ ꯇꯣꯝꯕꯤ ꯉꯁꯤꯗꯤ ꯁꯥꯎꯅꯤꯡꯕꯅ ꯍꯦꯜꯂꯕꯗ ꯊꯕꯥꯕꯨ ꯑꯃꯨꯛꯇꯪꯒ ꯂꯥꯛꯎ, ꯑꯔꯨꯕ ꯋꯥ ꯑꯃ ꯁꯤꯟꯅꯒꯦ ꯍꯥꯏꯗꯨꯅ ꯀꯧꯏ꯫ ꯊꯕꯥ ꯃꯥꯁꯨ ꯑꯔꯨꯕ ꯋꯥꯅꯤ ꯀꯥꯏꯅ ꯍꯥꯏꯕꯗꯨꯗ ꯄ꯭ꯔꯞ ꯄ꯭ꯔꯞ ꯆꯦꯜꯂꯛꯏ꯫ "ꯏꯅꯦ, ꯑꯩ ꯂꯥꯛꯑꯦ꯫ ꯂꯥꯛꯑꯣ, ꯁꯤꯗ ꯐꯝꯃꯨ ꯂꯥꯛꯑꯣ꯫" ꯊꯕꯥ ꯉꯁꯤꯗꯤ ꯃꯅꯦꯝꯒꯤ ꯃꯅꯥꯛꯇꯨꯗ ꯐꯝꯊꯩ, ꯑꯗꯨꯒ ꯇꯣꯝꯕꯤ ꯃꯥꯁꯨ ꯋꯥ ꯍꯥꯏꯒꯦ ꯍꯥꯏꯗꯨꯅ ꯇꯧꯏ꯫ "ꯏꯅꯦ, ꯉꯁꯤꯗꯤ ꯅꯪꯉꯣꯟꯗ ꯋꯥ ꯑꯃ ꯍꯥꯏꯒꯦ꯫" ꯊꯕꯥ ꯃꯅꯦꯗ ꯏꯪꯒꯤꯠ ꯇꯧꯗꯨꯅ ꯃꯆꯦ ꯂꯩ ꯇꯨꯃꯤꯟꯅ ꯉꯥꯡꯉꯣ ꯍꯥꯏꯅ ꯏꯪꯒꯤꯠ ꯇꯧꯏ꯫ "ꯅꯈꯣꯏ ꯑꯅꯤꯗꯅꯤ ꯑꯩꯅ ꯉꯁꯤ ꯍꯥꯏꯗꯧꯔꯤꯕ, ꯁꯤꯟꯅꯗꯧꯔꯤꯕ ꯃꯌꯥꯝꯁꯦ꯫ ꯏꯅꯦ, ꯅꯪꯅ ꯅꯍꯥꯟꯃꯨꯛ ꯍꯥꯏꯈꯤꯕꯗꯨꯗꯤ ꯏꯇꯣꯝꯇꯅꯤꯀꯣ?" "ꯍꯣꯏꯅꯦ, ꯑꯗꯣ ꯑꯩꯅ ꯍꯥꯏꯗꯣꯏꯁꯦ ꯍꯥꯟꯅ ꯃꯨꯟꯅ ꯇꯥꯎ꯫" ꯊꯕꯥ ꯇꯨꯃꯤꯟꯅ ꯇꯥꯏ꯫ ꯊꯣꯏꯕꯤꯁꯨ ꯃꯅꯦꯒꯤ ꯃꯅꯥꯛ ꯑꯗꯨꯗ ꯐꯝꯗꯨꯅ ꯋꯥꯔꯤꯗꯨ ꯇꯥꯔꯤ꯫ "ꯑꯩ ꯇꯧꯍꯩꯗꯕꯗꯤ ꯇꯧꯔꯣꯏ꯫ ꯅꯈꯣꯏ ꯑꯅꯤꯒꯤ ꯃꯤꯡꯗ ꯏꯪꯈꯣꯜ ꯑꯁꯤ ꯆꯞ ꯃꯥꯟꯅꯅ ꯌꯦꯜꯂꯝꯂꯒꯦ꯫ ꯑꯗꯣ ꯏꯅꯦꯒꯤ ꯁꯅꯥ ꯃꯌꯥꯝꯗꯨꯗꯤ ꯑꯩꯉꯣꯟꯗ ꯄꯤꯗꯣꯏ ꯅꯠꯇ꯭ꯔꯣ?" ꯇꯣꯝꯕꯤ ꯅꯣꯛꯐꯦꯠ ꯇꯧꯔꯒ ꯍꯥꯏꯔꯛꯏ, "ꯑꯩꯒꯤ ꯏꯔꯜ ꯄꯨꯝꯕꯁꯨ ꯅꯈꯣꯏ ꯑꯅꯤꯗ ꯆꯞ ꯃꯥꯟꯅꯅ ꯌꯦꯟꯒꯅꯤ꯫" ꯊꯕꯥ ꯉꯛꯄ ꯁꯥꯎꯅꯤꯡꯕ ꯀꯌꯥ ꯑꯃꯅ ꯑꯁꯨꯝꯅ ꯍꯥꯏꯔꯛꯏ, "ꯀꯩꯅꯣ ꯏꯅꯦꯅ ꯍꯥꯏꯗꯨꯕꯣ? ꯅꯍꯥꯟꯃꯨꯛ ꯂꯨꯍꯣꯡꯂꯝꯗꯥꯏꯗ ꯏꯅꯦꯅ ꯑꯩꯉꯣꯟꯗ ꯄꯤꯗꯣꯏꯅꯦ ꯍꯥꯏꯈꯤꯕ ꯅꯠꯇ꯭ꯔꯣ? ꯑꯗꯨꯒ ꯀꯔꯝꯅ ꯏꯆꯦꯗꯁꯨ ꯄꯤꯗꯣꯏꯅꯦ ꯍꯥꯏꯗꯨ ꯀꯩꯅꯣ? ꯌꯥꯔꯣꯏꯌꯦ, ꯑꯩꯉꯣꯟꯗ ꯂꯣꯏꯅ ꯄꯤꯒꯗꯕꯅꯤ꯫" "ꯃꯇꯝ ꯑꯗꯨꯗ ꯅꯅꯦ ꯑꯩꯁꯦ ꯄꯨꯛꯆꯦꯜ ꯄꯤꯛꯄꯤ ꯑꯣꯏꯕꯅ ꯋꯥꯐꯝ ꯑꯗꯣ ꯅꯉꯣꯟꯗ ꯍꯥꯏꯈꯤꯕꯅꯤ꯫ ꯑꯗꯨꯕꯨ ꯏꯆꯥꯒꯨꯝꯂꯕ ꯅꯈꯣꯏ ꯑꯅꯤꯃꯛꯇ ꯃꯅꯦ ꯑꯃ ꯑꯣꯏꯅ ꯑꯩꯅ ꯆꯞ ꯃꯥꯟꯅꯕ ꯃꯤꯠꯌꯦꯡ ꯌꯦꯡꯂꯨꯗꯕꯁꯦ ꯍꯧꯖꯤꯛꯇꯗ ꯅꯤꯡꯉꯝꯂꯛꯇ꯭ꯔꯦ꯫ ꯁꯦꯜ ꯄꯥꯏꯕꯅ ꯀꯅꯥꯅꯣ, ꯂꯥꯏꯔꯕꯅ ꯀꯅꯥꯅꯣ, ꯍꯧꯖꯤꯛꯇꯤ ꯑꯩꯒꯤ ꯏꯐꯝꯗ ꯃꯗꯨꯒꯤ ꯈꯦꯟꯅꯕ ꯂꯩꯇꯦ꯫ ꯁꯣꯜꯂꯛꯂꯕ, ꯃꯤꯒꯤ ꯃꯤꯄꯥꯜ ꯇꯥꯡꯗ꯭ꯔꯕꯗꯤ ꯂꯩꯕ ꯉꯝꯂꯛꯇ꯭ꯔꯕ ꯃꯇꯝꯁꯤꯗ ꯃꯤꯑꯣꯏꯕꯒꯤ ꯃꯒꯨꯜ ꯆꯞ ꯆꯥꯅ ꯈꯪꯂꯛꯏ꯫ ꯑꯩꯅ ꯄꯤꯒꯗꯧꯔꯤꯕ ꯈꯔꯁꯤꯗ ꯅꯪꯅ ꯄꯦꯟꯗ꯭ꯔꯕꯗꯤ ꯂꯧꯔꯣꯏꯒꯦ ꯍꯥꯏꯔꯕꯁꯨ ꯀꯔꯤꯁꯨ ꯀꯥꯏꯗꯦ꯫ ꯁꯨꯛꯌꯥ ꯌꯥꯔꯣꯏꯌꯦ꯫ ꯏꯅꯦꯅ ꯅꯍꯥꯟꯋꯥꯏ ꯍꯥꯏꯈꯤꯕꯗꯣ ꯇꯧꯗꯕ ꯁꯨꯛꯌꯥ ꯌꯥꯔꯣꯏ꯫ ꯑꯩꯒꯤ ꯏꯄꯣꯠꯅꯤ ꯅꯪꯅ ꯍꯥꯏꯔꯒ ꯑꯩꯅ ꯍꯦꯛꯇ ꯌꯥꯒꯗ꯭ꯔꯥ? ꯑꯩꯅ ꯌꯦꯟꯅꯤꯡꯕ ꯃꯑꯣꯡꯗ ꯌꯦꯟꯕꯗ ꯅꯪꯅ ꯅꯈꯨꯠ ꯊꯤꯡꯖꯤꯟꯕꯒꯤ ꯀꯔꯤ ꯅꯊꯧ ꯂꯩꯒꯦ? ꯄꯥꯝꯂꯒ ꯂꯧ, ꯄꯥꯝꯗ꯭ꯔꯒꯅ ꯇꯣꯛꯎ꯫ ꯏꯅꯦ, ꯊꯕꯥꯅ ꯄꯥꯝꯕꯗꯣ ꯑꯗꯨꯝ ꯄꯤꯕꯤꯈꯣ꯫ ꯑꯩꯒꯤꯗꯤ ꯁꯔꯨꯛ ꯊꯨꯡꯕꯤꯗ꯭ꯔꯕꯁꯨ ꯀꯩꯁꯨ ꯀꯥꯏꯗꯦ꯫ ꯇꯨ, ꯏꯆꯦꯅꯁꯨ ꯍꯥꯏꯔꯤꯁꯤ ꯌꯦꯡꯉꯨ꯫ ꯀꯔꯤꯒꯤ ꯊꯨꯡꯂꯣꯏ? ꯅꯪꯅ ꯂꯧꯔꯣꯏ ꯍꯥꯏꯔꯁꯨ ꯑꯩꯅ ꯀꯅꯥꯒꯨꯝꯕ ꯑꯃꯗ ꯄꯤꯈꯤꯅꯤ꯫ ꯀꯩꯅꯣ ꯏꯅꯦꯅ ꯄꯥꯝꯃꯤꯁꯤꯕꯣ? ꯌꯥꯔꯦ, ꯑꯝꯇ ꯂꯧꯔꯣꯏ꯫ ꯃꯊꯣꯡ ꯆꯥꯗꯕ ꯅꯣꯏꯒꯤ ꯌꯨꯝꯁꯤꯗ ꯌꯥꯝ ꯂꯥꯛꯅꯤꯡꯕ ꯃꯥꯟꯕ꯭ꯔꯣ? ꯂꯥꯏꯔꯕ ꯌꯨꯝ ꯈꯨꯅꯨꯡ ꯆꯨꯕ ꯃꯐꯝꯁꯤꯗ ꯈꯣꯡꯒꯨꯜ ꯐꯥꯎ ꯇꯥꯔꯛꯑꯣꯏ꯫ ꯇꯥꯔꯛꯀꯅꯨ꯫ ꯑꯩ ꯁꯤꯕꯗꯁꯨ ꯆꯪꯂꯛꯄ ꯌꯥꯔꯣꯏ꯫ ꯀꯩꯅꯣ ꯊꯕꯥ, ꯅꯪꯅ ꯉꯥꯡꯉꯤꯗꯣ? ꯏꯅꯦ, ꯁꯦ, ꯁꯥꯎꯔꯅꯨ꯫ ꯅꯈꯣꯏꯕꯨ ꯎꯅꯤꯡꯗꯨꯅ ꯉꯥꯎꯔꯕ ꯃꯇꯝ ꯑꯗꯨꯗ ꯑꯃꯨꯛꯇ ꯂꯥꯛꯎ ꯍꯥꯏꯕꯗ ꯌꯥꯗ꯭ꯔꯒ, ꯁꯅꯥ ꯐꯪꯂꯅꯤ ꯈꯪꯕ ꯀꯥꯟꯗꯅ ꯂꯥꯛꯄ꯫ ꯅꯄꯥꯗꯨꯅ ꯑꯔꯣꯏꯕ ꯁꯣꯔ ꯍꯣꯟꯕ ꯃꯇꯝꯗꯨ ꯐꯥꯎꯕ ꯃꯁꯛ ꯎꯕ ꯐꯪꯗ ꯆꯠꯈ꯭ꯔꯤꯕꯗꯣ, ꯃꯄꯨ ꯃꯥꯅ ꯐꯥꯎ ꯅꯪꯒꯤ ꯄꯨꯛꯆꯦꯜꯗꯣ ꯈꯪꯕꯗꯨꯅꯅꯤꯅꯦ꯫ ꯆꯠꯈ꯭ꯔꯣ, ꯑꯃꯨꯛ ꯍꯟꯅ ꯆꯪꯂꯛꯀꯅꯨ꯫ ꯊꯕꯥ ꯁꯥꯎꯗꯨꯅ ꯆꯠꯈ꯭ꯔꯦ꯫ ꯊꯕꯥ, ꯉꯥꯏꯈꯨꯑꯣ, ꯊꯕꯥ, ꯑꯃꯨꯛꯇ ꯉꯥꯏꯈꯣꯃꯤ꯫ ꯈꯥꯝꯂꯨꯅꯨ꯫ ꯃꯇꯝ ꯑꯃꯗ ꯃꯈꯣꯡꯅ ꯊꯣꯡꯅ ꯌꯨꯝꯁꯤꯗ ꯆꯪꯂꯛꯈꯤꯅꯤ꯫ ꯄꯨꯟꯁꯤꯒꯤ ꯑꯥꯔꯊ ꯀꯔꯤꯁꯨ ꯈꯪꯗꯕ ꯃꯤꯑꯣꯏꯕ ꯑꯃꯅ ꯍꯤꯡꯂꯤꯕꯁꯦ ꯁꯦꯜ ꯈꯛꯇꯒꯤꯁꯨ ꯅꯠꯇꯦ ꯍꯥꯏꯕꯁꯦ ꯃꯥ ꯈꯪꯗ꯭ꯔꯦ꯫ ꯍꯣꯏ, ꯑꯩꯅ ꯃꯇꯝ ꯑꯃꯗ ꯃꯥꯕꯨ ꯑꯁꯨꯛꯀꯤ ꯃꯇꯤꯛ ꯀꯦꯅ ꯌꯣꯛꯂꯨꯔꯦ꯫ ꯃꯗꯨꯒꯤ ꯃꯍꯩꯅꯤ ꯉꯁꯤ ꯃꯥꯅ ꯑꯩꯈꯣꯏꯕꯨ ꯃꯤꯔꯥꯏꯔꯤꯕ꯫ ꯉꯁꯤ ꯃꯥꯅ ꯂꯥꯛꯂꯤꯕꯁꯦ ꯁꯅꯥ ꯂꯨꯄꯥ, ꯂꯟ ꯊꯨꯝ ꯈꯔ ꯐꯪꯍꯧꯅꯕꯒꯤꯗꯃꯛ ꯂꯥꯛꯂꯤꯕꯅꯤ꯫ ꯏꯅꯦ, ꯐꯅ ꯑꯣꯏꯗꯨꯅꯁꯨ ꯃꯔꯤ ꯇꯠꯅꯕ ꯍꯥꯏꯕꯗꯨꯗꯤ ꯅꯆꯥꯅ ꯄꯥꯝꯗꯦ꯫ ꯃꯥꯅ ꯁꯥꯎꯔꯒ ꯆꯠꯈ꯭ꯔꯤꯕꯁꯦ ꯑꯩ ꯌꯥꯝ ꯅꯨꯡꯉꯥꯏꯇꯦ꯫ ꯑꯃꯨꯛ ꯍꯟꯅ ꯌꯨꯝꯁꯤꯗ ꯈꯣꯡ ꯊꯥꯡꯖꯤꯜꯂꯛꯂꯔꯣꯏ ꯍꯥꯏꯔꯝꯂꯤꯕꯗꯣ ꯀꯔꯤꯒꯤꯅꯣ ꯃꯥꯅ? ꯃꯥ ꯑꯩꯈꯣꯏꯁꯦ ꯀꯩꯁꯨ ꯅꯨꯡꯁꯤꯗ꯭ꯔꯕ ꯖꯥꯠꯂꯣ? ꯊꯣꯏꯕꯤ, ꯀꯔꯤꯁꯨ ꯈꯜꯂꯨꯅꯨ꯫ ꯃꯥꯒꯤ ꯃꯐꯝꯗ ꯂꯩꯔꯤꯕ ꯅꯥꯄꯜ ꯑꯗꯨ ꯊꯨꯗꯦꯛꯀꯦ ꯍꯥꯏꯗꯨꯅ ꯇꯧꯔꯤꯕꯅꯤ꯫ ꯃꯤꯑꯣꯏꯕ ꯑꯩꯈꯣꯏꯁꯦ ꯁꯦꯜ ꯈꯛꯇꯅ ꯌꯥꯗꯦ ꯍꯥꯏꯕꯗꯨ ꯈꯪꯍꯟꯒꯦ ꯍꯥꯏꯗꯨꯅ ꯇꯧꯕꯅꯤ꯫ ꯐꯔꯦ, ꯃꯥꯒꯤ ꯋꯥꯔꯤ ꯇꯣꯛꯈ꯭ꯔꯣ꯫ ꯉꯁꯤꯗꯤ ꯏꯅꯦꯅ ꯅꯉꯣꯟꯗ ꯋꯥ ꯈꯔ ꯁꯤꯟꯅꯒꯦ꯫ ꯏꯅꯦꯗꯤ ꯉꯁꯤ ꯍꯌꯦꯡ ꯇꯝꯕ ꯉꯝꯕ ꯅꯠꯇꯦ꯫ ꯑꯗꯨꯝꯅ ꯍꯥꯏꯅꯨ ꯏꯅꯦ꯫ ꯏꯅꯦ ꯅꯥꯕ ꯐꯔꯗꯕꯅꯤ, ꯌꯥꯝ ꯀꯨꯏꯅ ꯅꯥꯕꯒ ꯌꯥꯕ ꯅꯠꯇꯦ꯫ ꯑꯍꯜ ꯑꯣꯏꯁꯤꯜꯂꯛꯄꯒꯤ ꯍꯧꯅꯁꯥꯅꯤ꯫ ꯃꯁꯤꯗ ꯀꯟꯈꯠꯂꯛꯇꯅ ꯀꯌꯥꯝ ꯀꯜꯂꯛꯈꯤꯅꯤ? ꯑꯗꯨꯕꯨ ꯌꯦꯡꯉꯨ, ꯏꯅꯦꯒꯤ ꯂꯩꯔꯤꯕ ꯁꯅꯥ ꯂꯨꯄꯥ ꯃꯌꯥꯝꯁꯤ ꯉꯁꯤꯗꯤ ꯅꯪꯉꯣꯟꯗ ꯁꯤꯟꯅꯔꯝꯂꯒꯦ꯫ ꯃꯇꯝ ꯑꯁꯨꯛ ꯀꯨꯏꯕꯁꯤ ꯏꯅꯦꯅ ꯅꯪꯕꯨ ꯊꯧꯁꯥꯕꯤꯗ ꯀꯌꯥꯗ ꯃꯤꯔꯥꯏꯕꯤꯔꯨꯕ꯫ ꯑꯗꯨꯕꯨ ꯏꯆꯥꯒꯤ ꯃꯇꯧ ꯑꯁꯤꯗ ꯅꯅꯦ ꯑꯩꯁꯤ ꯃꯥꯏꯊꯤꯔꯦ꯫ ꯏꯅꯦ, ꯑꯩꯗꯤ ꯀꯩꯁꯨ ꯄꯥꯝꯗꯦ꯫ ꯏꯅꯦꯅ ꯅꯆꯥꯗ ꯅꯨꯡꯁꯤꯅ ꯊꯃꯣꯏ ꯁꯦꯡꯅ ꯄꯤꯔꯝꯕ ꯃꯤꯅꯨꯡꯁꯤꯒꯤ ꯊꯧꯖꯥꯜ ꯑꯗꯨꯅꯦ ꯄꯥꯝꯖꯕ꯫ ꯑꯩꯕꯨ ꯍꯦꯛ ꯄꯣꯛꯄꯤꯕ ꯏꯃꯥꯃꯛ ꯅꯠꯇ꯭ꯔꯕꯁꯨ ꯄꯤꯛꯂꯤꯉꯩꯗꯒꯤ ꯏꯅꯦꯕꯨ ꯏꯃꯥꯃꯛꯅꯤ ꯍꯥꯏꯅ ꯈꯟꯖꯈ꯭ꯔꯕꯅꯤ꯫ ꯍꯩ, ꯑꯉꯥꯎꯕꯤꯁꯤꯗꯤ꯫ ꯏꯅꯦꯅ ꯅꯨꯡꯁꯤꯅ ꯄꯤꯒꯗꯧꯔꯤꯕꯅꯤꯅꯦ꯫ ꯑꯗꯨꯒꯤꯁꯨ ꯃꯊꯛꯇ ꯏꯅꯦꯗ ꯁꯅꯥꯁꯦ ꯊꯝꯂꯨꯕꯒꯤ ꯀꯔꯤ ꯀꯥꯟꯅꯕꯅꯣ? ꯑꯗꯨꯅ ꯅꯍꯥ ꯑꯣꯏꯔꯤꯕ ꯅꯪꯅ ꯁꯅꯥ ꯂꯨꯄꯥꯁꯤꯡꯁꯦ ꯁꯤ ꯆꯥꯗꯨꯅ ꯀꯦꯅ ꯂꯩꯊꯣꯛꯎ ꯏꯃꯧꯁꯤꯗꯤ꯫ ꯅꯪꯒꯤ ꯂꯨꯍꯣꯡꯕꯗꯁꯨ ꯑꯋꯨꯟ ꯃꯇꯤꯛ ꯆꯥꯅ ꯍꯥꯞꯄꯤꯈꯤꯗ꯭ꯔꯦ꯫ ꯑꯁꯨꯝꯅ ꯁꯅꯥ ꯑꯔꯩꯕ ꯃꯈꯩ ꯊꯣꯏꯕꯤꯗ ꯄꯤꯈ꯭ꯔꯦ꯫ ꯂꯩꯔꯤꯕ ꯂꯝ ꯏꯪꯈꯣꯜ ꯄꯨꯝꯕꯁꯨ ꯊꯣꯏꯕꯤꯗ ꯁꯤꯟꯅꯔꯦ꯫ ꯊꯕꯥꯝꯕꯥꯗꯤ ꯃꯄꯥꯝꯗ ꯆꯪꯕꯁꯨ ꯉꯝꯗ, ꯃꯅꯦꯒꯤ ꯊꯕꯛ ꯊꯧꯔꯝ ꯑꯃꯠꯇꯁꯨ ꯌꯥꯎꯕ ꯐꯪꯈꯤꯗ꯭ꯔꯦ꯫ ꯑꯗꯨꯕꯨ ꯆꯍꯤ ꯈꯔꯒꯤ ꯃꯇꯨꯡꯗ ꯃꯤꯅꯨꯡꯁꯤ ꯆꯥꯎꯕꯤ ꯊꯣꯏꯕꯤ ꯃꯥꯅ ꯃꯅꯥꯎꯅꯨꯄꯤ ꯑꯗꯨꯕꯨ ꯅꯤꯡꯊꯤꯅ ꯋꯥꯔꯤ ꯁꯥꯕꯤꯔꯒ ꯆꯪꯊꯣꯛ ꯆꯪꯁꯤꯟ ꯇꯧꯈꯤ꯫ ꯀꯨꯝ ꯑꯃꯒꯤ ꯑꯃꯨꯛꯇꯪ ꯊꯣꯛꯄ ꯅꯤꯉꯣꯜ ꯆꯥꯛꯀꯧꯕꯗꯨꯗꯁꯨ ꯃꯇꯩ ꯄꯥꯃꯦꯜ ꯑꯃꯗꯤ ꯃꯆꯦ ꯊꯣꯏꯕꯤꯅ ꯃꯃꯥ ꯃꯄꯥ, ꯃꯕꯨꯡ ꯃꯅꯝꯃ ꯑꯃꯒꯨꯝ ꯆꯥꯛꯀꯧꯕꯤꯗꯨꯅ ꯂꯥꯞꯅ ꯂꯩꯈ꯭ꯔꯕꯤ ꯃꯥꯒꯤ ꯑꯋꯥꯠꯄ ꯑꯃꯠꯇ ꯂꯩꯍꯜꯂꯝꯈꯤꯗꯦ꯫